ꯆꯥꯎꯕ ꯅꯪꯅ ꯅꯨꯡꯇꯤ ꯆꯥꯔꯒ ꯍꯤꯗꯥꯛ ꯊꯛꯑꯒ ꯂꯥꯛꯏꯁꯦ ꯀꯔꯤꯒꯤꯅꯣꯕ? ꯍꯥ? ꯅꯪꯁꯤꯕꯨ ꯄꯟꯊꯧ ꯃꯥꯡꯒꯣꯜ ꯈꯦꯟꯖꯣꯡ ꯂꯥꯡ, ꯆꯔꯥꯏ ꯌꯨꯝꯈꯝ ꯃꯥꯡꯗ ꯊꯥ꯫ ꯆꯥꯎꯁꯨ ꯆꯥꯎꯗꯅꯦ ꯑꯩꯈꯣꯏ ꯕꯕꯥꯅꯅꯦ ꯆꯥꯎꯕꯅ ꯀꯧꯔꯝꯃꯤ꯫ ꯑꯩꯅ ꯍꯥꯏꯗꯧ ꯁꯔꯨꯛꯅ ꯅꯪꯅ ꯍꯥꯏꯍꯟꯕ ꯑꯩꯅ꯫ ꯑꯗꯨꯅꯤ꯫ ꯅꯪ ꯍꯥꯏꯕꯒꯤ ꯁꯥꯎꯅꯨꯀꯣ꯫ ꯁꯥꯎꯖꯗꯕꯗꯣ꯫ ꯑꯣꯂꯤꯅꯤ ꯑꯣꯜꯂꯗꯤ ꯅꯪ ꯄꯪꯍꯥꯏꯗ ꯍꯥꯏꯕꯅꯤ꯫ ꯍꯥꯏꯗ꯭ꯔꯥ? ꯍꯥꯏꯌꯦ, ꯍꯥꯏꯌꯦ꯫ ꯑꯗꯣ ꯀꯩꯅꯣ ꯁ꯭ꯃꯣꯜ ꯁꯥꯏꯖ ꯅꯪꯅ ꯕꯔꯥ ꯁꯥꯏꯖꯀ ꯀꯧꯁꯟꯗꯅ? ꯆꯥꯎꯕ ꯒꯥꯏ, ꯁ꯭ꯃꯣꯜ꯫ ꯑꯍꯥꯟꯕꯃꯛꯇꯗ ꯉꯁꯤꯒꯤ 90.0 ꯋꯥꯍꯣꯡ ꯔꯦꯗꯤꯑꯣꯒꯤ ꯗꯥꯏꯃꯟ ꯇꯤꯚꯤꯒꯤ ꯅꯧꯅ ꯍꯥꯞꯆꯕ ꯀꯣꯏꯅ ꯆꯠꯄ ꯄ꯭ꯔꯣꯒ꯭ꯔꯥꯝ ꯇꯣꯉꯥꯟ ꯇꯣꯉꯥꯟꯕ ꯃꯐꯝꯁꯤꯡ ꯆꯠꯂꯨꯔꯕ ꯃꯇꯨꯡꯗ ꯉꯁꯤ ꯏꯆꯝ ꯈꯨꯅꯧꯗ ꯃꯉꯥꯁꯨꯕ ꯑꯣꯏꯅ ꯂꯥꯛꯆꯔꯤ꯫ ꯑꯗꯨꯒ ꯃꯐꯝ ꯑꯁꯤꯗ ꯏꯃꯥ ꯏꯕꯦꯜꯁꯤꯡ ꯌꯥꯝ ꯐꯖꯅ ꯑꯩꯈꯣꯏꯅ ꯚꯤꯗꯤꯑꯣ ꯍꯧꯔꯛꯄꯗꯁꯨ ꯃꯌꯥꯝꯗ ꯎꯠꯆꯈ꯭ꯔꯦ꯫ ꯌꯥꯝ ꯐꯖꯅ ꯁꯤꯟꯕꯤꯔꯝꯕ, ꯑꯗꯨꯒ ꯌꯥꯝ ꯐꯖꯅ ꯇꯧꯕꯤꯔꯝꯃꯤ ꯍꯥꯏꯇꯥꯔꯦ꯫ ꯑꯗꯣ ꯃꯐꯝ ꯑꯁꯤꯒꯤ ꯏꯃꯥ ꯏꯕꯦꯜꯁꯤꯡꯕꯨ ꯑꯃꯗꯤ ꯁꯤꯟꯕꯤ ꯂꯥꯡꯕꯤꯔꯤꯕꯁꯤꯡꯕꯨ ꯏꯀꯥꯏ ꯈꯨꯝꯅꯕ ꯎꯠꯆꯔꯤ, ꯗꯥꯏꯃꯟ ꯇꯤꯚꯤ ꯑꯃꯗꯤ ꯋꯥꯍꯣꯡ ꯔꯦꯗꯤꯑꯣꯒꯤ ꯃꯥꯏꯀꯩꯗꯒꯤ꯫ ꯚꯤꯗꯤꯑꯣ ꯑꯁꯤ ꯍꯧꯕꯗꯒꯤꯅ ꯂꯣꯏꯕ ꯐꯥꯎꯕ ꯌꯦꯡꯕꯤꯌꯨ꯫ ꯃꯐꯝ ꯑꯁꯤꯗ ꯂꯩꯔꯝꯃꯤꯕ ꯏꯃꯥ ꯏꯕꯦꯜꯁꯤꯡ, ꯋꯥꯍꯣꯡ ꯔꯦꯗꯤꯑꯣꯒꯤ ꯀꯣꯏꯅ ꯆꯠꯄ ꯄ꯭ꯔꯣꯒ꯭ꯔꯥꯝ ꯑꯁꯤꯅ ꯃꯤꯀꯨꯞ ꯑꯃꯇ ꯑꯣꯏꯔꯁꯨ ꯑꯋꯥꯕ ꯀꯥꯎꯊꯣꯛꯍꯟꯗꯅ ꯃꯤꯀꯨꯞ ꯑꯃꯇ ꯑꯣꯏꯔꯁꯨ ꯅꯣꯛꯍꯟꯕ ꯉꯝꯕ꯭ꯔꯥ ꯍꯥꯏꯗꯅ ꯋꯥꯍꯣꯡ ꯔꯦꯗꯤꯑꯣꯒꯤ ꯅꯧꯅ ꯍꯥꯞꯆꯕ ꯄ꯭ꯔꯣꯒ꯭ꯔꯥꯝꯅꯤ ꯀꯣꯏꯅ ꯆꯠꯄ꯫ ꯚꯤꯗꯤꯑꯣ ꯑꯁꯤ ꯍꯧꯕꯗꯒꯤꯅ ꯂꯣꯏꯕ ꯐꯥꯎꯕ ꯌꯦꯡꯕꯤꯔꯕ ꯃꯇꯨꯡꯗ ꯑꯗꯣꯝꯒꯤ ꯂꯩꯀꯥꯏꯗ ꯂꯥꯛꯍꯟꯅꯤꯡꯕ ꯂꯩꯔꯒꯁꯨ ꯑꯩꯈꯣꯏꯗ ꯄꯥꯎ ꯐꯥꯎꯕꯤꯌꯨ꯫ ꯑꯗꯨ ꯂꯥꯛꯅꯕꯒꯤꯗꯃꯛꯇ ꯁꯦꯝ ꯁꯥꯗꯨꯅ ꯂꯩꯔꯤ ꯃꯇꯝ ꯆꯨꯞꯄꯗ ꯋꯥꯍꯣꯡ ꯔꯦꯗꯤꯑꯣꯒꯤ ꯁ꯭ꯇꯥꯐꯁꯤꯡ꯫ ꯃꯈꯥ ꯇꯥꯔꯛꯄꯁꯤꯗꯤ ꯏꯃꯥ ꯏꯕꯦꯜꯁꯤꯡꯒ ꯑꯋꯥ ꯅꯨꯡꯉꯥꯏ ꯋꯥꯔꯤ ꯁꯥꯟꯅꯕ, ꯃꯐꯝ ꯑꯁꯤꯗ ꯏꯁꯤꯡ, ꯑꯗꯨꯒ ꯂꯝꯕꯤ ꯊꯣꯡ ꯀꯔꯤ ꯐꯤꯕꯝ ꯁꯣꯛꯏ, ꯑꯗꯨꯒ ꯁ꯭ꯄꯣꯔꯠꯁꯀꯤ ꯂꯥꯏꯟꯗ, ꯏꯗꯨꯀꯦꯁꯟꯒꯤ ꯃꯔꯝꯗ ꯁꯨꯝ ꯍꯪꯖꯔꯛꯀꯦ, ꯌꯦꯡꯃꯤꯟꯅꯁꯤ꯫ ꯃꯈꯥ ꯇꯥꯔꯛꯄꯁꯤꯗꯤ ꯏꯃꯥ ꯏꯕꯦꯜꯁꯤꯡꯒ ꯋꯥꯔꯤ ꯋꯥꯇꯥꯏ ꯁꯥꯟꯅꯗꯅ ꯅꯣꯡꯃꯤ ꯅꯣꯡꯃꯤ ꯃꯥꯏꯊꯣꯡꯗ ꯃꯣꯃꯣꯟ ꯃꯣꯃꯣꯟ ꯅꯣꯛꯇꯅ ꯏꯁꯩ ꯃꯆꯥ ꯑꯃꯃꯝ ꯃꯥꯒꯤ ꯃꯥꯒꯤ ꯍꯩꯖꯕꯁꯤꯡ ꯌꯦꯡꯃꯤꯟꯅꯔꯁꯤ ꯃꯌꯥꯝ꯫ ꯃꯈꯥ ꯇꯥꯔꯛꯄꯁꯤꯗꯤ꯫ ꯑꯣꯀꯦ꯫ ꯄ꯭ꯔꯣꯒ꯭ꯔꯥꯝ ꯂꯣꯏꯗ꯭ꯔꯤꯐꯥꯎ ꯌꯥꯟꯗꯧꯔꯥ? ꯌꯥꯟꯒꯦ, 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 ꯌꯥꯟꯒꯦ꯫ ꯄꯩꯁꯥꯒ ꯌꯥꯝ ꯂꯨꯠ ꯇꯧꯔꯤꯅꯤ ꯇꯧꯔꯤꯁꯦ꯫ ꯌꯦꯡꯉꯨꯅꯦ, ꯃꯟꯖꯨꯔꯤ ꯁꯛꯅꯤꯡꯉꯦꯗꯣ꯫ ꯂꯧꯊꯣꯛꯄ ꯌꯥꯗꯦꯀꯣ꯫ ꯖꯥꯏ, ꯖꯥꯏ, ꯖꯥꯏ꯫ ꯑꯩꯅ ꯚꯣꯠ ꯇꯥꯔꯕꯗꯤ꯫ ꯏꯆꯝ ꯈꯨꯅꯧ ꯂꯝꯕꯤ ꯀꯣꯏꯂꯥ ꯊꯥꯒꯅꯤ꯫ ꯂꯧꯊꯣꯛꯄ ꯌꯥꯗꯦꯀꯣ, ꯍꯣꯔꯦꯟ ꯄ꯭ꯔꯣꯒ꯭ꯔꯥꯝ ꯂꯣꯏꯗ꯭ꯔꯤ ꯐꯥꯎꯕ꯫ ꯃꯤ ꯀꯅꯥ ꯆꯪꯉꯣ? ꯑꯗꯨꯝ ꯌꯥꯔꯝꯗꯧꯅꯤ꯫ ꯏꯆꯦ, ꯏꯆꯦ꯫ ꯃꯁꯤ ꯆꯪꯒꯟꯗꯕꯤꯁꯤꯗꯤ꯫ ꯏꯅꯦ, ꯏꯅꯦ ꯀꯥꯈꯠꯂꯛꯑꯣ꯫ ꯏꯅꯦ ꯀꯥꯈꯠꯂꯛꯑꯣ꯫ ꯀꯔꯤ? ꯂꯧꯊꯣꯛꯄ ꯌꯥꯔꯣꯏ, ꯅꯪ ꯂꯧꯊꯣꯔꯛꯑꯣ꯫ ꯅꯠꯇꯤꯌꯦ, ꯃꯣꯏ ꯑꯅꯤꯁꯦ ꯁꯣꯟ ꯆꯪꯍꯜꯂꯛꯑꯣꯕ, ꯅꯨꯄꯥ ꯑꯅꯤꯁꯦ꯫ ꯀꯩꯅꯣ ꯃꯊꯛꯇ꯫ ꯄꯜꯂꯦ꯫ ꯂꯥꯡ ꯐꯪꯗꯕ꯫ ꯑꯁ, ꯀꯩꯅꯣꯁꯦ, ꯂꯧꯈꯠꯄ ꯁꯨꯃꯥꯏꯅ ꯊꯨꯞꯄꯗꯣ꯫ ꯑꯃ ꯂꯩꯁꯤꯜꯂꯣ ꯇꯥꯔꯦ꯫ ꯁꯨꯖꯤꯠꯇ ꯇꯧꯔꯣ, ꯏꯅꯦ꯫ ꯏꯕꯥꯅꯤ ꯀꯂꯔ ꯃꯥꯟꯅꯕꯅꯤ꯫ ꯃꯥꯟꯅꯕꯅꯤ, ꯃꯌꯥꯝ꯫ ꯃꯌꯥꯝ ꯈꯨꯕꯥꯛ ꯑꯍꯨꯝ ꯈꯨꯕꯤꯌꯣ꯫ ꯃꯌꯥꯝꯁꯤ ꯏꯁꯩ ꯂꯣꯏ ꯁꯛꯇꯣꯏꯔꯣ? ꯗꯥꯏꯂꯣꯛꯁꯨ ꯌꯥꯎꯔꯤ, ꯏꯕꯨꯡꯉꯣ꯫ ꯍꯣꯔꯦꯟ ꯅꯪꯒ ꯗꯥꯏꯂꯣꯛ ꯇꯧꯗꯧꯔꯤ꯫ ꯏꯁꯩꯒ ꯊꯣꯛꯂꯛꯄꯗ ꯑꯩꯗꯤ ꯏꯁꯩꯒ ꯁꯛꯑꯣꯏꯗꯧꯔꯤ꯫ ꯑꯩ ꯅꯣꯛꯄꯗ ꯇꯥꯔꯦ꯫ ꯁꯤ ꯖꯦꯃꯤ ꯅꯠꯇꯦ, ꯖꯦꯝꯁꯅꯤꯀꯣ꯫ ꯍꯟꯗꯛꯇꯤ ꯖꯦꯝꯁꯁꯨ ꯖꯦꯃꯤ ꯃꯥꯟꯈ꯭ꯔꯕꯅꯤ꯫ ꯑꯁꯤꯅꯅꯦ, ꯁꯥꯔ ꯖꯦꯝꯁ꯫ ꯃꯩ ꯂꯥꯛꯇ꯭ꯔꯤꯖꯥꯠꯂꯣ? ꯂꯣꯏꯅ ꯆꯪꯉꯣ꯫ ꯑꯁꯤꯅ ꯁꯥꯔꯒꯤ꯫ ꯏꯕꯨꯡꯉꯣ, ꯅꯪ ꯄꯥꯏꯔꯣ꯫ ꯌꯥꯝ ꯅꯨꯡꯉꯥꯏꯖꯔꯦ, ꯏꯃꯥꯁꯤꯡ꯫ ꯏꯆꯝ ꯈꯨꯅꯧꯒꯤ ꯀꯃꯥꯏꯅ ꯇꯧꯕꯤ? ꯏꯃꯥ ꯑꯃ ꯍꯥꯟꯅ ꯊꯦꯡꯅꯖꯔꯦ꯫ ꯏꯃꯥꯁꯤꯒꯤ ꯃꯃꯤꯡ ꯍꯪꯉꯁꯤ, ꯑꯗꯨꯒ ꯀꯔꯤ ꯎꯠꯂꯛꯄꯒꯦ ꯍꯥꯏꯕꯗꯨ ꯑꯃꯨꯛ ꯌꯦꯡꯃꯤꯟꯅꯁꯤꯀꯣ꯫ ꯏꯃꯥ, ꯃꯤꯡ ꯑꯝꯇ ꯍꯥꯏꯕꯤꯌꯨ꯫ ꯂꯥꯏꯁ꯭ꯔꯝ ꯕꯤꯂꯥꯁꯤꯅꯤ ꯀꯧꯋꯦ꯫ ꯂꯥꯏꯁ꯭ꯔꯝ ꯕꯤꯂꯥꯁꯤꯅꯤꯒꯤ ꯕꯣꯔꯥꯁꯦ ꯃꯃꯤꯡ ꯆꯠꯈ꯭ꯔꯕ ꯏꯆꯝ ꯈꯨꯅꯧꯗꯀꯣ꯫ ꯑꯁ, ꯃꯥꯒꯤ ꯕꯣꯔꯥꯁꯦ ꯆꯥꯈ꯭ꯔꯗꯤ ꯑꯃꯨꯛ ꯍꯟꯅ ꯂꯥꯛꯅꯤꯡꯕ ꯃꯐꯝꯅꯦ ꯏꯆꯝ ꯈꯨꯅꯧꯒꯤ ꯍꯥꯏꯇꯥꯔꯦ꯫ ꯃꯔꯝ ꯑꯗꯨꯅ ꯀꯔꯤ ꯎꯠꯀꯅꯤ ꯉꯁꯤꯁꯦ? ꯏꯁꯩ ꯑꯝꯇ ꯁꯛꯆꯒꯦ ꯇꯧꯕꯅꯤ꯫ ꯏꯁꯩ ꯑꯃ꯫ ꯏꯁꯩꯁꯦ ꯍꯧꯗ꯭ꯔꯤꯉꯩꯗ ꯏꯃꯥ, ꯏꯃꯥ ꯆꯍꯤ ꯀꯌꯥ ꯁꯨꯕꯤꯔꯒꯦ? 74 ꯁꯨꯔꯦ꯫ ꯆꯍꯤ 74ꯗꯤ ꯌꯥꯝ ꯅꯧꯔꯤꯀꯣ? ꯅꯧꯔꯤ꯫ ꯑꯗꯨꯅ ꯏꯁꯩ ꯁꯛꯇꯣꯏꯅꯦꯕ? ꯍꯣꯏ꯫ ꯑꯍꯥꯟꯕꯗ ꯈꯨꯔꯨꯝꯖꯔꯤ ꯂꯝꯗꯝꯁꯤꯒꯤ ꯀꯣꯜꯂꯤꯕ ꯏꯄꯥ ꯏꯕꯨꯡꯉꯣ ꯑꯔꯣꯡ ꯅꯤꯡꯊꯧ, ꯏꯃꯥ ꯏꯕꯦꯝꯃ ꯁꯪꯇ꯭ꯔꯤꯛ ꯆꯥꯡꯅꯤꯡꯈꯣꯝꯕꯤ ꯑꯅꯤꯒꯤ ꯃꯐꯝꯗ ꯍꯟꯅ ꯍꯟꯅ ꯈꯨꯔꯨꯝꯖꯔꯤ꯫ ꯃꯁꯤ ꯂꯝꯗꯝꯁꯤꯒꯤ ꯇꯤꯟꯕꯤꯕ ꯏꯄꯥ ꯏꯄꯜ ꯏꯃꯥ ꯏꯕꯦꯟ ꯄꯨꯝꯅꯃꯛ, ꯋꯥꯍꯣꯡ ꯔꯦꯗꯤꯑꯣ ꯗꯥꯏꯃꯟ ꯇꯤꯚꯤ ꯑꯅꯤꯒꯤ ꯏꯆꯥꯁꯤꯡ ꯄꯨꯝꯅꯃꯛꯀꯤ ꯃꯐꯝꯗꯁꯨ ꯍꯟꯅ ꯍꯟꯅ ꯈꯨꯔꯨꯝꯖꯔꯤ꯫ ꯃꯩ ꯆꯤꯡꯕ꯭ꯔꯣ? ꯃꯈꯥ ꯇꯥꯎ, ꯃꯈꯥ ꯇꯥꯎ꯫ ꯍꯧꯔꯒꯦ꯫ ꯅꯨꯡꯁꯤꯖꯕ ꯅꯪꯕꯨ ꯀꯩꯗꯒꯤ ꯂꯥꯛꯄꯅꯣ? ꯀꯅꯥꯅ ꯅꯪꯕꯨ ꯊꯥꯔꯛꯄꯅꯣ? ꯀꯔꯤꯒꯤꯗꯃꯛ ꯂꯥꯛꯄꯅꯣ? ꯅꯨꯡꯁꯤꯖꯕ ꯅꯪꯕꯨ, ꯅꯨꯡꯁꯤꯖꯕ ꯅꯪꯕꯨ ꯀꯩꯗꯒꯤ ꯂꯥꯛꯄꯅꯣ? ꯀꯅꯥꯅ ꯅꯪꯕꯨ ꯊꯥꯔꯛꯄꯅꯣ? ꯀꯔꯤꯒꯤꯗꯃꯛ ꯂꯥꯛꯄꯅꯣ? ꯅꯨꯡꯁꯤꯖꯕ ꯅꯪꯕꯨ꯫ ꯁꯥꯒꯩ ꯀꯅꯥꯗ ꯇꯤꯜꯂꯨꯒꯅꯤ? ꯀꯗꯥꯏ ꯇꯥꯅ ꯍꯟꯈꯤꯒꯅꯤ? ꯀꯅꯥꯅ ꯅꯪꯕꯨ ꯊꯤꯟꯕꯤꯒꯅꯤ? ꯅꯪꯕꯨ ꯅꯪꯅ ꯈꯪꯕꯔꯥ? ꯅꯨꯡꯁꯤꯖꯕ ꯅꯪꯕꯨ ꯀꯩꯗꯒꯤ ꯂꯥꯛꯄꯅꯣ? ꯀꯅꯥꯅ ꯅꯪꯕꯨ ꯊꯥꯔꯛꯄꯅꯣ? ꯀꯔꯤꯒꯤꯗꯃꯛ ꯂꯥꯛꯄꯅꯣ? ꯅꯨꯡꯁꯤꯖꯕ ꯅꯪꯕꯨ꯫ ꯇꯥꯏꯕꯪ ꯃꯥꯂꯪ ꯏꯌꯥꯏꯗ ꯆꯦꯛꯂꯥꯅ ꯑꯍꯤꯡ ꯂꯦꯛꯂꯝꯕꯗꯤ ꯇꯥꯏꯕꯪ ꯀꯩꯊꯦꯜ ꯀꯥꯕꯅꯤ꯫ ꯅꯨꯡꯁꯤꯖꯕ ꯅꯪꯕꯨ ꯀꯩꯗꯒꯤ ꯂꯥꯛꯄꯅꯣ? ꯀꯅꯥꯅ ꯅꯪꯕꯨ ꯊꯥꯔꯛꯄꯅꯣ? ꯀꯔꯤꯒꯤꯗꯃꯛ ꯂꯥꯛꯄꯅꯣ? ꯅꯨꯡꯁꯤꯖꯕ ꯅꯪꯕꯨ꯫ ꯗꯨꯇꯤꯅ ꯂꯥꯎꯔꯤ ꯅꯪꯕꯨ ꯅꯪꯅ ꯈꯪꯕꯔꯥ? ꯇꯂꯥ ꯄꯥꯃꯦꯟ ꯎꯁꯥ ꯊꯛꯇ ꯆꯦꯛꯂꯥꯅ ꯑꯍꯤꯡ ꯂꯦꯛꯂꯝꯂꯒ ꯅꯣꯡꯄꯣꯛ ꯆꯤꯡꯈꯩ ꯍꯨꯜꯂꯛꯄꯗ ꯃꯥꯏꯀꯩ 10ꯗ ꯄꯥꯏꯈꯤꯕꯒꯨꯝ ꯂꯥꯛꯄꯗꯤ ꯈꯪꯍꯧꯗꯅ ꯍꯟꯒꯦꯔꯥ? ꯊꯃꯣꯏꯒꯤ ꯆꯦꯛꯂꯥ ꯅꯨꯡꯁꯤꯕꯤ, ꯄꯥꯏꯈꯤꯅꯨ ꯍꯥꯏꯅꯩ ꯒꯨꯔꯨꯖꯟꯁꯤꯡꯅ꯫ ꯅꯪꯅ ꯄꯥꯏꯈ꯭ꯔꯕꯗ ꯍꯜꯂꯛꯀꯅꯤ ꯅꯤꯡꯗꯦ ꯑꯩꯅ꯫ ꯄꯥꯏꯈꯤꯅꯨꯀꯣ ꯌꯨꯝꯁꯥꯡꯕ ꯆꯦꯛꯂꯥ꯫ ꯕꯤꯗꯥꯏ ꯇꯨꯔꯦꯟ ꯘꯥꯠꯇ ꯀꯅꯥ ꯂꯩꯇꯦ ꯀꯥꯎꯒꯅꯨ꯫ ꯕꯤꯗꯥꯏ ꯇꯨꯔꯦꯟ ꯘꯥꯠꯇ ꯃꯊꯦꯛ ꯑꯍꯨꯝ ꯊꯦꯛꯄ ꯆꯨꯔꯥꯕꯥꯁꯤ ꯊꯣꯟꯕ, ꯃꯊꯦꯛ ꯑꯍꯨꯝ ꯊꯦꯛꯄ ꯆꯨꯔꯥꯕꯥꯁꯤ ꯊꯣꯟꯕ, ꯕꯥꯁꯤꯅ ꯔꯥꯙꯥ ꯔꯥꯙꯥ ꯍꯥꯏꯅ ꯀꯧꯕꯗꯣ ꯇꯥꯔꯔꯣꯏ꯫ ꯈꯪꯕꯔꯥ? ꯅꯨꯡꯁꯤꯖꯕ ꯅꯪꯕꯨ ꯀꯩꯗꯒꯤ ꯂꯥꯛꯄꯅꯣ? ꯀꯅꯥꯅ ꯅꯪꯕꯨ ꯊꯥꯔꯛꯄꯅꯣ? ꯀꯔꯤꯒꯤꯗꯃꯛ ꯂꯥꯛꯄꯅꯣ? ꯅꯨꯡꯁꯤꯖꯕ ꯅꯪꯕꯨ꯫ ꯉꯥꯏꯈꯣ, ꯏꯃꯥ, ꯉꯥꯏꯈꯣ꯫ ꯁꯤ ꯏꯁꯩ ꯁꯛꯄ ꯂꯣꯏꯔ ꯁꯤ ꯌꯦꯡꯈꯤꯒꯦ ꯇꯧꯔꯤꯗꯤ ꯀꯩꯒꯤꯅꯣ? ꯕꯣꯔꯥ ꯍꯧꯕ ꯊꯦꯡꯉꯦ꯫ ꯀꯔꯤꯒꯤꯅꯣ ꯏꯁꯩ ꯁꯛꯄꯗ ꯒꯗ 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 ꯅꯤꯛꯏꯗꯨꯅ? ꯅꯪ ꯃꯩ ꯄꯣꯔꯛꯇꯣꯏꯅꯦ꯫ ꯃꯩ ꯌꯥꯎꯕ꯭ꯔꯣ? ꯑꯧ꯫ ꯁꯤꯁꯦ ꯃꯩ ꯆꯤꯡꯕ꯭ꯔꯣ? ꯆꯤꯡꯉꯦ꯫ ꯀꯔꯤꯅꯣ? ꯑꯩꯗꯤ ꯄꯥꯎ ꯄꯥꯈꯠꯂꯨ, BP stroke ꯇꯧꯔꯛꯀꯗ꯭ꯔꯥ ꯄꯥꯈꯠꯂꯨ, ꯍꯨꯃꯥꯡꯒ ꯀꯥꯏ꯫ ꯀꯔꯤꯅꯣꯕ ꯇꯧꯔꯤꯗꯨꯕꯣ? ꯑꯣ, ꯀꯩꯁꯨ ꯇꯧꯗꯦꯗ꯫ ꯁꯣꯏꯈꯤꯗ꯭ꯔꯅ ꯀꯤ ꯇꯧꯔꯤꯅꯦ꯫ Thank you. ꯏꯃꯥꯁꯦ ꯏꯁꯩ ꯌꯥꯝ ꯐꯖꯅ ꯏꯁꯩ ꯁꯛꯄꯤꯔꯛꯈ꯭ꯔꯦ꯫ ꯏꯁꯩ ꯁꯛꯄ ꯂꯣꯏꯔꯒ ꯍꯦꯛꯇ ꯆꯦꯟꯈꯤꯒꯦ ꯇꯧꯏ, ꯑꯩ ꯊꯤꯟꯒꯦ꯫ Thank you, thank you. ꯃꯊꯪ ꯑꯁꯤꯗꯤ ꯏꯃꯥ ꯑꯃꯃꯨꯛ ꯊꯦꯡꯅꯔꯦ꯫ ꯏꯃꯥ, ꯏꯆꯝ ꯈꯨꯅꯧꯁꯤꯕꯨ ꯏꯁꯤꯡꯁꯦ ꯀꯝꯗꯧꯕꯤꯔꯤꯒꯦ? ꯇꯣꯇꯤ ꯏꯁꯤꯡ ꯊꯛꯄ꯭ꯔꯣ? ꯏꯁꯤꯡ, ꯇꯣꯇꯤ ꯏꯁꯤꯡꯁꯨ ꯂꯥꯛꯏ꯫ ꯊꯛꯄ ꯌꯥꯎꯏ꯫ ꯈꯔ ꯑꯃꯅ ꯏꯁꯤꯡꯗꯣ ꯑꯗꯨꯝ ꯂꯩꯔꯒ ꯊꯛꯄ꯫ ꯂꯩꯔꯤꯁꯦ ꯊꯥ ꯑꯃꯗ ꯀꯌꯥꯔꯛꯀ ꯊꯥꯒꯦ, ꯅꯠꯇ꯭ꯔꯒꯅ ꯍꯞꯇꯥ ꯑꯃꯗ ꯀꯌꯥꯔꯛꯀ ꯊꯥꯕꯤꯒꯦ? ꯇꯣꯇꯤꯁꯤꯔꯣ? ꯍꯞꯇꯥ ꯑꯃꯗ ꯑꯍꯨꯝꯂꯛ ꯊꯛꯏ꯫ ꯍꯞꯇꯥ ꯑꯃꯗ ꯑꯍꯨꯝꯂꯛ? ꯑꯗꯨ ꯇꯣꯇꯤ ꯍꯞꯇꯥ ꯑꯃꯗ ꯑꯍꯨꯝꯂꯛ ꯊꯥꯔꯒ ꯏꯁꯤꯡ ꯂꯩꯅꯔꯤꯁꯤ ꯀꯩꯒꯤꯅꯣ? ꯌꯥꯝ ꯀꯨꯏꯅ ꯊꯥꯗꯕꯩꯔꯣ? ꯃꯣꯏ ꯃꯁꯥ ꯃꯁꯥꯅ ꯄꯥꯏꯞꯇꯣ ꯄꯨꯁꯟꯕꯒꯤꯗꯣ꯫ ꯄꯥꯏꯞꯇꯣ ꯂꯩꯗꯕꯒꯤꯅꯤ꯫ ꯄꯥꯏꯞꯇꯣ ꯂꯩꯗꯕ, ꯑꯩꯈꯣꯏꯒꯤ ꯀꯅꯦꯛꯁꯟ ꯇꯧꯗꯕ ꯍꯥꯏꯇꯥꯔꯦꯅꯦ, ꯋꯥꯇꯔ ꯁꯄ꯭ꯂꯥꯏꯒꯤꯀꯣ꯫ ꯍꯣꯏ꯫ ꯑꯣꯀꯦ꯫ ꯑꯗꯣ ꯏꯁꯤꯡꯗꯤ ꯑꯗꯨꯃꯛ ꯍꯧꯖꯤꯛ ꯀꯩꯁꯨ ꯊꯣꯏꯗꯣꯛꯄ ꯑꯀꯥꯏꯕ ꯂꯩꯇ꯭ꯔꯤ, ꯑꯗꯨꯃꯛ ꯐꯪꯉꯤ ꯍꯥꯏꯇꯥꯔꯦꯀꯣ, ꯏꯃꯥ? ꯏꯁꯤꯡ ꯐꯖꯅ ꯃꯔꯥꯡ ꯀꯥꯏꯅ ꯐꯪꯉꯤ꯫ ꯑꯗꯨꯒ ꯂꯝꯕꯤꯁꯦ, ꯁꯤ ꯏꯆꯝ ꯈꯨꯅꯧꯒꯤꯗꯤ ꯁꯤ ꯂꯝꯕꯤꯗꯤ ꯊꯥꯔꯦ, ꯑꯁꯤꯒꯤ ꯀꯩꯅꯣ ꯍꯥꯏꯇꯥꯔꯦꯅꯦꯀꯣ꯫ ꯄꯦꯡꯒꯤꯒ ꯇꯥꯏꯅꯕ꯫ ꯀꯗꯥꯏꯐꯥꯎ? ꯄꯦꯡꯒꯤꯒ ꯇꯥꯏꯅꯕ ꯑꯁꯤꯐꯥꯎ꯫ ꯑꯁꯤꯐꯥꯎꯗꯤ ꯐꯖꯅ ꯊꯥꯔꯦ꯫ ꯁꯤꯒꯤ ꯊꯣꯛꯆꯣꯝ ꯇꯥꯈꯤꯕꯩꯁꯦ, ꯁꯤꯗꯤ ꯊꯥꯗ꯭ꯔꯤꯀꯣ? ꯊꯥꯗ꯭ꯔꯤ, ꯁꯤ ꯍꯩꯔꯣꯛ ꯀꯦꯟꯗ꯭ꯔꯅꯦꯅ꯫ ꯁꯤꯅ ꯑꯃꯨꯛ ꯍꯩꯔꯣꯛ ꯀꯦꯟꯗ꯭ꯔꯅꯤꯅ ꯊꯥꯗꯦꯕ꯫ ꯁꯣꯝꯁꯤꯅ ꯀꯔꯤ ꯀꯦꯟꯗ꯭ꯔ ꯆꯤꯡꯉꯤꯅꯣ? ꯋꯥꯡꯈꯦꯝ ꯀꯦꯟꯗ꯭ꯔ꯫ ꯋꯥꯡꯈꯦꯝ ꯀꯦꯟꯗ꯭ꯔꯗꯤ ꯀꯣꯏꯂꯥ ꯊꯥꯈ꯭ꯔꯦ, ꯍꯩꯔꯣꯛ ꯀꯦꯟꯗ꯭ꯔ ꯀꯣꯏꯂꯥ ꯊꯥꯗ꯭ꯔꯤꯕ꯫ ꯃꯔꯤ ꯂꯩꯅꯕꯁꯤꯡꯅ ꯇꯥꯕꯤꯗꯅ ꯁꯣꯏꯗꯅ ꯍꯩꯔꯣꯛ ꯀꯦꯟꯗ꯭ꯔꯒꯤꯁꯨ ꯊꯥꯕꯤꯕ ꯑꯣꯏꯔꯁꯅꯨ꯫ ꯂꯝꯕꯤ ꯊꯣꯡ ꯐꯠꯇꯕ ꯍꯥꯏꯕꯁꯦ ꯑꯗꯨꯛꯀꯤ ꯃꯇꯤꯛ ꯅꯨꯡꯉꯥꯏꯇꯕ, ꯑꯗꯨꯒ ꯎꯐꯨꯜꯁꯤꯡꯁꯤꯅ ꯃꯤꯑꯣꯏꯕꯒꯤ ꯍꯛꯆꯥꯡꯗ ꯎꯐꯨꯜꯁꯦ ꯍꯣꯟꯖꯟꯈ꯭ꯔꯀꯥꯟꯗ ꯍꯛꯆꯥꯡꯗ ꯅꯨꯡꯉꯥꯏꯇꯕ ꯑꯅꯥꯕ ꯀꯌꯥ ꯑꯃ ꯄꯣꯛꯍꯜꯂꯤ ꯍꯥꯏꯇꯥꯔꯦ꯫ ꯅꯠꯇ꯭ꯔꯅꯦ, ꯏꯃꯥꯀꯣ? ꯃꯥꯅꯦ꯫ ꯑꯗꯣ ꯏꯃꯥ ꯆꯍꯤ ꯀꯌꯥ ꯁꯨꯕꯤꯔꯒꯦ? ꯑꯩ ꯆꯍꯤ 65꯫ ꯆꯍꯤ 65꯫ ꯏꯃꯥꯁꯦ ꯂꯩꯁꯥꯔꯤꯉꯩꯗ ꯅꯃꯥꯟꯅꯕꯤ ꯈꯠꯅꯔꯛꯄ꯭ꯔꯣ? ꯈꯪꯍꯧꯗ꯭ꯔꯦ꯫ ꯑꯩ ꯒ꯭ꯌꯥꯟ ꯇꯥꯔꯛꯄꯗꯗꯤ ꯈꯠꯅꯕ ꯑꯝꯇ ꯌꯥꯎꯗꯦ꯫ ꯈꯪꯍꯧꯗ꯭ꯔꯦ ꯍꯥꯏꯁꯦ, ꯈꯪꯉꯛꯄꯗ ꯑꯗꯨꯝ ꯌꯨꯝ ꯄꯥꯜ ꯂꯩꯔꯝꯃꯕ꯭ꯔꯥ? ꯂꯩꯔꯝꯃꯦ꯫ ꯇꯜꯂꯦ, ꯁꯤ ꯅꯨꯄꯤꯁꯦ ꯌꯥꯝ ꯉꯟꯅ ꯌꯨꯝ ꯄꯥꯜ ꯂꯩꯔꯝꯃꯤ꯫ ꯁꯤꯗꯤ ꯑꯩꯈꯣꯏ ꯄꯥꯔꯇꯤꯅꯤ, ꯑꯩꯈꯣꯏꯒ ꯆꯞ ꯃꯥꯟꯅ ꯂꯩꯔꯝꯃꯤ ꯁꯤꯗꯤ꯫ ꯌꯥꯝ ꯉꯟꯅ ꯌꯨꯝ ꯄꯥꯡꯒꯟꯕꯤ ꯀꯥꯡꯕꯨꯗꯣ, ꯅꯠꯇ꯭ꯔꯣ? ꯑꯁꯦꯡꯕ꯫ ꯑꯗꯣ, ꯏꯃꯥ ꯉꯁꯤ ꯀꯔꯤ ꯀꯔꯤ ꯎꯠꯄꯤꯒꯅꯤ? ꯑꯩꯁꯦ ꯏꯁꯩ ꯑꯃ, ꯂꯩꯕꯥꯛ ꯅꯤꯡꯕ ꯍꯥꯏꯒꯗ꯭ꯔꯥ ꯈꯪꯗꯦ, ꯑꯩ ꯂꯩꯕꯥꯛ ꯅꯤꯡꯕꯅꯦꯅ ꯈꯜꯂꯒ ꯋꯥꯈꯜꯁꯤꯗ ꯁꯛꯆꯒꯦ꯫ ꯍꯥꯏꯕꯤꯔꯣ, ꯍꯧꯕꯤꯔꯣ꯫ ꯍꯧꯖꯔꯒꯦ꯫ ꯏꯔꯩꯄꯥꯛꯀꯤ ꯇꯨꯡꯒꯤ ꯂꯨꯆꯤꯡꯕ ꯑꯩꯈꯣꯏꯅ ꯑꯣꯏꯒꯅꯤ, ꯑꯩꯈꯣꯏꯅ ꯇꯨꯡꯒꯤ ꯌꯨꯝꯕꯤꯔꯦꯟ ꯑꯣꯏꯅꯅꯕ ꯑꯅꯧꯕ ꯄꯥꯃꯦꯟ ꯑꯩꯈꯣꯏꯅꯤ꯫ ꯏꯔꯩꯄꯥꯛ ꯅꯨꯡꯁꯤꯕ ꯂꯥꯏꯖ ꯏꯔꯤꯡꯅ ꯈꯤꯛꯇꯨꯅ ꯆꯥꯎꯈꯤꯕ ꯄꯥꯃꯦꯟꯒꯨꯝ, ꯏꯊꯧꯗꯥꯡ ꯂꯝꯕꯤꯗ ꯆꯠꯄꯅ ꯂꯩꯕꯥꯛꯀꯤ ꯆꯥꯎꯈꯠꯄ ꯑꯣꯏꯒꯅꯤ꯫ ꯏꯔꯩꯄꯥꯛꯀꯤ ꯇꯨꯡꯒꯤ ꯂꯨꯆꯤꯡꯕ ꯑꯩꯈꯣꯏꯅ ꯑꯣꯏꯒꯅꯤ, ꯑꯩꯈꯣꯏꯅ, ꯑꯩꯈꯣꯏꯅ ꯑꯣꯏꯒꯅꯤ, ꯑꯩꯈꯣꯏꯅ꯫ ꯑꯩꯈꯣꯏ ꯄꯨꯝꯕ ꯂꯤꯡꯖꯦꯜ ꯃꯥꯟꯅꯕ ꯎꯠꯂꯁꯤ, ꯏꯃꯥꯒꯤ ꯁꯦꯕꯥ ꯇꯧꯔꯁꯤ꯫ ꯃꯆꯥ ꯃꯌꯥꯝ ꯄꯣꯛꯄꯒꯤ ꯋꯥꯖꯔꯕꯤ ꯏꯃꯥꯅꯤ, ꯀꯞꯇꯨꯅ ꯃꯇꯝ ꯂꯦꯜꯂꯕꯤꯅꯤ꯫ ꯃꯤꯠꯇꯒꯤ ꯇꯥꯔꯛꯄ ꯄꯤꯅ ꯏꯃꯥꯒꯤ ꯂꯃꯟ ꯁꯤꯡꯂꯁꯤ, ꯄꯤꯅꯕꯤꯌꯨ ꯏꯃꯥ ꯅꯍꯥꯛꯅ꯫ ꯑꯩꯈꯣꯏꯅ ꯏꯃꯥꯒꯤ ꯃꯪꯒꯣꯟꯕꯨ ꯅꯤꯖꯔꯤꯌꯦ, ꯂꯧꯕꯤꯌꯨ, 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 ꯍꯟꯅ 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 ꯂꯧꯕꯤꯌꯨ꯫ ꯏꯔꯩꯄꯥꯛꯀꯤ ꯇꯨꯡꯒꯤ ꯂꯨꯆꯤꯡꯕ ꯑꯩꯈꯣꯏꯅ ꯑꯣꯏꯒꯅꯤ, ꯑꯩꯈꯣꯏꯅ ꯇꯨꯡꯒꯤ ꯌꯨꯝꯕꯤꯔꯦꯟ ꯑꯣꯏꯅꯅꯕ ꯑꯅꯧꯕ ꯄꯥꯃꯦꯟ ꯑꯩꯈꯣꯏꯅꯤ꯫ ꯏꯔꯩꯄꯥꯛ ꯅꯨꯡꯁꯤꯕ ꯂꯥꯏꯖ ꯏꯔꯤꯜꯅ ꯈꯤꯛꯇꯨꯅ ꯆꯥꯎꯈꯤꯕ ꯄꯥꯃꯦꯟꯒꯨꯝ, ꯏꯊꯧꯗꯥꯡ ꯂꯝꯕꯤꯗ ꯆꯠꯄꯅ ꯂꯩꯕꯥꯛꯀꯤ ꯆꯥꯎꯈꯠꯄ ꯑꯣꯏꯒꯅꯤ꯫ ꯏꯔꯩꯕꯥꯛꯀꯤ ꯇꯨꯡꯒꯤ ꯂꯨꯆꯤꯡꯕ ꯑꯩꯈꯣꯏꯅ ꯑꯣꯏꯒꯅꯤ, ꯑꯩꯈꯣꯏꯅ, ꯑꯩꯈꯣꯏꯅ ꯑꯣꯏꯒꯅꯤ, ꯑꯩꯈꯣꯏꯅ꯫ ꯂꯣꯏꯖꯔꯦ꯫ ꯀꯔꯤꯅꯣ, ꯈꯨꯕꯥꯛꯇꯤ ꯈꯔ ꯈꯨꯅꯁꯤꯗꯅ꯫ ꯀꯔꯤ, ꯏꯁꯩꯁꯦ ꯍꯦꯛ ꯂꯣꯏꯕꯒ ꯆꯦꯜꯂꯤꯁꯤ ꯀꯔꯤꯒꯤꯅꯣ? ꯋꯥꯔꯤ ꯂꯣꯏꯗ꯭ꯔꯤ꯫ ꯏꯁꯩꯁꯦ ꯍꯦꯛ ꯂꯣꯏꯕꯒ ꯍꯦꯛꯇ ꯆꯦꯟꯈꯤꯕ ꯏꯃꯥ ꯏꯕꯦꯜꯁꯤꯡꯁꯦ꯫ ꯑꯗꯣ ꯏꯃꯥ, ꯏꯁꯩꯁꯦ ꯀꯅꯥꯒꯤ ꯏꯁꯩꯅꯣ? ꯏꯃꯥꯅ ꯏꯁꯩꯁꯦ ꯃꯌꯦꯛ ꯏꯕꯤꯔꯤꯔꯥ? ꯁꯨꯃꯥꯏꯅ ꯇꯧꯕꯅꯦ꯫ ꯑꯩꯈꯣꯏꯅ ꯑꯉꯥꯡ ꯑꯣꯏꯔꯤꯉꯩꯗ ꯑꯪꯒꯜꯋꯥꯗꯤꯒꯤ ꯁꯨꯝ ꯁꯛꯄꯗꯣ, ꯑꯗꯨꯗ ꯐꯥꯎꯕ ꯇꯝꯍꯧꯕ ꯑꯉꯥꯡꯈꯩꯗ ꯑꯩꯈꯣꯏꯅ ꯇꯝꯕꯤꯕ꯫ ꯃꯆꯤꯟ ꯊꯤꯔꯤꯁꯦ ꯌꯦꯡꯉꯨꯅꯦ, ꯈꯟꯅꯕꯅ ꯈꯪꯍꯧꯗꯦ, ꯑꯪꯒꯜꯋꯥꯗꯤꯒꯤ ꯏꯁꯩ ꯁꯛꯄꯅ ꯈꯪ ꯂꯩꯔꯝꯃꯤ꯫ ꯑꯪꯒꯜꯋꯥꯗꯤꯗꯤ ꯑꯩꯅ ꯑꯉꯥꯡꯈꯩ ꯇꯝꯕꯤꯕꯒꯤꯗꯣ, ꯑꯗꯨꯗꯩꯗ ꯑꯩꯈꯣꯏꯅ ꯇ꯭ꯔꯦꯅꯤꯡꯗ ꯌꯥꯎꯔꯛꯄꯗꯣ ꯅꯤꯡꯁꯤꯡꯉꯛꯄ, ꯑꯗꯨꯗ ꯉꯁꯤꯗꯤ ꯅꯤꯡꯁꯤꯡꯕꯅꯤꯗ꯫ Thank you, thank you. ꯏꯃꯥꯁꯤꯁꯨ ꯏꯁꯩ ꯌꯥꯝ ꯐꯖꯕ, ꯂꯩꯕꯥꯛ ꯅꯤꯡꯕ ꯏꯁꯩ ꯑꯃ ꯌꯥꯝ ꯐꯖꯅ ꯈꯨꯗꯣꯜ ꯇꯝꯕꯤꯔꯛꯈ꯭ꯔꯦ꯫ ꯏꯃꯥ, ꯊꯥꯒꯠꯆꯔꯤ꯫ ꯏꯃꯥ ꯃꯁꯛ ꯃꯇꯧ ꯐꯖꯕꯤ, ꯋꯥꯡ ꯆꯥꯎꯕꯤ ꯏꯃꯥ ꯑꯃ ꯂꯩꯔꯦ꯫ ꯑꯗꯣ ꯃꯃꯤꯡ ꯑꯃꯨꯛꯇꯪ ꯍꯪꯖꯔꯛꯀꯦ꯫ ꯑꯩꯒꯤ ꯃꯤꯡꯂꯣ? ꯕꯤꯅꯥ ꯀꯧꯋꯦ꯫ ꯁꯥꯒꯩꯗꯤ? ꯁꯥꯒꯩ ꯀꯥꯡꯉꯕꯝ꯫ ꯀꯥꯡꯉꯕꯝꯒꯤ ꯏꯃꯥ ꯕꯤꯅꯥ꯫ ꯑꯗꯨꯝꯃꯛ ꯋꯥꯍꯣꯡ ꯔꯦꯗꯤꯑꯣ ꯇꯥꯕꯤꯔꯤꯕꯁꯤꯡꯅꯗꯤ ꯑꯗꯨꯝ ꯈꯪꯉꯝꯃꯅꯤ, ꯑꯗꯨꯝ ꯏꯁꯩ ꯁꯛꯅꯁꯤ ꯏꯟꯇꯔꯇꯦꯟꯃꯦꯟ ꯄ꯭ꯔꯣꯒ꯭ꯔꯥꯝꯗ ꯑꯗꯨꯝ ꯏꯁꯩ ꯁꯛꯂꯛꯈ꯭ꯔꯦ꯫ ꯑꯗꯨ ꯃꯈꯥ ꯇꯥꯔꯛꯄꯁꯤꯗꯤ ꯏꯃꯥ, ꯃꯐꯝꯁꯤꯗ ꯑꯩꯈꯣꯏꯒꯤ ꯂꯥꯏꯔꯤꯛ ꯂꯥꯏꯁꯨꯗ ꯑꯗꯨꯝ ꯍꯧꯖꯤꯛ ꯇꯣꯄꯔ ꯆꯟꯈ꯭ꯔꯕ ꯁꯥꯇ꯭ꯔꯒꯗꯤ ꯂꯩꯕꯤꯕ꯭ꯔꯥ? ꯑꯩꯈꯣꯏꯒꯤ ꯏꯆꯥꯗꯔꯣ ꯍꯥꯏꯁꯦ? ꯁꯨꯝ ꯂꯩꯀꯥꯏ ꯑꯁꯤꯗ, ꯏꯆꯝ ꯈꯨꯅꯧꯒꯤ ꯁꯤꯒꯤ ꯖꯒꯥꯁꯤꯗ, ꯑꯗ ꯍꯥꯏꯗꯤ, HSLCꯒꯤ ꯑꯦꯛꯖꯥꯝꯗ, ꯑꯗꯨꯒ ꯇꯣꯉꯥꯟ ꯇꯣꯉꯥꯟꯕ ꯀꯥꯎꯟꯁꯤꯜꯅ ꯂꯧꯕ ꯑꯦꯛꯖꯥꯝꯗ ꯁꯨꯝ ꯂꯥꯏꯔꯤꯛ ꯂꯥꯏꯁꯨꯒꯤꯗ ꯑꯗꯨꯝ IAS ꯑꯣꯏꯕ, ꯑꯗꯨꯝ ꯑꯣꯐꯤꯁꯥꯔꯒꯗꯤ ꯑꯗꯨꯝ ꯂꯩꯕꯤꯕ꯭ꯔꯣ? ꯂꯩꯌꯦ, ꯂꯩꯌꯦ꯫ ꯗꯥꯛꯇꯔꯒꯨꯝꯕ ꯀꯩꯒꯨꯝꯕꯗꯤ ꯂꯩ ꯍꯥꯏꯕ꯫ ꯗꯥꯛꯇꯔꯗꯨ ꯃꯃꯤꯡ ꯀꯩ ꯀꯧꯒꯦ? ꯒꯧꯇꯝꯖꯤꯠ ꯀꯧꯋꯦ꯫ ꯀꯔꯤ ꯗꯤꯄꯥꯔꯠꯃꯦꯟꯗ, ꯍꯥꯏꯗꯤ ꯃꯦꯗꯤꯁꯤꯟꯂ ꯀꯔꯤ? ꯃꯦꯗꯤꯁꯤꯟꯒꯤꯗ ꯑꯣꯏꯗꯣꯏꯕ꯫ ꯃꯦꯗꯤꯁꯤꯟꯒꯤꯗ꯫ ꯃꯥꯁꯦ ꯁꯔꯀꯥꯔꯒꯤ ꯊꯕꯛ ꯇꯧꯕꯤꯔꯕ꯭ꯔꯣ? ꯍꯧꯖꯤꯛꯇꯤ ꯇꯧꯗ꯭ꯔꯤ꯫ ꯃꯥꯁꯦ ꯇꯧꯅꯦ ꯇꯧꯕꯗ ꯑꯆꯧꯕ ꯑꯃꯨꯛ ꯇꯥꯟꯅꯗꯅ ꯑꯃꯨꯛ ꯂꯩꯔꯤꯕ꯫ ꯃꯈꯥ ꯂꯧꯗꯤ ꯂꯧꯔꯒ ꯑꯃꯃꯨꯛ ꯇꯧꯅꯦꯅ ꯂꯥꯡꯉꯤ꯫ ꯂꯩꯀꯥꯏꯗ ꯗꯣꯛꯇꯔ ꯑꯃ ꯂꯩꯕꯁꯦ ꯀꯩ ꯐꯥꯎꯕꯤꯒꯦ? ꯅꯨꯡꯉꯥꯏ ꯌꯥꯝꯅ, ꯑꯩꯈꯣꯏꯗ ꯌꯥꯝꯅ ꯅꯨꯡꯉꯥꯏꯕ ꯄꯣꯛꯑꯦ꯫ ꯀꯩ ꯎꯠꯄꯤꯒꯅꯤ ꯏꯃꯥ ꯉꯁꯤꯒꯤ ꯊꯧꯔꯝꯁꯤꯗ? ꯏꯁꯩ ꯃꯇꯦꯛ ꯑꯝꯇ ꯁꯛꯀꯦ꯫ ꯍꯩꯗꯤ ꯍꯩꯇꯦ, ꯑꯗꯨꯕꯨ ꯈꯔ ꯈꯔ ꯁꯨꯝ ꯇꯝꯕꯣꯏ ꯀꯔꯤꯕꯣꯏ ꯇꯧꯕꯅꯤ꯫ ꯏꯇꯥ ꯃꯥꯟꯖ ꯀꯥꯗ ꯆꯠꯂꯅꯤ, ꯑꯩꯗꯤ ꯃꯥꯟꯖ ꯀꯥꯗ ꯆꯠꯂꯅꯤ꯫ ꯏꯇꯥ ꯎꯔꯤꯔꯩ, ꯏꯇꯥ ꯇꯈꯦꯜꯂꯩ, ꯅꯈꯣꯏ ꯑꯩꯕꯨ ꯋꯥꯔꯧꯅꯨ, ꯂꯩꯍꯧꯔꯣ, ꯆꯠꯂꯒꯦ꯫ ꯏꯇꯥ ꯃꯥꯟꯖ ꯀꯥꯗ ꯆꯠꯂꯅꯤ꯫ ꯎꯔꯩꯅ ꯄꯣꯝ ꯁꯥꯕ ꯀꯥꯟ, ꯏꯉꯥ ꯏꯉꯦꯟ ꯁꯤꯟꯅꯕ ꯀꯥꯟ, ꯅꯨꯖꯥ ꯑꯣꯏꯕꯤ ꯑꯩꯒꯤ ꯄꯨꯟꯁꯤ, ꯄꯥꯃꯨꯅꯥꯛꯇ ꯁꯥꯖꯔꯒꯦ꯫ ꯍꯥꯏꯅꯕ ꯊꯥꯅꯕ ꯌꯧꯔꯦ ꯉꯁꯤ꯫ ꯏꯇꯥ ꯃꯥꯟꯖ ꯀꯥꯗ ꯆꯠꯂꯅꯤ, ꯑꯩ ꯃꯥꯟꯖ ꯀꯥꯗ ꯆꯠꯂꯅꯤ꯫ ꯏꯇꯥ ꯁꯥꯟꯅꯈꯣꯏꯅ ꯅꯇꯥꯏ ꯁꯛꯇꯨꯅ ꯄꯂꯦꯝ ꯃꯣꯡꯕ ꯃꯔꯥꯝꯌꯥꯏꯗ ꯂꯩꯍꯧꯈꯣ꯫ ꯄꯂꯦꯝ ꯏꯃꯥ ꯂꯥꯏꯔꯕꯤ, ꯏꯗꯨ ꯅꯤꯡꯊꯧ ꯆꯥꯎꯗ꯭ꯔꯤꯕ, ꯀꯣꯟꯕꯤꯍꯧ ꯉꯥꯛꯄꯤꯌꯨ, ꯑꯩꯗꯤ ꯆꯠꯂꯅꯤ꯫ ꯏꯇꯥ ꯃꯥꯟꯖ ꯀꯥꯗ ꯆꯠꯂꯅꯤ꯫ ꯑꯩ ꯁꯤꯗ ꯂꯣꯏꯁꯤꯟꯖꯔꯒꯦ꯫ ꯃꯈꯥ ꯇꯥꯕ ꯊꯥꯗ꯭ꯔꯦ꯫ ꯀꯩꯒꯤꯅꯣ? ꯀꯥꯎꯒꯦ ꯇꯧꯋꯦ ꯏꯁꯩꯁꯦ꯫ ꯏꯁꯩꯁꯦ ꯍꯦꯛ ꯂꯣꯏꯔꯛꯄ ꯃꯣꯏꯅ ꯀꯣꯏꯆꯦꯟ ꯆꯦꯜꯂꯤꯁꯦ ꯀꯩꯗꯧꯔꯝꯅꯣ? ꯃꯩ ꯆꯤꯡꯉꯤꯔ ꯀꯩꯅꯣꯝꯗꯤ ꯇꯧꯋꯤ꯫ ꯃꯩ ꯌꯥꯎ ꯃꯥꯜꯂꯦꯀꯣ꯫ ꯃꯩ ꯌꯥꯎꯔ ꯃꯥꯜꯂꯦ ꯑꯩꯈꯣꯏꯁꯦ꯫ ꯃꯩꯁꯦ ꯑꯝꯇ ꯃꯨꯊꯠꯂꯧ ꯅꯤꯔꯃꯂꯥ꯫ ꯃꯤ ꯀꯣꯏꯆꯦꯟ ꯆꯦꯜꯂꯦ, ꯏꯃꯥꯁꯤꯡꯁꯦ ꯏꯁꯩ ꯂꯣꯏꯔꯛꯄꯗ ꯀꯣꯏꯆꯦꯟ ꯆꯦꯜꯂꯦ꯫ ꯄꯥꯈꯠꯂꯦ꯫ Thank you ꯏꯃꯥ, ꯏꯁꯩ ꯌꯥꯝ ꯐꯖꯅ ꯈꯨꯗꯣꯜ ꯇꯝꯕꯤꯔꯛꯈ꯭ꯔꯦ, ꯊꯥꯒꯠꯆꯔꯤ꯫ ꯃꯊꯪꯗ ꯏꯃꯥ ꯑꯃꯃꯨꯛ ꯎꯅꯖꯒꯦ꯫ ꯏꯃꯥꯒꯤ ꯃꯤꯡ ꯂꯩꯐꯝ ꯍꯥꯏꯕꯤꯌꯨ꯫ ꯑꯩꯒꯤ ꯃꯤꯡ ꯕꯤꯂꯥꯁꯤꯅꯤ꯫ ꯌꯨꯝꯅꯥꯛꯇꯤ? ꯌꯨꯝꯅꯥꯛ ꯀꯥꯡꯉꯕꯝ꯫ ꯀꯥꯡꯉꯕꯝ꯫ ꯑꯗꯣ ꯏꯃꯥꯁꯦ ꯑꯩꯈꯣꯏꯒꯤ ꯀꯣꯏꯅ ꯆꯠꯄꯒꯤ ꯊꯧꯔꯝ ꯂꯥꯛꯏꯁꯦ, ꯏꯃꯥꯒꯤ ꯋꯥꯈꯜꯗ ꯀꯔꯤ ꯐꯥꯎꯕꯤꯒꯦ? ꯌꯥꯝ ꯅꯨꯡꯉꯥꯏꯖꯩ꯫ ꯌꯥꯝ ꯅꯨꯡꯉꯥꯏꯌꯦ꯫ ꯅꯨꯡꯉꯥꯏꯕ ꯈꯛꯇꯔꯣ? ꯑꯗꯣ ꯉꯁꯤꯁꯦ ꯀꯩ ꯃꯊꯦꯜ ꯆꯥꯔꯛꯀꯦ? ꯍꯋꯥꯏ ꯊꯣꯡꯕ ꯆꯥꯔꯛꯑꯦ꯫ ꯀꯥꯎꯒꯦ ꯇꯧꯕ ꯃꯥꯜꯂꯦ ꯏꯃꯥꯁꯦ꯫ ꯄꯥꯈꯠꯄ ꯃꯥꯜꯂꯦ꯫ ꯄꯥꯈꯠꯄ꯭ꯔꯣ? ꯄꯥꯈꯠꯂꯤ꯫ ꯑꯗꯣ ꯁꯤꯒꯤ ꯈꯨꯄꯥꯛ ꯑꯁꯤꯒ ꯉꯍꯥꯟꯋꯥꯏ ꯑꯍꯥꯟꯕ ꯁꯨꯝ ꯂꯩꯗꯅ, ꯁꯤꯅꯦꯃꯥ ꯄ꯭ꯔꯣꯒ꯭ꯔꯥꯝ ꯆꯠꯄꯗꯨꯒꯤ ꯈꯨꯄꯥꯛꯀꯗꯨꯒ ꯀꯔꯤ ꯈꯦꯠꯅꯒꯦ? ꯉꯁꯤꯅ ꯍꯦꯜꯂꯦ ꯄꯥꯈꯠꯄ꯫ ꯑꯗꯨꯗꯤ ꯄꯥꯈꯠꯂꯁꯨ ꯄꯥꯈꯠꯅ ꯏꯃꯥ ꯀꯩ ꯏꯁꯩ ꯉꯪꯊꯣꯛꯄꯤꯗꯣꯏꯅꯣ? ꯑꯃ ꯑꯗꯨꯝ ꯁꯛꯂꯛꯑꯒꯦ, ꯄꯥꯏꯒꯦꯁꯦ꯫ ꯈꯣꯟꯅ ꯃꯔꯣꯝ ꯂꯣꯛ ꯊꯨꯡꯕ ꯌꯥꯗꯕꯅꯦ꯫ ꯌꯥꯔꯗ꯭ꯔꯥ ꯍꯧꯕ? ꯍꯧꯕꯤꯔꯣ, ꯍꯧꯕꯤꯔꯣ꯫ ꯄꯥꯔꯤ ꯆꯤꯡꯅꯨꯡꯒꯤ ꯍꯔꯤ ꯈꯣꯡꯂꯦ ꯇꯥꯎ, ꯎꯊꯨꯝꯅ ꯇꯨꯝ ꯇꯨꯝ ꯇꯥꯟꯊꯔꯦ ꯇꯥꯎ, ꯇꯥꯎꯕ ꯍꯨꯏꯁꯨ ꯈꯣꯡꯂꯦ ꯇꯥꯎ, ꯇꯥꯅ ꯇꯥꯅ ꯁꯅꯥ ꯃꯇꯨꯝ ꯈꯣꯝꯂꯦꯟ ꯇꯨꯡꯈꯨꯟ ꯇꯥꯂꯨꯀꯣ꯫ ꯈꯣꯡꯖꯣꯝ ꯅꯨꯕꯤ ꯇꯔꯨꯛꯅ ꯃꯄꯥꯝ ꯂꯝꯗꯝ ꯌꯦꯡꯂꯤ꯫ ꯂꯣꯏꯕꯤ ꯆꯤꯡꯂꯩ ꯄꯥꯛꯇꯒꯤ ꯄꯣꯏꯔꯩ ꯇꯝꯄꯥꯛ ꯎꯔꯤ꯫ ꯍꯌꯥ꯫ ꯍꯌꯥ꯫ ꯄꯥꯔꯤ ꯅꯥꯋꯥ ꯆꯥꯎꯗ꯭ꯔꯤꯕ ꯌꯥꯋꯥ ꯈꯣꯟꯖꯦꯜ ꯇꯝꯂꯣ꯫ ꯅꯨꯡꯁꯤꯕꯅ ꯆꯤꯟꯕꯥꯟꯗꯨꯅ ꯏꯃꯥ ꯍꯥꯏꯅ ꯀꯧꯔꯣ꯫ ꯏꯆꯥꯅ ꯏꯃꯥ ꯀꯧꯔꯒ ꯑꯋꯥ ꯀꯣꯡꯒꯥꯏ ꯀꯥꯎꯒꯦꯀꯣ꯫ ꯏꯃꯥꯒꯤ ꯁꯅꯥ ꯃꯇꯨꯝ ꯄꯥꯔꯤ ꯆꯤꯡꯅꯨꯡꯒꯤ ꯍꯔꯤ ꯈꯣꯡꯉꯛꯂꯦ ꯇꯥꯎ꯫ ꯎꯊꯨꯝ ꯅꯥꯇꯨꯝ ꯇꯨꯝ ꯈꯣꯡꯉꯛꯂꯦ ꯇꯥꯎ꯫ ꯇꯥꯅ ꯇꯥꯅ ꯁꯅꯥ ꯃꯇꯨꯝ ꯈꯣꯝꯂꯦꯟ ꯇꯨꯡꯈꯨꯟ ꯇꯥꯂꯨꯀꯣ꯫ ꯍꯨꯝ, ꯍꯌꯥ, ꯍꯨꯝ, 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 ꯍꯌꯥ, ꯍꯨꯝ꯫ ꯉꯥꯏꯈꯣꯀꯣ, ꯆꯦꯟꯒꯤꯅꯨꯀꯣ꯫ ꯑꯗꯣ ꯏꯁꯩꯁꯦ ꯌꯥꯝ ꯐꯖꯕ ꯏꯁꯩ ꯑꯃ ꯁꯛꯇꯣꯔꯛꯑꯦ꯫ ꯀꯅꯥ ꯇꯝꯕꯤꯔꯤꯅꯣ? ꯐꯣꯟꯗꯒꯤ ꯇꯝꯃꯤꯅꯦ꯫ ꯐꯣꯟꯗꯒꯤ ꯇꯝꯃꯤꯅꯦ? ꯍꯣꯏ꯫ ꯊꯥꯒꯠꯆꯔꯤ ꯏꯃꯥ꯫ ꯏꯃꯥ ꯕꯤꯂꯥꯁꯤꯅꯤ꯫ ꯌꯥꯝ ꯅꯨꯡꯁꯤꯕ ꯏꯁꯩ ꯑꯃ ꯁꯛꯇꯣꯛꯄꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯃꯊꯪꯗ ꯑꯃꯨꯛ ꯋꯥꯔꯤ ꯁꯥꯟꯅꯖꯒꯗꯧꯔꯤꯕ ꯑꯁꯤ ꯑꯩꯈꯣꯏꯒꯤ ꯏꯃꯥ ꯍꯤꯗꯪꯃꯌꯨꯝ ꯀꯨꯟꯖꯦꯁꯣꯔꯤ꯫ ꯃꯌꯥꯝꯅꯁꯨ ꯑꯗꯨꯝ ꯄꯨꯛꯅꯤꯡꯒꯤ ꯋꯥꯔꯣꯜꯗ ꯑꯗꯨꯝ ꯃꯌꯥꯝ ꯐꯣꯟ ꯇꯧꯔꯛꯄꯗ ꯑꯗꯨꯝ ꯈꯣꯟꯖꯦꯜ ꯇꯥꯕꯤꯔꯝꯂꯒꯅꯤ, ꯁꯛꯇꯤ ꯎꯔꯝꯈꯤꯔꯣꯏ ꯍꯥꯏꯇꯥꯔꯦ꯫ ꯑꯗꯣ ꯉꯁꯤꯗꯤ ꯁꯛ ꯎꯠꯆꯔꯛꯑꯒꯦ ꯃꯌꯥꯝ꯫ ꯑꯗꯣ ꯃꯌꯥꯝꯗ ꯑꯃꯨꯛꯇꯪ ꯏꯃꯥ ꯀꯨꯟꯖꯦꯁꯣꯔꯤꯒꯤ ꯑꯃꯨꯛꯇꯪ ꯑꯝꯇ ꯍꯥꯏꯕꯤꯌꯨ, ꯏꯃꯥꯁꯦ ꯀꯩ ꯂꯝꯗꯩꯅꯣ? ꯃꯤꯡꯒ ꯄꯨꯂꯞ꯫ ꯑꯩꯁꯦ ꯏꯆꯪ ꯈꯨꯅꯧꯗꯒꯤ, ꯏꯆꯪ ꯈꯨꯅꯧ ꯑꯋꯥꯡ ꯂꯩꯀꯥꯏꯗꯒꯤꯅꯤ, ꯍꯤꯗꯪꯃꯌꯨꯝ ꯀꯨꯟꯖꯦꯁꯣꯔꯤ ꯀꯧꯋꯦ꯫ ꯑꯗꯣ ꯏꯃꯥ, ꯉꯁꯤ ꯅꯆꯥ ꯑꯩꯈꯣꯏꯅ ꯉꯁꯤ ꯀꯣꯏꯅ ꯆꯠꯄ ꯍꯥꯏꯔꯤꯕ ꯋꯥꯍꯣꯡ ꯔꯦꯗꯤꯑꯣꯒꯤ ꯊꯧꯔꯝꯒꯤ ꯑꯩꯈꯣꯏꯅ ꯂꯥꯛꯄꯁꯤꯗ ꯑꯩꯈꯣꯏ ꯏꯃꯥꯒꯤ ꯋꯥꯈꯜꯂꯣꯟꯗ ꯀꯔꯤ ꯐꯥꯎꯕꯤꯒꯦ ꯍꯥꯏꯕꯤꯌꯨ꯫ ꯌꯥꯝ ꯅꯨꯡꯉꯥꯏꯌꯦ꯫ ꯌꯥꯝ ꯅꯨꯡꯉꯥꯏꯌꯦ꯫ ꯅꯨꯡꯉꯥꯏꯕ ꯈꯛꯇꯔꯣ, ꯑꯇꯩꯗꯤ ꯀꯩꯝ ꯐꯥꯎꯗꯕ꯭ꯔꯣ? ꯌꯥꯝ ꯅꯨꯡꯉꯥꯏ, ꯏꯆꯥꯁꯤꯡꯅ ꯂꯥꯛꯄꯗ ꯋꯥꯍꯣꯡ ꯔꯦꯗꯤꯑꯣ, ꯗꯥꯏꯃꯟ ꯇꯤꯚꯤ ꯃꯌꯥꯝ ꯄꯨꯝꯅꯃꯛꯁꯤ, ꯄ꯭ꯔꯣꯒ꯭ꯔꯥꯝ ꯄꯨꯝꯅꯃꯛ ꯂꯣꯏꯅ ꯇꯥꯖꯩ, ꯎꯖꯩ, ꯌꯥꯝ ꯅꯨꯡꯉꯥꯏꯖꯩ꯫ ꯅꯣꯏ ꯂꯥꯛꯄꯗꯒꯤꯁꯨ ꯄꯣꯊꯥꯕꯁꯨ ꯉꯝꯃꯦ, ꯑꯍꯟꯁꯤꯡꯁꯤꯁꯨ ꯌꯥꯝ ꯅꯨꯡꯉꯥꯏ꯫ ꯑꯗꯨꯗꯤ ꯋꯥꯍꯣꯡ ꯔꯦꯗꯤꯑꯣꯁꯦ ꯇꯥꯕ ꯀꯌꯥꯝ ꯀꯨꯏꯔꯛꯑꯒꯦ? ꯀꯨꯏꯔꯦ, ꯑꯩꯗꯤ ꯑꯁꯣꯝ ꯋꯥꯍꯣꯡ ꯔꯦꯗꯤꯑꯣ, ꯗꯥꯏꯃꯟ ꯔꯦꯗꯤꯑꯣꯗ ꯂꯩꯔꯤꯉꯩꯗꯒꯤ ꯑꯗꯨꯝ ꯇꯥꯔꯛꯑꯦ꯫ ꯌꯥꯝ ꯀꯨꯏꯔꯦ, ꯆꯍꯤ 6-7 ꯁꯨꯔꯛꯑꯦ꯫ ꯑꯗꯨꯗꯤ ꯌꯥꯝ ꯀꯨꯏꯔꯦ, ꯍꯧꯗꯣꯛꯄꯗꯩ ꯇꯥꯔꯛꯑꯦ ꯍꯥꯏꯇꯥꯔꯦꯀꯣ꯫ ꯇꯥꯔꯦ, ꯇꯥꯔꯦ꯫ ꯑꯗꯣ ꯏꯃꯥꯒꯤ ꯃꯤꯡꯁꯤ ꯀꯅꯥꯅ ꯊꯣꯟꯕꯤꯔꯛꯈ꯭ꯔꯤꯅꯣ? ꯑꯩꯒꯤ ꯃꯤꯡꯁꯤꯔꯣ? ꯑꯩꯈꯣꯏꯒꯤ ꯄꯥꯕꯨꯡ ꯄꯣꯛꯄ ꯑꯩꯈꯣꯏ ꯑꯩꯒꯥꯕꯣꯛꯅ꯫ ꯑꯗꯣ ꯏꯃꯥꯒꯤ ꯃꯤꯡꯁꯦ ꯁꯣꯏꯔꯦꯕ꯫ ꯀꯔꯤꯒꯤ? ꯊꯣꯟꯗꯣꯏꯁꯦ ꯃꯥꯏꯄꯥꯛꯄꯤ ꯀꯥꯏꯅ ꯊꯣꯜꯂꯝꯃꯗꯤ ꯍꯦꯟꯅ ꯆꯥꯟꯅꯒꯗꯧꯅꯦꯕ꯫ ꯑꯩꯈꯣꯏꯗꯤ ꯕꯥꯃꯣꯟꯅꯤꯅꯕꯀꯣ, ꯂꯥꯏꯒꯤ ꯃꯃꯤꯡ ꯁꯨꯝ ꯊꯣꯜꯂꯝꯕ ꯍꯥꯏꯇꯥꯔꯦ꯫ ꯑꯣꯀꯦ꯫ ꯑꯗꯨꯗꯤ ꯍꯧꯖꯤꯛ ꯀꯔꯤ ꯏꯁꯩꯅꯣ ꯏꯃꯥꯅ ꯂꯥꯟꯊꯣꯛꯄꯤꯒꯗꯣꯏꯁꯦ? ꯍꯧꯔꯛꯑꯒꯦ꯫ ꯍꯧꯕꯤꯔꯣ꯫ ꯄꯨꯟꯁꯤ ꯏꯁꯩ ꯁꯛꯅ ꯁꯛꯅ ꯑꯩꯅ ꯐꯝꯂꯤ ꯇꯣꯔꯕꯥꯟꯁꯤꯗ, ꯍꯤ ꯂꯥꯛꯄ ꯉꯥꯏꯔꯤ, ꯍꯤ ꯂꯥꯛꯄ ꯉꯥꯏꯔꯤ꯫ ꯃꯪꯂꯥꯟ ꯀꯌꯥ ꯃꯪꯈꯤ ꯑꯩꯅ ꯇꯣꯔꯕꯥꯟꯁꯤꯗ ꯐꯝꯅ ꯐꯝꯅ, ꯃꯪꯂꯥꯟ ꯀꯌꯥ ꯃꯪꯈꯤ ꯑꯩꯅ ꯇꯣꯔꯕꯥꯟꯁꯤꯗ ꯐꯝꯅ ꯐꯝꯅ꯫ ꯉꯥꯏꯍꯥꯛ ꯑꯃꯨꯛ ꯅꯣꯛꯍꯜꯂꯤ, ꯉꯥꯏꯍꯥꯛ ꯑꯃꯨꯛ ꯀꯞꯍꯜꯂꯤ, ꯑꯋꯥ ꯅꯨꯡꯉꯥꯏ ꯁꯨꯔꯗ꯫ ꯑꯄꯥꯝꯕꯤ ꯍꯧꯕꯤ ꯃꯩꯔꯥꯟꯕꯤ ꯁꯥ ꯃꯥꯡꯗ ꯖꯒꯣꯏ ꯁꯥꯔꯝꯂꯒ, ꯀꯥꯟꯅꯗꯔꯦ ꯈꯜꯂꯕꯔꯥ, ꯃꯇꯝ ꯂꯣꯏꯔꯦ ꯍꯜꯂꯒꯦꯔꯥ꯫ ꯄꯨꯟꯁꯤ ꯏꯁꯩ ꯁꯛꯅ ꯁꯛꯅ ꯑꯩꯅ ꯐꯝꯂꯤ ꯇꯣꯔꯕꯥꯟꯁꯤꯗ, ꯍꯤ ꯂꯥꯛꯄ ꯉꯥꯏꯔꯤ꯫ ꯊꯥꯞꯂꯕ ꯌꯨꯝꯗ ꯃꯇꯝ ꯀꯨꯏꯔꯕꯒꯤ ꯇꯨꯡꯗ, ꯊꯥꯞꯂꯕ ꯌꯨꯝꯗ ꯃꯇꯝ ꯀꯨꯏꯔꯕꯒꯤ ꯇꯨꯡꯗ, ꯃꯥꯏꯊꯤꯔꯕ ꯂꯥꯟꯃꯤ ꯑꯣꯏꯅ ꯍꯟꯒꯗꯧꯔꯤ ꯑꯩꯅ꯫ ꯄꯖꯦꯡ ꯐꯤꯔꯥꯟ ꯊꯦꯠꯀꯦ ꯂꯥꯛꯄ ꯀꯦꯇꯨꯀꯤ ꯎꯃꯪꯗ ꯂꯝꯃꯨꯛꯅꯔꯤ꯫ ꯄꯖꯦꯡ ꯐꯤꯔꯥꯟ ꯊꯦꯠꯀꯦ ꯂꯥꯛꯄ ꯀꯦꯇꯨꯀꯤ ꯎꯃꯪꯗ ꯂꯝꯃꯨꯛꯅꯔꯤ꯫ ꯏꯔꯣ ꯏꯔꯥ ꯇꯥꯛꯂ ꯇꯨꯝꯂ ꯏꯁꯥꯕꯨ ꯏꯁꯥꯅ ꯁꯛꯈꯪꯂꯛꯑꯦ꯫ ꯏꯔꯣꯟ ꯏꯔꯥꯛ ꯇꯥꯞꯂ ꯇꯨꯝꯂ ꯏꯁꯥꯕꯨ ꯏꯁꯥꯅ ꯁꯛꯈꯪꯂꯛꯏ꯫ ꯑꯄꯥꯝꯕꯤ ꯍꯧꯕꯤ ꯃꯩꯔꯥꯟꯕꯤ ꯁꯥ ꯃꯥꯡꯗ ꯖꯒꯣꯏ ꯁꯥꯔꯝꯂꯒ, ꯑꯄꯥꯝꯕꯤ ꯍꯧꯕꯤ ꯃꯩꯔꯥꯟꯕꯤ ꯁꯥ ꯃꯥꯡꯗ ꯖꯒꯣꯏ ꯁꯥꯔꯝꯂꯒ, ꯀꯥꯟꯅꯗꯔꯦ ꯈꯜꯂꯕꯔꯥ, ꯃꯇꯝ ꯂꯣꯏꯔꯦ ꯍꯜꯂꯒꯦꯔꯥ, ꯄꯨꯟꯁꯤ ꯏꯁꯩ ꯁꯛꯅ ꯁꯛꯅ ꯑꯩꯅ ꯐꯝꯂꯤ ꯇꯣꯔꯕꯥꯟꯁꯤꯗ, ꯍꯤ ꯂꯥꯛꯄ ꯉꯥꯏꯔꯤ, ꯍꯤ ꯂꯥꯛꯄ ꯉꯥꯏꯔꯤ꯫ Thank you. Titanic ꯁꯣꯡ꯫ ꯊꯥꯒꯠꯆꯔꯤ ꯏꯃꯥ, ꯌꯥꯝ ꯅꯨꯡꯁꯤꯕ ꯏꯁꯩ꯫ ꯇꯤꯇꯥꯅꯤꯛ ꯁꯣꯡ ꯍꯥꯏꯌꯣ꯫ ꯇꯤꯇꯥꯅꯤꯛ ꯁꯣꯡ꯫ ꯇꯤꯇꯥꯅꯤꯛ ꯁꯣꯡ ꯑꯃ ꯏꯁꯩ ꯈꯨꯗꯣꯜ ꯇꯝꯕꯤꯔꯝꯕ꯫ ꯍꯤꯒꯤ ꯏꯁꯩꯅꯤꯅ ꯇꯤꯇꯥꯅꯤꯛ ꯁꯣꯡ꯫ ꯑꯣ, ꯍꯤꯒꯤ ꯏꯁꯩꯅꯦ, ꯋꯥꯈꯜꯁꯦ ꯑꯣꯏꯔꯨꯗ꯭ꯔꯦ꯫ ꯍꯤꯒꯤ ꯏꯁꯩꯅꯤꯅ ꯇꯤꯇꯥꯅꯤꯛ ꯁꯣꯡ ꯍꯥꯏꯇꯥꯔꯦ꯫ ꯍꯟꯗꯛꯁꯦ ꯑꯩꯁꯦ ꯁꯃꯨꯗ꯭ꯔꯗ ꯍꯤ ꯇꯣꯡꯉꯛꯄ, ꯑꯗꯨꯗ ꯁꯛꯅꯤꯡꯉꯛꯄ꯫ ꯑꯣ, ꯏꯃꯥꯁꯦ ꯁꯃꯨꯗ꯭ꯔꯗ ꯍꯤ ꯇꯣꯡꯉꯛꯏꯁꯦ ꯕ꯭ꯔꯤꯟꯗꯥꯕꯟ ꯆꯠꯄꯗꯔꯣ? ꯕ꯭ꯔꯤꯟꯗꯥꯕꯣꯟ ꯍꯥꯏꯕ꯭ꯔꯣ? ꯕ꯭ꯔꯤꯟꯗꯥꯕꯟ ꯍꯥꯏꯕ꯭ꯔꯥ? ꯁꯤꯜꯇꯥ ꯔꯦꯛꯁꯇ ꯆꯠꯄꯗ ꯁꯃꯨꯗ꯭ꯔꯗ ꯍꯤ ꯇꯣꯡꯉꯒ ꯆꯠꯂꯨꯏꯕꯀꯣ, ꯑꯗꯨꯗꯩꯗ ꯑꯩꯁꯦ ꯏꯁꯩꯗꯣ ꯈꯪꯅꯤꯡꯉꯦ, ꯅꯤꯡꯁꯤꯡꯉꯛꯄ꯫ ꯊꯥꯒꯠꯆꯔꯤ ꯏꯃꯥ ꯀꯨꯟꯖꯦꯁꯣꯔꯤ, ꯐꯖꯔꯕ ꯏꯁꯩ ꯑꯃ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯗꯤ ꯏꯃꯥ ꯑꯃꯒ ꯑꯃꯨꯛ ꯋꯥꯔꯤ ꯁꯥꯟꯅꯖꯒꯦ꯫ ꯏꯃꯥꯒꯤ ꯃꯤꯡ ꯂꯩꯐꯝ ꯑꯝꯇꯪ ꯍꯥꯏꯕꯤꯌꯨ꯫ ꯑꯩ ꯊꯧꯆꯣꯝ ꯔꯦꯅꯨ ꯂꯩꯃ, ꯏꯆꯪ ꯈꯨꯅꯧ ꯃꯌꯥꯏ ꯂꯩꯀꯥꯏ꯫ ꯏꯃꯥꯁꯦ ꯈꯔ ꯇꯧꯔꯛꯀꯗꯧ ꯃꯥꯜꯂꯦ ꯃꯊꯪꯁꯤꯗꯤꯀꯣ꯫ ꯑꯗꯣ ꯏꯃꯥ, ꯑꯩꯈꯣꯏꯒꯤ ꯍꯧꯖꯤꯛ ꯍꯧꯖꯤꯛꯁꯦ ꯏꯆꯪ ꯈꯨꯅꯧꯒꯤ ꯀꯔꯤ ꯀꯔꯤ ꯑꯋꯥꯠ ꯑꯄꯥꯗꯤ ꯂꯩ ꯍꯥꯏꯅ ꯈꯟꯕꯤꯒꯦ? ꯂꯝꯕꯤ ꯊꯣꯡꯒꯤ ꯐꯤꯕꯝꯗ ꯑꯣꯏꯔꯣ, ꯑꯇꯩ ꯑꯇꯩ ꯏꯁꯤꯡ ꯀꯔꯤ ꯀꯔꯥ ꯂꯩꯔꯤꯕ ꯁꯤꯗ ꯑꯝꯇꯪ ꯍꯥꯏꯕꯤꯌꯨ꯫ ꯑꯋꯥꯠ ꯑꯄꯥ ꯍꯥꯏꯕꯁꯦ ꯏꯁꯤꯡꯒꯤ ꯈꯔ ꯋꯥꯔꯝꯃꯤ, ꯑꯗꯨꯕꯨ ꯏꯁꯤꯡ ꯇꯣꯇꯤ ꯐꯪꯉꯦ꯫ ꯑꯗꯣ ꯍꯧꯖꯤꯛ ꯆꯔꯥꯡꯄꯥꯠ ꯂꯝꯕꯤꯔꯣꯝꯗ ꯅꯨꯡꯉꯥꯏꯔꯝꯗꯕꯗꯣ ꯆꯔꯥꯡꯄꯥꯠ ꯂꯝꯕꯤ ꯅꯨꯡꯉꯥꯏꯔꯦ꯫ ꯑꯩꯈꯣꯏ ꯏꯆꯪ ꯈꯨꯅꯧ ꯊꯧꯆꯣꯝ ꯍꯥꯏꯖꯟꯕꯁꯤꯗ ꯂꯝꯕꯤ ꯈꯔ ꯅꯨꯡꯉꯥꯏꯇ꯭ꯔꯤ, ꯑꯗꯨꯕꯨ ꯏꯂꯦꯛꯁꯟ ꯌꯧꯗ꯭ꯔꯤꯉꯩꯗ ꯊꯥꯕꯤꯔꯅꯦꯅ ꯍꯥꯏ꯫ ꯑꯗꯨ ꯑꯗꯨꯝꯇꯪꯒ ꯅꯨꯡꯉꯥꯏꯖꯩ꯫ ꯌꯥꯝ ꯅꯨꯡꯉꯥꯏꯖꯔꯦ, ꯏꯂꯦꯛꯁꯟ ꯌꯧꯗ꯭ꯔꯤꯉꯩꯗ ꯊꯥꯕꯤꯒꯅꯤꯅ ꯍꯥꯏꯕꯁꯦ꯫ ꯑꯗꯣ ꯀꯩ ꯏꯁꯩ ꯁꯛꯄꯤꯗꯣꯏꯅꯣ? ꯑꯩꯁꯦ ꯑꯩꯒꯤ ꯅꯨꯡꯁꯤ ꯂꯝꯕꯤꯗ ꯍꯥꯏꯕ ꯁꯩꯍꯧꯕꯗꯣ ꯁꯛꯆꯔꯒꯦ꯫ ꯋꯥ ꯋꯥ, ꯐꯖꯔꯛꯀꯅꯤ꯫ ꯍꯧꯔꯁꯤ꯫ ꯍꯧꯔꯁꯤ꯫ ꯑꯩꯒꯤ ꯅꯨꯡꯁꯤ ꯂꯝꯕꯤꯗ ꯃꯥꯕꯨ ꯑꯃꯨꯛ ꯎꯔꯔꯣꯏ, ꯃꯔꯛ ꯃꯔꯛ ꯃꯪꯂꯥꯟꯗ ꯂꯥꯛꯄ ꯅꯠꯇꯅ ꯂꯥꯛꯂꯔꯣꯏ, ꯃꯔꯛ ꯃꯔꯛ ꯃꯪꯂꯥꯟꯗ ꯅꯠꯇꯅ ꯎꯔꯔꯣꯏ ꯑꯩꯒꯤ ꯅꯨꯡꯁꯤ ꯂꯝꯕꯤꯗ꯫ ꯃꯃꯤꯃꯛꯇ ꯃꯥꯏꯊꯣꯡꯅ ꯈꯣꯏꯔꯨꯝ ꯃꯣꯃꯣꯟ ꯅꯣꯛꯇꯨꯅ, ꯃꯃꯤꯃꯛꯇ ꯃꯥꯏꯊꯣꯡꯅ ꯈꯣꯏꯔꯨꯝ ꯂꯧꯅꯝ ꯇꯧꯗꯨꯅ ꯂꯥꯛꯂꯔꯅꯤ ꯏꯅꯥꯛꯇ ꯑꯃꯝꯕ ꯋꯥꯈꯜꯒꯤ ꯃꯪꯂꯥꯟꯗ, ꯂꯥꯛꯂꯔꯅꯤ ꯏꯅꯥꯛꯇ ꯑꯃꯝꯕ ꯋꯥꯈꯜꯒꯤ ꯃꯪꯂꯥꯟꯗ, ꯑꯩꯒꯤ ꯅꯨꯡꯁꯤ ꯂꯝꯕꯤꯗ꯫ ꯏꯆꯤꯛ ꯍꯨꯟꯕ ꯑꯍꯤꯡꯗ ꯊꯥꯕꯜ ꯐꯕ ꯎꯔꯒ ꯅꯨꯖꯥꯃꯥꯅ ꯀꯧꯕꯒꯨꯝ ꯇꯥꯔꯤ ꯑꯩꯒꯤ ꯅꯥꯄꯗ, ꯅꯨꯖꯥꯃꯥꯅ ꯀꯧꯕꯒꯨꯝ ꯇꯥꯔꯤ ꯑꯩꯒꯤ ꯋꯥꯈꯜꯅ, ꯇꯥꯔꯤ ꯑꯩꯒꯤ ꯋꯥꯈꯜꯅ, ꯑꯩꯒꯤ ꯅꯨꯡꯁꯤ ꯂꯝꯕꯤꯗ ꯃꯥꯕꯨ ꯑꯃꯨꯛ ꯎꯔꯔꯣꯏ꯫ ꯃꯔꯛ ꯃꯔꯛ ꯃꯪꯂꯥꯟꯗ ꯂꯥꯛꯄ ꯅꯠꯇꯅ ꯂꯥꯛꯂꯔꯣꯏ꯫ ꯃꯔꯛ ꯃꯔꯛ ꯃꯪꯂꯥꯟꯗ ꯎꯕ ꯅꯠꯇꯅ ꯎꯔꯔꯣꯏ ꯑꯩꯒꯤ ꯅꯨꯡꯁꯤ ꯂꯝꯕꯤꯗ꯫ ꯕꯁꯟꯇꯅ ꯂꯥꯛꯄꯗ ꯂꯥꯛꯂꯤꯒꯗ꯭ꯔꯥ ꯃꯍꯥꯛꯇꯣ? ꯕꯁꯟꯇꯅ ꯂꯥꯛꯄꯗ ꯂꯥꯛꯂꯤꯒꯗ꯭ꯔꯥ ꯃꯍꯥꯛꯇꯣ? ꯌꯦꯡꯖꯩ ꯑꯩꯅ ꯂꯩꯀꯣꯟꯗ ꯂꯣꯠꯂꯤꯕꯔꯥ ꯍꯥꯏꯗꯨꯅ, ꯌꯦꯡꯖꯩ ꯑꯩꯅ ꯂꯩꯀꯣꯟꯗ ꯁꯥꯠꯂꯤꯕꯔꯥ ꯍꯥꯏꯗꯨꯅ, ꯑꯩꯒꯤ ꯅꯨꯡꯁꯤ ꯂꯝꯕꯤꯗ ꯃꯥꯕꯨ ꯑꯃꯨꯛ ꯎꯔꯔꯣꯏ꯫ ꯎꯏ, ꯃꯔꯛ ꯃꯔꯛ ꯃꯪꯂꯥꯟꯗ ꯂꯥꯛꯄ ꯅꯠꯇꯅ ꯂꯥꯛꯂꯔꯣꯏ, ꯃꯔꯛ ꯃꯔꯛ ꯃꯪꯂꯥꯟꯗ ꯎꯕ ꯅꯠꯇꯅ ꯎꯔꯔꯣꯏ, ꯃꯔꯛ ꯃꯔꯛ ꯃꯪꯂꯥꯟꯗ ꯎꯕ ꯅꯠꯇꯅ ꯎꯔꯔꯣꯏ, ꯑꯩꯒꯤ ꯅꯨꯡꯁꯤ ꯂꯝꯕꯤꯗ꯫ ꯊꯥꯒꯠꯆꯔꯤ ꯏꯃꯥ꯫ ꯌꯥꯝ ꯐꯖꯕ ꯏꯁꯩꯅꯦ꯫ ꯏꯁꯩꯁꯦ ꯏꯃꯥꯅ ꯁꯛꯏꯁꯦ ꯀꯔꯤ ꯋꯥꯈꯜꯗꯒꯤ ꯁꯛꯄꯤꯔꯤꯅꯣ? ꯏꯃꯥꯒꯤ ꯅꯤꯡꯕ ꯀꯥꯏꯕꯒ ꯂꯩꯈꯤꯕ꯭ꯔꯥ? ꯑꯩꯅ ꯑꯩꯒꯤ ꯃꯄꯥꯗꯣ ꯁꯨꯝ ꯅꯤꯡꯁꯤꯡꯉꯛꯄ ꯍꯥꯏꯇꯥꯔꯦ꯫ ꯍꯣꯏ, ꯄꯥꯕꯨꯡꯗꯤ ꯂꯩꯈꯤꯗ꯭ꯔꯦꯕꯀꯣ꯫ ꯊꯥꯒꯠꯆꯔꯤ ꯏꯃꯥ, ꯌꯥꯝ ꯅꯨꯡꯁꯤꯕ ꯏꯁꯩ ꯑꯃ ꯈꯨꯗꯣꯜ ꯇꯝꯕꯤꯔꯝꯕ ꯋꯥꯍꯣꯡ ꯔꯦꯗꯤꯑꯣꯒꯤ ꯃꯥꯏꯀꯩꯗꯒꯤ ꯊꯥꯒꯠꯆꯔꯤ꯫ ꯃꯊꯪꯗ ꯏꯃꯥ ꯑꯃ ꯎꯅꯖꯒꯦ꯫ ꯏꯃꯥꯒꯤ ꯃꯤꯡꯗꯣ? ꯆꯥꯎꯕ ꯀꯧꯏ꯫ ꯂꯩꯀꯥꯏ ꯁ꯭ꯋꯥꯏꯗꯒꯤ ꯑꯣꯏꯗꯣꯏꯔꯣ ꯏꯃꯥ? ꯑꯋꯥꯡꯀꯥꯏ ꯃꯌꯥꯏ ꯂꯩꯀꯥꯏ, ꯏꯆꯝ ꯈꯨꯅꯧ ꯃꯌꯥꯏ ꯂꯩꯀꯥꯏ꯫ ꯃꯌꯥꯏ ꯂꯩꯀꯥꯏꯀꯣ꯫ ꯑꯗꯣ ꯋꯥꯍꯣꯡ ꯔꯦꯗꯤꯑꯣꯒꯤ ꯁꯨꯃꯥꯏꯅ ꯀꯣꯏꯅ ꯆꯠꯄꯒꯤ ꯄ꯭ꯔꯣꯒꯥꯝ, ꯂꯩꯀꯥꯏꯒꯤ ꯑꯣꯏꯅ ꯂꯩꯕ ꯏꯃꯥ ꯏꯕꯦꯜ ꯃꯌꯥꯝꯒ ꯎꯅꯕꯒꯤ ꯄ꯭ꯔꯣꯒꯥꯝꯁꯦ, ꯏꯃꯥꯒꯤ ꯊꯃꯣꯏꯗ ꯁꯨꯝ ꯀꯔꯤ ꯀꯔꯤ ꯍꯥꯏꯅꯤꯡꯉꯤ ꯁꯤ ꯊꯧꯔꯝꯁꯤꯃ ꯄꯥꯡꯊꯣꯔꯛꯄ? ꯂꯥꯟꯒꯤ ꯃꯇꯝꯗ ꯁꯨꯃꯥꯏꯅ ꯑꯃꯨꯛ ꯄꯥꯡꯊꯣꯛꯄꯁꯦ ꯑꯩꯈꯣꯏꯗ ꯌꯥꯝꯅ ꯄꯨꯟꯁꯤ ꯁꯥꯡꯒꯗꯧꯕ, ꯑꯗꯒꯤ ꯍꯥꯟꯅ ꯋꯥꯈꯜ ꯁꯣꯛꯊꯣꯛꯑꯝꯕ, ꯋꯥꯈꯜ ꯂꯩꯔꯝꯗꯕꯗꯣ ꯁꯨꯃꯥꯏꯅ ꯑꯃꯨꯛ ꯁꯣꯛꯇꯣꯛꯄꯁꯦ ꯑꯩꯈꯣꯏ ꯍꯛꯆꯥꯡꯗꯁꯨ ꯌꯥꯝ ꯀꯥꯟꯅꯩ ꯍꯥꯏ, ꯍꯥꯔꯠꯁꯇꯁꯨ ꯀꯥꯟꯅꯩ ꯍꯥꯏ꯫ ꯑꯃꯨꯛꯃꯨꯛ ꯋꯥꯈꯜ ꯅꯨꯡꯉꯥꯏꯔꯛꯇꯕꯗ ꯁꯨꯃꯥꯏꯅ ꯄꯥꯡꯊꯣꯛꯄꯁꯦ ꯑꯩ ꯋꯥꯈꯜꯗ ꯌꯥꯝ ꯅꯨꯡꯉꯥꯏꯅ ꯈꯟꯖꯩ꯫ ꯃꯌꯥꯝꯅ ꯑꯩꯈꯣꯏꯒꯤ ꯋꯥꯍꯣꯡ ꯔꯦꯗꯤꯑꯣ ꯇꯥꯔꯤꯕ ꯃꯌꯥꯝꯅ ꯃꯤꯋꯥ ꯌꯥꯝ ꯉꯥꯡꯅꯔꯦ, ꯋꯥꯍꯣꯡ ꯔꯦꯗꯤꯑꯣ ꯇꯥꯕꯗ ꯑꯩꯈꯣꯏꯁꯦ ꯂꯣꯏ ꯉꯥꯎꯔꯦ ꯉꯥꯎꯔꯦꯅ ꯁꯟꯗꯣꯛꯑꯦꯕ꯫ ꯑꯗꯣ ꯏꯃꯥꯗꯤ ꯁꯤ ꯃꯇꯥꯡꯗ ꯀꯔꯤ ꯍꯥꯏꯅꯤꯡꯉꯤ? ꯁꯤꯗꯤ ꯉꯥꯡꯅꯕ ꯃꯤꯅ ꯉꯥꯡꯅꯖꯁꯅꯨ, ꯑꯩꯈꯣꯏ ꯉꯥꯡꯅꯗꯕ ꯑꯩꯈꯣꯏꯅ ꯑꯗꯨꯝ ꯁꯧꯒꯠꯂ ꯂꯣꯏꯔꯦ꯫ ꯑꯩ ꯋꯥꯈꯜꯗꯗꯤ ꯁꯤ ꯊꯕꯛ ꯇꯧꯕꯁꯤ, ꯁꯤꯒꯤ ꯋꯥꯍꯣꯡ ꯔꯦꯗꯤꯑꯣ ꯂꯤꯡꯈꯠꯄꯁꯦ ꯑꯩ ꯋꯥꯈꯜꯗꯗꯤ ꯌꯥꯝꯅ ꯐꯩꯌꯦꯅ ꯈꯜꯂꯦ꯫ ꯏꯃꯥꯗꯤ ꯉꯥꯎꯕ ꯌꯥꯎꯗꯕ꯭ꯔꯥ ꯍꯪꯉꯤ꯫ ꯏꯃꯥꯁꯤ ꯉꯥꯎꯕ ꯑꯗꯨꯝ ꯌꯥꯎꯔꯦ, ꯑꯗꯨꯒꯤꯅꯤ ꯉꯥꯎꯔꯤꯁꯦ꯫ ꯑꯣ, ꯉꯥꯎꯕ ꯌꯥꯎꯋꯦꯕꯀꯣ ꯋꯥꯍꯣꯡ ꯔꯦꯗꯤꯑꯣ ꯇꯥꯕꯗ꯫ ꯑꯗꯣ ꯍꯧꯖꯤꯛꯁꯦ ꯋꯥꯍꯣꯡ ꯔꯦꯗꯤꯑꯣꯁꯦ ꯇꯥꯕꯁꯦ ꯉꯥꯎꯈꯠꯂꯛꯄꯁꯦ ꯏꯃꯥꯁꯦ ꯀꯔꯤꯅꯣꯕ ꯍꯧꯖꯤꯛ ꯇꯧꯅꯤꯡꯉꯛꯏꯁꯦ? ꯑꯩꯅ ꯎꯠꯂꯛꯀꯗꯣꯏ ꯇꯦꯂꯦꯟꯁꯦ ꯑꯩꯈꯣꯏ ꯗ꯭ꯔꯃꯥ ꯍꯥꯏꯒꯗ꯭ꯔꯥ, ꯗꯥꯏꯂꯣꯛ ꯍꯥꯏꯒꯗ꯭ꯔꯥ, ꯁꯤ ꯑꯗꯨꯝ ꯎꯠꯂꯛꯀꯅꯤ, ꯃꯇꯦꯛ ꯑꯃ ꯎꯠꯂꯛꯀꯅꯦꯕꯀꯣ꯫ ꯃꯌꯥꯝꯗꯤ ꯏꯁꯩꯒꯁꯦ ꯄꯪꯁꯛꯇ ꯁꯛꯑꯦꯕ, ꯔꯦꯗꯤꯑꯣꯁꯦ ꯇꯥꯔ ꯉꯥꯎꯈꯠꯂꯛꯄꯗꯒꯤ ꯏꯃꯥꯗꯤ ꯍꯦꯛꯇ ꯗꯥꯏꯂꯣꯛ ꯑꯣꯏꯅ ꯇꯧꯊꯔꯛꯑꯒꯦ ꯁꯤꯅꯦꯕꯀꯣ꯫ ꯑꯩꯈꯣꯏꯒꯤ ꯃꯥꯏ ꯔꯦꯗꯤꯑꯣꯗꯒ ꯁꯟꯗꯣꯛꯄ ꯗꯥꯏꯂꯣꯛꯇꯣ ꯑꯗꯨꯃꯥꯏꯅ ꯇꯧꯔꯛꯀꯅꯤ꯫ ꯑꯗꯨꯗꯤ ꯍꯧꯖꯤꯛ ꯃꯌꯥꯝ ꯌꯦꯡꯉꯁꯤꯀꯣ ꯏꯃꯥꯒꯤ ꯗꯥꯏꯂꯣꯛꯁꯦ꯫ ꯄꯥꯏꯔꯒ ꯍꯦꯛꯇ ꯇꯧꯁꯤꯀꯣ, ꯏꯃꯥ꯫ ꯍꯧꯕ ꯌꯥꯔꯕ? ꯑꯌꯤꯡꯕꯤ! ꯑꯌꯤꯡꯕꯤ! ꯅꯪꯕꯨ ꯇꯥꯗꯕ꯭ꯔꯣ? ꯏꯃꯥ! ꯑꯣ ꯏꯃꯥ! ꯏꯃꯥ, ꯅꯪꯕꯨ ꯇꯥꯗꯕ꯭ꯔꯣ? ꯑꯩꯅ ꯅꯨꯡꯇꯤ ꯁꯥꯔꯒꯤ ꯉꯁꯤ ꯍꯜꯂꯛꯏꯕꯁꯦ, ꯏꯃꯥ! ꯅꯁꯥꯁꯦ ꯉꯥꯎꯆꯠ ꯆꯠꯂꯕꯅꯤ, ꯏꯃꯥ꯫ ꯅꯪꯕꯨ ꯇꯥꯗꯕ꯭ꯔꯣꯅꯦ, ꯏꯃꯥ? ꯍꯥꯏ, ꯍꯥꯏ, ꯍꯥꯏ꯫ ꯏꯕꯣꯆꯧꯕ, ꯏꯕꯣꯆꯧꯕ, ꯅꯪꯅ ꯅꯨꯡꯇꯤ ꯆꯥꯔꯒ ꯍꯤꯗꯥꯛ ꯊꯛꯑꯒ ꯂꯥꯛꯏꯁꯦ ꯀꯔꯤꯒꯤꯅꯣꯕ? ꯍꯥ? ꯅꯪꯁꯤꯕꯨ, ꯅꯪ ꯁꯤꯔꯒꯦ ꯍꯥꯏꯔꯕ꯭ꯔꯕ ꯅꯪꯕꯨ? ꯏꯃꯥ, ꯀꯅꯥꯒꯤ ꯊꯃꯣꯏꯅ ꯄꯦꯟꯒꯗꯧꯔꯤꯅꯣ ꯅꯆꯥꯕꯨ? ꯀꯅꯥ ꯌꯦꯡꯉꯒ ꯂꯩꯒꯗꯧꯔꯤꯅꯣ, ꯏꯃꯥ? ꯅꯆꯥꯁꯦ ꯋꯥꯈꯜꯁꯦ ꯏꯪꯗꯦꯅꯦ, ꯏꯃꯥ꯫ ꯑꯩ ꯋꯥꯈꯜ ꯏꯪꯍꯜꯂꯣ꯫ ꯏꯃꯥ, ꯑꯩ ꯋꯥꯈꯜ ꯏꯪꯍꯜꯂꯣꯅꯦ, ꯏꯃꯥ꯫ ꯏꯕꯣꯆꯧꯕ, ꯏꯃꯥꯁꯨ ꯇꯥꯒꯦ ꯍꯥꯟꯅ ꯇꯥꯔꯤꯕꯅꯤ꯫ ꯅꯍꯥꯟꯗꯒꯤꯅꯦ ꯏꯆꯥꯅꯅꯦ ꯅꯤꯡꯖꯔꯛꯏꯗꯣ, ꯏꯃꯥꯁꯨ ꯌꯥꯅꯤꯡꯗꯕꯅꯦ꯫ ꯑꯗꯣ ꯃꯥꯅ ꯑꯌꯤꯡꯕꯤ ꯍꯥꯏꯕꯁꯤꯅꯅꯦ ꯑꯗꯨꯝ ꯈꯥꯡꯉꯒ ꯂꯩꯔꯤꯁꯦ ꯀꯔꯤꯒꯤꯅꯣꯕ? ꯉꯁꯤꯗꯤꯅꯦ ꯏꯃꯥ ꯏꯆꯥ ꯆꯪꯅ ꯇꯥꯜꯂꯁꯤꯀꯣ, ꯇꯥꯜꯂꯁꯤꯀꯣ ꯉꯁꯤꯗꯤ꯫ ꯏꯃꯥ, ꯏꯃꯥꯒꯤ ꯑꯄꯥꯝꯕ ꯇꯧꯕꯤꯌꯣ꯫ ꯏꯃꯥꯒꯤ ꯑꯄꯥꯝꯕ ꯇꯧꯔꯁꯨ ꯅꯆꯥꯒꯤꯗꯤ ꯑꯄꯥꯝꯕꯅꯤ꯫ ꯆꯍꯤ 10 ꯑꯉꯥꯡ ꯌꯥꯎꯔꯛꯇꯕ ꯏꯃꯥ, ꯑꯩ ꯄꯨꯟꯁꯤꯁꯦ ꯂꯩꯕ ꯌꯥꯔꯛꯇ꯭ꯔꯦꯅꯦ, ꯏꯃꯥ꯫ ꯍꯥꯏ, ꯍꯥꯏ, ꯍꯥꯏ꯫ ꯏꯕꯣꯆꯧꯕ, ꯑꯩꯁꯨꯅꯦ ꯏꯁꯨ ꯌꯥꯎꯗꯕꯁꯦ ꯃꯇꯝ ꯀꯨꯏꯅ ꯆꯍꯤ 10 ꯉꯥꯏꯔꯛꯄꯁꯦ ꯑꯩ ꯏꯁꯨ ꯄꯥꯝꯃꯦ꯫ ꯍꯥ? ꯑꯩꯁꯨ ꯏꯁꯨ ꯄꯥꯝꯃꯦꯕ꯫ ꯍꯥꯏ, ꯍꯥꯏ, ꯑꯌꯤꯡꯕꯤ! ꯑꯌꯤꯡꯕꯤ! ꯏꯃꯥ! ꯏꯃꯥ, ꯀꯔꯤ ꯍꯥꯏꯒꯦ, ꯏꯃꯥ? ꯀꯞꯁꯟ ꯂꯥꯎꯁꯟꯅꯕꯗ ꯌꯥꯔꯣꯏꯅꯦ ꯅꯪꯕ꯫ ꯉꯁꯤ ꯍꯥꯏꯕ ꯅꯨꯃꯤꯠꯁꯤꯗꯅꯦ ꯅꯁꯛꯇꯣ ꯁꯨꯌꯦꯡ ꯌꯦꯡꯅꯤꯡꯗꯦ, ꯆꯠꯈ꯭ꯔꯣ꯫ ꯆꯠꯈ꯭ꯔꯣ ꯍꯥꯏꯕꯁꯤꯅꯦꯕ꯫ ꯏꯃꯥ, ꯅꯆꯥꯁꯨ ꯏꯆꯥ ꯌꯥꯎꯅꯤꯡꯗꯕ ꯅꯠꯇꯦ, ꯏꯃꯥ꯫ ꯑꯩꯁꯨ ꯏꯆꯥ ꯌꯥꯎꯅꯤꯡꯉꯦ, ꯏꯃꯥ꯫ ꯇꯥꯏꯕꯪꯄꯥꯟꯁꯤꯗ, ꯏꯃꯥ, ꯅꯆꯥꯅ ꯌꯥꯎꯅꯤꯡꯗꯕ ꯀꯅꯥ ꯂꯩꯒꯦꯅꯦ, ꯏꯃꯥ? ꯅꯆꯥꯕꯨ ꯌꯥꯎꯅꯤꯡꯉꯦ, ꯏꯆꯥꯁꯨ꯫ ꯏꯃꯥ, ꯑꯩ ꯆꯠꯄ ꯉꯝꯃꯣꯏꯌꯦ, ꯏꯃꯥ꯫ ꯍꯥꯏ, ꯍꯥꯏ, ꯍꯥꯏ꯫ ꯀꯞꯁꯟꯕꯁꯦ ꯌꯥꯔꯣꯏ, ꯀꯞꯁꯟꯕ ꯁꯨꯡꯌꯥ ꯌꯥꯔꯣꯏ꯫ ꯑꯆꯧꯕ, ꯏꯃꯥ, ꯂꯥꯎ꯫ ꯅꯪꯒꯤ ꯅꯨꯄꯤꯁꯦ ꯇꯥꯟꯁꯤ ꯂꯥꯎ꯫ ꯂꯥꯎ, ꯃꯃꯥꯏꯁꯦ ꯁꯨꯌꯦꯡ ꯌꯦꯡ ꯇꯥꯟꯁꯤ ꯂꯥꯎꯕ꯫ ꯏꯃꯥ, ꯅꯆꯥ ꯆꯪꯐꯝ ꯂꯩꯇꯦ ꯏꯃꯥ꯫ ꯅꯆꯥꯅ ꯀꯅꯥꯗ ꯆꯪꯒꯗꯣꯏꯅꯣ ꯏꯃꯥ? ꯅꯆꯥ ꯆꯪꯐꯝ ꯂꯩꯇꯤꯌꯦ꯫ ꯑꯩꯒꯤ ꯏꯃꯥ ꯂꯩꯇꯤꯌꯦ꯫ ꯑꯩꯒꯤ ꯕꯕꯥ ꯂꯩꯇꯦ ꯏꯃꯥ, ꯅꯆꯥꯒꯤ ꯆꯪꯐꯝ ꯂꯩꯇꯤꯌꯦ꯫ ꯏꯃꯥ, ꯃꯁꯤꯗ ꯃꯌꯥꯗ ꯇꯥꯃꯣꯒꯤ ꯏꯃꯥꯒꯤ ꯁꯦꯕꯥ ꯇꯧꯔꯒ ꯂꯩꯖꯒꯦ ꯏꯃꯥ꯫ ꯅꯆꯥ ꯆꯠꯄ ꯉꯝꯃꯣꯏꯌꯦ ꯏꯃꯥ, ꯑꯩ ꯆꯠꯄ ꯉꯝꯃꯣꯏꯌꯦ ꯏꯃꯥ꯫ ꯏꯃꯥ, ꯑꯩ ꯆꯠꯄ ꯉꯝꯃꯣꯏꯌꯦ꯫ ꯏꯃꯥ, ꯏꯃꯥ꯫ ꯃꯇꯥꯡ ꯑꯁꯤꯗ ꯂꯣꯏꯖꯔꯦ꯫ ꯑꯩꯗꯤ ꯈꯣꯟꯗꯥ ꯑꯃ ꯇꯧꯋꯦꯅ ꯂꯥꯞꯅ ꯂꯩꯕꯅꯦ꯫ ꯑꯗꯣ ꯀꯥꯎꯕꯤ ꯊꯤꯟꯕꯤꯗꯤ ꯌꯥꯎꯗꯤ ꯌꯥꯎꯔꯛꯈꯤꯗ꯭ꯔꯦ꯫ ꯀꯥꯎꯕꯤ ꯊꯤꯟꯕꯤ ꯌꯥꯎꯗ꯭ꯔꯦ꯫ ꯁꯤꯅ ꯆꯝꯅ ꯍꯥꯏꯕ ꯍꯥꯏꯇꯥꯔꯦ꯫ ꯁꯤꯒꯤ ꯗꯥꯏꯂꯣꯛꯁꯦ ꯑꯩꯈꯣꯏꯒꯤ ꯊꯣꯛꯈꯤꯕ ꯊꯧꯗꯣꯛ ꯉꯥꯛꯇ ꯁꯨꯝ ꯑꯩꯅ ꯗꯥꯏꯂꯣꯛ ꯑꯣꯏꯅ ꯄꯨꯊꯣꯛꯆꯔꯒ ꯇꯧꯖꯕꯅꯤ꯫ ꯑꯗꯨ ꯃꯌꯥꯝꯒꯤ ꯃꯣꯠꯇꯁꯨ ꯀꯔꯤ ꯐꯥꯎꯕ ꯌꯦꯡꯕꯤꯌꯨ꯫ ꯑꯩꯒꯤ ꯄꯨꯛꯅꯤꯡꯗ ꯂꯩꯕ ꯋꯥꯈꯜꯂꯣꯟꯗꯣ ꯑꯩꯅ ꯇꯧꯖꯕꯅꯦꯕ꯫ ꯌꯥꯝ ꯅꯨꯡꯉꯥꯏꯔꯦ, ꯏꯃꯥ꯫ ꯌꯥꯝ ꯅꯨꯡꯉꯥꯏꯖꯔꯦ꯫ ꯏꯆꯥꯅ ꯇꯧꯕꯤꯕ ꯄꯨꯟꯁꯤꯄꯛꯁꯦ ꯏꯃꯥꯅ ꯇꯧꯔꯨ ꯇꯧꯔꯨꯕꯗ, ꯏꯆꯥꯅ ꯇꯧꯔꯨ ꯇꯧꯔꯨꯕꯗ ꯃꯪꯒꯣꯜ ꯑꯣꯏꯌꯨꯀꯣ꯫ ꯉꯁꯤꯗꯒꯤ ꯏꯃꯥꯅ ꯕꯣꯔ ꯄꯤꯔꯤ꯫ ꯏꯃꯥꯁꯨ ꯑꯅꯥ ꯑꯌꯦꯛ ꯌꯥꯎꯕꯤꯅꯨ꯫ ꯌꯥꯝ ꯅꯨꯡꯉꯥꯏꯖꯔꯦ, ꯏꯃꯥ꯫ ꯏꯃꯥꯒꯤ ꯃꯤꯡꯁꯦ ꯑꯝꯇ ꯍꯥꯏꯕꯤꯌꯨ꯫ ꯑꯩꯒꯤ ꯃꯤꯡ ꯁꯣꯔꯣꯖꯤꯅꯤꯁꯨ ꯍꯥꯏꯌꯦꯕꯀꯣ꯫ ꯃꯌꯥꯝꯁꯤꯅ ꯏꯇꯣ ꯀꯧꯏ, ꯏꯕꯨꯡ ꯍꯩꯅ ꯁꯣꯔꯣꯖꯤꯅꯤ, ꯁꯣꯔꯣꯖꯤꯅꯤ ꯍꯥꯏ꯫ ꯃꯌꯥꯝꯅ ꯏꯇꯣ ꯍꯥꯏꯕ꯫ ꯀꯩꯅꯣ ꯏꯃꯥ ꯏꯇꯣ ꯍꯥꯏꯁꯤ? ꯀꯅꯥꯅ ꯊꯣꯟꯕꯤꯕꯅꯣ ꯏꯇꯣꯁꯤꯅ? ꯈꯪꯗꯦꯅꯦ ꯀꯅꯥ ꯊꯣꯜꯂꯝꯃꯤꯅꯣ꯫ ꯑꯗꯨ ꯏꯕꯨꯡ ꯍꯩꯅꯗꯤ ꯑꯃꯅ ꯏꯕꯦꯌꯥꯏꯃ ꯀꯧꯏ, ꯏꯕꯨꯡ ꯑꯍꯨꯝꯁꯦ꯫ ꯑꯅꯤ ꯑꯃꯅ ꯁꯣꯔꯣꯖꯤꯅꯤ ꯀꯧꯏ, ꯑꯗꯣ ꯁꯣꯔꯣꯖꯤꯅꯤꯅꯗꯤ ꯑꯗꯨꯝ ꯆꯠꯂꯦ꯫ ꯑꯗꯨꯒ ꯏꯃꯥꯁꯦ ꯏꯊꯟꯗ ꯌꯥꯎꯕ꯭ꯔꯣ ꯅꯨꯄꯤ? ꯑꯩꯈꯣꯏ ꯅꯨꯄꯤ ꯃꯔꯤꯅꯤ꯫ ꯏꯃꯥꯅ ꯀꯌꯥ ꯁꯨꯕ? ꯑꯩꯅꯅꯦ, ꯑꯍꯨꯝꯁꯨꯕ꯫ ꯑꯍꯨꯝꯁꯨꯕ꯫ ꯌꯥꯝ ꯅꯨꯡꯉꯥꯏ꯫ ꯑꯗꯣ ꯏꯃꯥ, ꯁꯤ ꯁꯨꯃꯥꯏꯅ ꯋꯥꯍꯣꯡ ꯔꯦꯗꯤꯑꯣꯒꯤ ꯀꯣꯏꯅ ꯆꯠꯄꯒꯤ ꯂꯥꯛꯄꯁꯤꯗ ꯏꯃꯥ ꯀꯔꯤ ꯐꯥꯎꯒꯦ ꯋꯥꯈꯜꯗ? ꯑꯁ, ꯌꯥꯝ ꯅꯨꯡꯉꯥꯏꯌꯦ꯫ ꯏꯆꯥꯈꯩ ꯂꯥꯛꯄꯁꯤꯗꯤ ꯌꯥꯝ ꯅꯨꯡꯉꯥꯏꯕꯣ꯫ ꯑꯗꯣ ꯋꯥꯍꯣꯡ ꯔꯦꯗꯤꯑꯣꯒꯤ ꯃꯥ ꯏꯁꯩ ꯁꯛꯅꯕꯤ, ꯏꯁꯩ ꯈꯟꯕꯤ ꯄ꯭ꯔꯣꯒ꯭ꯔꯥꯝꯗꯒꯇꯤ ꯁꯔꯨꯛ ꯌꯥꯗꯕ꯭ꯔꯥ? ꯌꯥꯈꯤꯌꯦ꯫ ꯅꯣꯡꯃ ꯑꯩꯅ, ꯀꯔꯤ, ꯑꯩꯈꯣꯏꯒꯤ ꯏꯃꯥꯁꯦ ꯀꯔꯝꯍꯥꯏꯅ ꯂꯥꯛꯄꯅꯣ, ꯀꯝꯗꯧꯕꯅꯣ, ꯕꯕꯥꯒ꯫ ꯑꯣ, ꯑꯍꯜꯂꯣꯟꯒꯤ ꯊꯧꯔꯝꯗ, ꯑꯍꯜꯂꯣꯟꯒꯤ ꯊꯧꯔꯝꯗ ꯏꯃꯥꯁꯦ ꯋꯥꯔꯤ ꯁꯥꯟꯅꯈ꯭ꯔꯦꯕꯀꯣ? ꯋꯥꯔꯤ ꯁꯥꯟꯅꯈ꯭ꯔꯦ꯫ ꯑꯗꯨꯒ ꯏꯆꯥ ꯏꯃꯧꯒꯤꯗ ꯍꯪꯉꯛꯄꯗꯁꯨ ꯃꯌꯥꯝ ꯑꯃ ꯍꯥꯏꯈ꯭ꯔꯦ꯫ ꯃꯌꯥꯝ ꯍꯥꯏꯈ꯭ꯔꯦꯕ꯫ ꯑꯗꯨꯗꯤ ꯑꯗꯨꯝ ꯑꯍꯜꯂꯣꯟꯒꯤ ꯊꯧꯔꯝꯒꯤ ꯈꯥꯛꯑꯁꯦ, ꯉꯁꯤꯅ ꯉꯁꯤꯒꯤ ꯑꯣꯏꯅ ꯍꯥꯏꯅꯔꯁꯦꯕꯀꯣ꯫ ꯑꯗꯣ ꯏꯁꯩ ꯁꯛꯄꯤ ꯈꯣꯠꯄꯤꯗꯤ ꯑꯝꯇ ꯌꯥꯎꯗ꯭ꯔꯤ? ꯏꯁꯩ ꯁꯛꯄꯁꯦ ꯁꯛꯈ꯭ꯔꯕꯅꯦ꯫ ꯑꯩꯅꯅꯦ, ꯁꯂꯨꯡꯐꯝꯒꯤ ꯆꯟꯗ꯭ꯔ ꯁꯤꯡ, ꯑꯗꯒꯤ ꯑꯩꯕꯨ ꯇꯝꯕꯤꯔꯛꯄ, ꯀꯔꯤ, ꯑꯩꯈꯣꯏꯅ ꯆꯍꯤ 14-15 ꯁꯨꯔꯛꯄꯗ ꯑꯩꯈꯣꯏꯁꯦ ꯗꯥꯟꯁ ꯀꯣꯂꯦꯖꯇ ꯖꯒꯣꯏ ꯁꯥꯔꯨꯏꯌꯦꯕꯀꯣ꯫ ꯑꯗꯨꯒꯤ ꯏꯁꯩꯅꯦ ꯑꯩꯅ ꯉꯁꯤ ꯁꯛꯆꯒꯗꯧꯔꯤꯁꯦ꯫ ꯁꯝꯆꯦꯠ ꯁꯥꯕꯝꯒꯤ ꯀꯂꯥꯅ ꯑꯍꯜ ꯂꯥꯏ ꯑꯣꯏꯈ꯭ꯔꯕ ꯑꯃ ꯂꯩꯔꯝꯃꯦꯕꯀꯣ꯫ ꯑꯗꯨꯒ ꯁꯂꯨꯡꯐꯝꯒꯤ ꯆꯟꯗ꯭ꯔ ꯁꯤꯡꯁꯤꯒ ꯇꯝꯕꯤꯔꯒ ꯗꯥꯟꯁ ꯀꯣꯂꯦꯖꯇ ꯆꯠꯑꯦ꯫ ꯏꯃꯥꯁꯦ ꯑꯗꯨꯗꯤ ꯏꯁꯩ ꯅꯣꯡꯃꯥꯏꯁꯦ ꯇꯧꯔꯛꯑꯦꯕꯀꯣ? ꯌꯥꯝ ꯀꯟꯅ ꯇꯧꯕꯗꯤ ꯅꯠꯇꯦ, ꯏꯃꯥ ꯏꯄꯥꯅ ꯄꯥꯝꯕꯒꯤ, ꯑꯗꯒꯤ ꯀꯦꯅ ꯂꯩꯔꯛꯄꯒꯤ ꯄꯨꯊꯣꯛꯆꯕꯗꯣ꯫ ꯑꯗꯨꯒ ꯈꯣꯟꯗꯤ ꯌꯥꯝ ꯐꯠꯇꯦ꯫ ꯈꯣꯟ ꯐꯔꯝꯒꯅꯤ꯫ ꯍꯧꯖꯤꯛ ꯈꯣꯟ ꯐꯩ ꯐꯠꯇꯦ ꯍꯧꯖꯤꯛ ꯉꯥꯛꯇꯪꯗ ꯉꯥꯏꯔꯦ ꯈꯪꯗꯣꯏꯕ꯫ ꯍꯩꯔꯥꯡ ꯍꯣꯏꯅꯤꯗ ꯆꯥꯟꯅꯕ ꯍꯩꯅꯤꯗ ꯁꯤꯕꯨꯗ ꯊꯣꯏꯅ ꯍꯥꯎꯕ ꯍꯩꯗꯤ ꯆꯤꯟꯗꯝꯕ ꯍꯩꯅꯤꯗ ꯅꯤꯡꯊꯤꯖꯔꯦ ꯃꯥꯂꯦꯝꯁꯦ ꯅꯤꯡꯊꯤꯖꯔꯦ ꯃꯥꯂꯦꯝꯁꯦ ꯃꯄꯨꯅ ꯂꯤꯂꯥ ꯁꯥꯟꯅꯕ ꯄꯨꯅ ꯂꯤꯂꯥ ꯁꯥꯟꯅꯕ ꯂꯨꯅ ꯂꯥꯏꯃ ꯐꯖꯩꯗ ꯂꯨꯅ ꯂꯥꯏꯃ ꯅꯤꯡꯊꯤꯔꯦ ꯍꯣ ꯅꯤꯡꯊꯤꯔꯦ ꯅꯤꯡꯊꯤꯔꯦ ꯗꯦ ꯏꯕꯨꯡꯒꯤ ꯈ꯭ꯋꯥꯡꯗꯤ ꯇꯅꯧꯕ ꯏꯕꯨꯡꯒꯤ ꯈ꯭ꯋꯥꯡꯗꯤ ꯇꯩꯅꯧꯕ ꯀꯔꯤ ꯂꯥꯅ ꯌꯣꯝꯕꯒꯦ, ꯀꯔꯤ ꯂꯥꯅ ꯌꯣꯝꯕꯅꯣ, ꯅꯧꯕꯅꯣ, ꯅꯧꯕꯅꯣ ꯗꯦ꯫ ꯄꯦꯃꯥ ꯈꯣꯏꯔꯥꯡ ꯍꯩꯕꯤꯌꯣ, ꯄꯦꯃꯥ ꯈꯣꯏꯔꯥꯡ ꯍꯩꯕꯤꯌꯣ, ꯆꯪꯅꯤꯡꯈꯣꯝꯕꯤ ꯂꯣꯛꯇꯒꯤ ꯂꯩꯍꯧꯔꯥꯅ ꯌꯣꯝꯗꯅ ꯍꯣ ꯅꯧꯕꯅꯤ, ꯍꯣ ꯅꯧꯕꯅꯤ, ꯅꯧꯕꯅꯤ ꯗꯦ꯫ ꯅꯨꯃꯤꯗꯥꯡ ꯋꯥꯏꯒꯤꯅꯦ ꯀꯥꯟꯗꯨꯗ, ꯍꯣ ꯅꯨꯃꯤꯠꯅ ꯆꯤꯡꯌꯥꯅ ꯊꯥꯡꯕꯗ, ꯇꯝꯌꯥ ꯀꯣꯔꯤ ꯆꯦꯟꯕ ꯀꯥꯟ ꯍꯣ, ꯇꯝꯌꯥ ꯄꯨꯝꯊꯣꯝꯅ ꯂꯣꯟꯕꯗ, ꯅꯣꯡꯒꯥꯡꯈꯣꯡꯒꯤꯅ ꯃꯥꯂꯪꯕ, ꯅꯣꯡꯒꯥꯡꯈꯣꯡꯒꯤꯅ ꯃꯥꯂꯪꯕ, ꯍꯣ ꯃꯥꯟꯇꯛ ꯁꯣꯏꯒꯤꯅ ꯈꯪꯒꯣꯟꯕ, ꯌꯥꯡꯅ ꯈꯣꯡꯗꯣꯏ ꯍꯨꯜꯂꯛꯂꯦ ꯍꯣ, ꯌꯥꯡꯅ ꯈꯣꯡꯗꯣꯏ ꯍꯨꯜꯂꯛꯂꯦ꯫ ꯃꯄꯩ ꯂꯩꯀꯣꯟꯅ ꯅꯤꯡꯊꯤꯕ, ꯃꯄꯨꯒꯤ ꯂꯩꯀꯣꯟꯅ ꯅꯤꯡꯊꯤꯕ, ꯍꯣ ꯈꯪꯒꯣꯟꯕꯅ ꯊꯨꯡꯉꯔꯦ꯫ ꯇꯥꯏꯕꯪ ꯌꯥꯏꯕꯤ ꯑꯣꯏꯈꯔꯦ ꯍꯣ ꯍꯣ, ꯂꯨꯅ ꯂꯥꯏꯃ ꯐꯖꯔꯦ ꯍꯣ ꯍꯣ, ꯂꯨꯅ ꯂꯥꯏꯃ ꯅꯤꯡꯊꯤꯔꯦ꯫ ꯌꯥꯝ ꯐꯖꯔꯦ, ꯃꯌꯥꯝ ꯅꯨꯡꯁꯤꯔꯦ꯫ ꯑꯗꯣ ꯏꯃꯥ, ꯏꯁꯩ ꯇꯧꯕꯁꯤꯗꯤ ꯍꯧꯖꯤꯛꯇꯤ ꯑꯩꯈꯣꯏꯒꯤ ꯌꯥꯎꯁꯪꯒꯤ ꯍꯔꯤ ꯆꯠꯄ ꯀꯥꯏꯗꯣ ꯆꯠꯄ ꯉꯝꯃꯤꯕ꯭ꯔꯣ ꯏꯃꯥꯕꯣ? ꯍꯣꯏ, ꯌꯥꯎꯁꯪꯒꯤ ꯍꯔꯤ ꯆꯠꯄꯁꯦ ꯑꯩꯈꯣꯏꯒꯤ ꯕꯨꯔꯥ ꯕꯨꯔꯤ ꯑꯣꯖꯥ ꯅꯥꯏꯅ ꯇꯝꯃꯒ, ꯑꯗꯩ ꯄꯨꯡ ꯏꯁꯩꯒ ꯌꯥꯎꯗꯦ꯫ ꯑꯩꯈꯣꯏꯒꯤ ꯍꯅꯨꯕꯤ ꯄꯥꯔꯇꯤꯁꯦ ꯁꯤꯁꯦ ꯈꯨꯜꯂꯛꯇ ꯑꯗꯨꯝ ꯈꯔ ꯈꯔ ꯆꯠꯂꯦꯕꯀꯣ꯫ ꯌꯥꯝ ꯅꯨꯡꯉꯥꯏꯔꯦ ꯏꯃꯥ, ꯉꯁꯤ ꯁꯨꯃꯥꯏꯅ ꯑꯩꯈꯣꯏꯅ ꯂꯥꯛꯄꯁꯤꯗ ꯏꯃꯥ ꯍꯣꯏ ꯃꯌꯥꯝꯅ ꯍꯧ ꯍꯧ ꯂꯥꯎꯗꯅ ꯆꯦꯟꯕꯤ ꯆꯣꯡꯕꯤꯗꯅ, ꯑꯗꯩ ꯏꯃꯥ ꯍꯣꯏꯅꯒ ꯍꯥꯏꯗꯤ ꯋꯥꯍꯣꯡ ꯔꯦꯗꯤꯑꯣꯕꯨ ꯅꯨꯡꯁꯤꯕꯤꯕ, ꯁꯞꯄꯣꯔꯠ ꯇꯧꯕꯤꯕ, ꯄꯥꯝꯖꯕ, ꯉꯥꯎꯖꯕꯅꯦ ꯍꯥꯏꯕꯗꯣ, ꯁꯨꯃꯥꯏꯅ ꯇꯧꯗꯅ ꯏꯁꯩꯒ ꯁꯛꯄꯤꯗꯅ ꯎꯠꯊꯣꯛꯄꯤꯕꯁꯦ ꯌꯥꯝ ꯅꯨꯡꯉꯥꯏꯖꯔꯦ꯫ Thank you. ꯍꯩꯕ ꯍꯩꯇꯕ ꯁꯤꯁꯦ ꯏꯆꯥꯁꯤꯡꯅ ꯋꯥꯍꯣꯡ ꯔꯦꯗꯤꯑꯣ, ꯗꯥꯏꯃꯟ ꯇꯤꯚꯤꯒꯤ ꯂꯥꯛꯄꯁꯤꯗꯅꯦ ꯌꯥꯝꯅ ꯅꯨꯡꯉꯥꯏꯌꯦ꯫ ꯏꯆꯥꯉꯩꯅꯦ ꯃꯪꯒꯣꯜ ꯑꯣꯏꯌꯨꯀꯣ꯫ ꯍꯣꯏ, ꯏꯃꯥ, ꯑꯣꯏꯖꯒꯦ꯫ ꯌꯨꯝ ꯄꯥꯜꯂꯁꯨ ꯍꯌꯦꯡ ꯐꯥꯎꯗ ꯅꯨꯡꯉꯥꯏꯔꯣꯀꯣ꯫ ꯍꯣꯏ, thank you ꯏꯃꯥ, ꯊꯥꯒꯠꯆꯔꯤ꯫ ꯏꯃꯥꯒꯤ ꯃꯤꯡꯁꯨ ꯑꯃꯨꯛ ꯍꯥꯏꯁꯦ꯫ ꯀꯥꯡꯉꯕꯝ ꯑꯣꯡꯕꯤ ꯈꯝꯕꯤ ꯀꯧꯋꯦ꯫ ꯁ꯭ꯋꯥꯏꯗꯒꯤꯅꯤꯕ ꯏꯃꯥꯗꯤ? ꯏꯆꯝ ꯈꯨꯅꯧ ꯃꯅꯤꯡ ꯂꯩꯔꯛꯇꯒꯤ꯫ ꯑꯗꯣ ꯁꯤꯒꯤ ꯉꯁꯤꯒꯤ ꯁꯨꯃꯥꯏꯅ ꯄ꯭ꯔꯣꯒꯥꯝꯁꯦ ꯂꯥꯛꯄꯁꯦ ꯏꯃꯥ ꯀꯩ ꯐꯥꯎꯒꯦ? ꯌꯥꯝ ꯅꯨꯡꯉꯥꯏ꯫ ꯌꯥꯝ ꯅꯨꯡꯉꯥꯏ꯫ ꯀꯩ ꯀꯩꯅꯣ ꯅꯨꯡꯉꯥꯏꯗꯣ ꯈꯤꯇ ꯍꯥꯏꯗꯣꯔꯛꯑꯣ, ꯀꯩꯗꯧꯔꯒꯦ? ꯗꯥꯏꯃꯟ ꯇꯤꯚꯤ ꯋꯥꯍꯣꯡ ꯔꯦꯗꯤꯑꯣꯅ ꯁꯨꯃꯥꯏꯅ ꯇꯧꯔꯛꯄ ꯀꯣꯏꯅ ꯆꯠꯄꯒꯤ ꯄ꯭ꯔꯣꯒꯥꯝ ꯂꯥꯛꯄꯁꯦ ꯏꯃꯥ ꯏꯕꯦꯟ ꯃꯌꯥꯝꯒꯤꯗꯤ ꯄꯨꯛꯅꯤꯡ ꯊꯧꯒꯠꯄ, ꯑꯗꯒꯤ ꯋꯥꯈꯜ ꯅꯨꯡꯉꯥꯏꯊꯣꯛꯄ, ꯄꯨꯟꯁꯤ ꯁꯥꯡꯒꯗꯧꯕ ꯃꯥꯜꯂꯦ꯫ ꯑꯗꯣ ꯋꯥꯍꯣꯡ ꯔꯦꯗꯤꯑꯣꯒꯤ ꯄ꯭ꯔꯣꯒꯥꯝ ꯁꯟꯗꯣꯛꯏꯕ ꯃꯌꯥꯝꯁꯤꯗꯒꯤ ꯏꯃꯥꯅ ꯈ꯭ꯋꯥꯏꯗꯒꯤ ꯄꯥꯝꯅ ꯇꯥꯕ ꯄ꯭ꯔꯣꯒꯥꯝ ꯑꯝꯇꯪ ꯍꯥꯏꯔꯛꯎꯅꯦ꯫ ꯏꯁꯩ ꯁꯛꯅꯁꯦ ꯍꯥꯏꯕꯗꯨꯁꯨ ꯇꯥꯏꯗꯣ꯫ ꯑꯗꯒꯤ ꯑꯩꯈꯣꯏꯒꯤ ꯅꯣꯡꯃ ꯅꯣꯡꯃꯒꯤ ꯊꯣꯛ ꯊꯣꯛꯄ ꯃꯦꯅꯨꯗꯣ ꯃꯁꯥꯒꯤ ꯋꯥꯈꯜꯗꯒꯤ ꯄꯨꯊꯣꯔꯛꯄꯗꯣ, ꯑꯗꯨꯁꯨ ꯑꯗꯨꯝ ꯇꯥꯏ꯫ ꯑꯗꯣ ꯑꯩ ꯅꯍꯥꯟ ꯈꯪꯖꯍꯧꯗꯗꯅꯅꯦ, ꯑꯩ ꯏꯁꯩ ꯁꯛꯀꯦꯅ ꯍꯥꯏꯗꯣꯛꯎꯔꯦ꯫ ꯑꯗꯣ ꯀꯣꯟꯅꯗꯪꯗ ꯑꯩ ꯅꯤꯡꯉꯝꯍꯧꯗꯦ, ꯃꯊꯪꯗ ꯌꯥꯎꯖꯔꯒꯦ꯫ ꯏꯁꯩ ꯁꯛꯄꯁꯦ ꯑꯃꯨꯛꯇ ꯌꯥꯎꯗ꯭ꯔꯤ? ꯏꯁꯩ ꯑꯃꯨꯛꯇꯪꯗꯤ ꯁꯛꯆꯈ꯭ꯔꯦ꯫ ꯁꯛꯈ꯭ꯔꯦꯕꯀꯣ? ꯑꯗꯣ ꯉꯁꯤ ꯑꯃꯨꯛꯇꯪꯒ ꯁꯛ ꯇꯥꯔꯦ ꯑꯗꯨ ꯑꯣꯏꯗꯤ꯫ ꯉꯁꯤ ꯗꯥꯏꯔꯦꯛ ꯃꯌꯥꯝ ꯃꯃꯥꯡꯗ ꯂꯦꯞꯄꯒꯀꯣ꯫ ꯑꯗꯣ ꯀꯩ ꯏꯁꯩ ꯁꯛꯇꯣꯏꯅꯣ ꯉꯁꯤꯁꯤꯕꯨ ꯏꯃꯥꯕꯣ? ꯏꯁꯩ ꯁꯛꯄ ꯅꯨꯄꯥꯗꯨꯒꯤ ꯃꯃꯤꯡꯗꯨꯗꯤ ꯀꯥꯎꯈ꯭ꯔꯦ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯜ ꯑꯃꯗ꯫ ꯉꯥꯏꯔꯝꯒꯦ꯫ ꯋꯥ, ꯐꯖꯕ ꯏꯁꯩꯅꯤ, ꯑꯩꯈꯣꯏꯒꯤ ꯍꯥꯃꯣꯝꯅꯕꯒꯤ, ꯑꯣꯖꯥꯅꯕꯒꯤꯀꯣ꯫ ꯑꯗꯨꯗꯤ ꯃꯥꯏꯀ꯭ꯔꯣꯐꯣꯟꯁꯦ ꯄꯥꯏꯔꯒ ꯏꯃꯥ ꯍꯦꯛꯇ ꯀꯩꯅꯣ ꯄꯦꯠꯅ ꯍꯦꯛꯇ ꯁꯛꯄꯤꯔꯛꯑꯣ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯟ ꯑꯃꯗ, ꯃꯄꯣꯛ ꯂꯥꯡꯂꯣꯟ ꯑꯃꯗ ꯉꯥꯏꯔꯝꯒꯦ ꯑꯩꯅ ꯅꯪꯕꯨ ꯃꯄꯣꯛ ꯂꯥꯡꯂꯣꯟ ꯑꯃꯗ, ꯃꯄꯣꯛ ꯂꯥꯡꯂꯣꯟ ꯑꯃꯗ꯫ ꯂꯩꯔꯥꯡ ꯑꯣꯏꯅ ꯁꯥꯠꯂꯝꯃꯨ, ꯈꯣꯏꯃꯨ ꯑꯣꯏꯅ ꯉꯪꯂꯒꯦ, ꯊꯥꯖ ꯑꯣꯏꯅ ꯉꯥꯜꯂꯝꯃꯨ, ꯅꯉꯥꯟꯗ ꯅꯣꯡꯅꯤꯟ ꯑꯣꯏꯖꯒꯦ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯟ ꯑꯃꯗ꯫ ꯄꯨꯜꯂꯕꯅꯤ ꯑꯩꯗꯤ ꯇꯥꯏꯕꯪꯒꯤ ꯊꯧꯔꯤꯅ, ꯄꯨꯜꯂꯕꯅꯤ ꯑꯩꯗꯤ ꯇꯥꯏꯕꯪꯒꯤ ꯊꯧꯔꯤꯅ, ꯅꯪꯒꯤ ꯃꯤꯅꯣꯛ ꯑꯃꯅ ꯑꯩꯒꯤ ꯋꯥꯈꯜ ꯁꯔꯒ ꯌꯧꯏ, ꯅꯪꯒꯤ ꯋꯥꯉꯥꯡ ꯑꯃꯅ ꯑꯩꯒꯤ ꯋꯥꯈꯜ ꯄꯇꯥꯟ ꯌꯧꯏ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯟ ꯑꯃꯗ, ꯃꯄꯣꯛ ꯂꯥꯡꯂꯣꯟ ꯑꯃꯗ꯫ ꯀꯔꯝꯅ ꯀꯥꯎꯒꯅꯤ ꯅꯪꯒꯤ ꯅꯨꯡꯁꯤ ꯃꯤꯠꯌꯦꯡꯗꯣ, ꯅꯪꯅ ꯅꯣꯡꯃ ꯌꯦꯡꯈꯤꯕ ꯂꯣꯟꯅ ꯌꯦꯡꯕ ꯃꯤꯠꯌꯦꯡꯗꯣ, ꯊꯃꯣꯏꯅ ꯂꯩꯔꯤ ꯃꯈꯩ ꯀꯥꯎꯕ ꯉꯝꯃꯣꯏ ꯑꯩꯗꯤ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯟ ꯑꯃꯗ, ꯃꯄꯣꯛ ꯂꯥꯡꯂꯣꯟ ꯑꯃꯗ꯫ ꯂꯩꯔꯥꯡ ꯑꯣꯏꯅ ꯁꯥꯠꯂꯝꯃꯨ, ꯈꯣꯏꯃꯨ ꯑꯣꯏꯅ ꯉꯪꯂꯒꯦ, ꯊꯥꯖ ꯑꯣꯏꯅ ꯉꯥꯜꯂꯝꯃꯨ, ꯅꯉꯥꯟꯗ ꯅꯣꯡꯏꯟ ꯏꯟꯖꯒꯦ꯫ ꯉꯥꯏꯔꯝꯒꯦ ꯑꯩꯅ ꯅꯪꯕꯨ ꯃꯄꯣꯛ ꯂꯥꯡꯂꯣꯟ ꯑꯃꯗ ꯑꯣꯏꯖꯔꯦ꯫ ꯋꯥ, ꯋꯥ, ꯋꯥ꯫ ꯋꯥꯍꯣꯡ ꯔꯦꯗꯤꯑꯣꯗ ꯉꯥꯎꯕꯅꯦ ꯍꯥꯏꯕꯁꯦ ꯃꯇꯤꯛ ꯆꯥꯏ꯫ ꯏꯁꯩ ꯌꯥꯝ ꯐꯖꯈ꯭ꯔꯦ ꯏꯃꯥ꯫ ꯊꯥꯒꯠꯆꯔꯤ꯫ ꯑꯗꯣ ꯏꯃꯥ, ꯑꯔꯣꯏꯕꯗ ꯀꯩꯅꯣꯝꯇꯒ ꯍꯪꯍꯧꯒꯦ꯫ ꯋꯥꯍꯣꯡ ꯔꯦꯗꯤꯑꯣꯗ ꯉꯥꯎꯕꯁꯤꯕꯨ ꯀꯩ ꯀꯩ ꯀꯥꯟꯅꯕ ꯐꯪꯒꯦ? ꯋꯥꯍꯣꯡ ꯔꯦꯗꯤꯑꯣꯗ ꯉꯥꯎꯕꯁꯦ ꯑꯩꯁꯦ ꯌꯥꯝ ꯀꯟꯅ ꯅꯥꯔꯨꯔꯦ꯫ ꯑꯗꯣ ꯋꯥꯍꯣꯡ ꯔꯦꯗꯤꯑꯣꯗ ꯉꯥꯎꯕꯁꯦ ꯋꯥꯈꯜꯁꯦ ꯌꯥꯝꯅ ꯅꯨꯡꯉꯥꯏꯊꯣꯛꯏ, ꯄꯨꯟꯁꯤ ꯁꯥꯡꯒꯗꯕ ꯃꯥꯜꯂꯤ꯫ ꯃꯌꯥꯝ ꯋꯥꯈꯜ ꯅꯨꯡꯉꯥꯏꯇꯕ ꯃꯤꯁꯤꯡꯁꯨ ꯋꯥꯍꯣꯡ ꯔꯦꯗꯤꯑꯣ ꯗꯥꯏꯃꯟ ꯇꯤꯚꯤꯗ ꯆꯪꯕꯤꯔꯒ ꯇꯥꯕꯤꯌꯨ, ꯅꯨꯡꯉꯥꯏꯕꯤꯌꯨ, ꯑꯗꯨꯒ ꯄꯨꯟꯁꯤꯗꯣ ꯈꯤꯇꯪ ꯁꯥꯡꯗꯅꯕ ꯇꯧꯕꯤꯌꯨ ꯍꯥꯏꯖꯒꯦ꯫ ꯌꯥꯝ ꯀꯥꯟꯅꯕ ꯑꯃ ꯐꯪꯉꯝꯃꯦ ꯏꯃꯥꯗꯤ ꯋꯥꯍꯣꯡ ꯔꯦꯗꯤꯑꯣꯗ ꯉꯥꯎꯕꯒꯤ꯫ ꯁꯤꯗꯒꯤꯗꯤ ꯑꯅꯥ ꯑꯌꯦꯛ ꯑꯝꯇ ꯂꯩꯔꯅꯨ ꯏꯃꯥ꯫ ꯄ꯭ꯔꯣꯒ꯭ꯔꯥꯝꯗꯤ ꯌꯥꯝ ꯌꯥꯎꯅꯤꯡꯉꯦꯕꯀꯣ, ꯑꯗꯨꯒ ꯅꯝꯕꯗꯅꯦ ꯐꯣꯟꯁꯦ ꯁꯨꯛꯐꯪ ꯐꯪꯗꯕ꯫ ꯑꯗꯩꯗ ꯂꯥꯏꯕꯛ ꯊꯤꯕ ꯍꯥꯏꯒꯗ꯭ꯔꯥ ꯈꯪꯗꯦ, ꯅꯍꯥꯟ ꯅꯣꯡꯃ ꯐꯩ ꯍꯥꯏꯒꯗ꯭ꯔꯥ ꯈꯪꯗꯦ, ꯑꯃꯨꯛꯇꯪꯗꯤ ꯐꯪꯈ꯭ꯔꯦꯕꯀꯣ꯫ ꯑꯗꯨꯒ ꯇꯧꯐꯝ ꯈꯪꯗꯗꯅ ꯄꯥꯈꯠꯇꯅꯅꯦ ꯑꯗꯨꯝ ꯊꯝꯈ꯭ꯔꯦ꯫ ꯁꯤꯗꯒꯤꯗꯤ ꯑꯗꯨꯝ ꯐꯪꯕ ꯑꯣꯏꯖꯔꯣ ꯏꯃꯥ꯫ ꯅꯁꯥꯅ ꯕꯣꯔ ꯄꯤꯖꯔꯤ꯫ ꯑꯣꯏꯔꯒꯦ, ꯑꯣꯏꯔꯒꯦ꯫ Thank you. ꯃꯊꯪ ꯑꯁꯤꯗꯤ ꯏꯃꯥ ꯑꯃꯒ ꯑꯃꯨꯛ ꯃꯌꯥꯝ ꯎꯅꯖꯔꯛꯀꯦ꯫ ꯏꯃꯥꯒꯤ ꯃꯤꯡꯒ ꯂꯩꯐꯝꯒ ꯑꯝꯇꯪ ꯍꯥꯏꯕꯤꯌꯨ꯫ ꯀꯣꯟꯊꯧꯖꯝ ꯃꯦꯝꯃ, ꯏꯆꯝ ꯈꯨꯅꯧ꯫ ꯂꯝꯗꯝꯁꯤꯗ ꯂꯥꯛꯑꯒ ꯂꯝꯗꯝꯁꯦ ꯑꯗꯨꯝ ꯍꯪ ꯂꯩꯔꯦ꯫ ꯍꯩꯅꯕꯤꯗꯣ, ꯃꯃꯥꯡꯉꯩꯒꯤ ꯍꯩꯅꯕꯤ, ꯀꯔꯤ ꯂꯝꯗꯒꯤ ꯀꯣꯜ ꯇꯧꯕꯤꯔꯛꯄꯅꯣ, ꯑꯗꯨꯒꯤ ꯍꯩꯅꯕꯤꯗꯣ ꯑꯗꯨꯝ ꯂꯩꯈ꯭ꯔꯦ, ꯏꯃꯥ꯫ ꯍꯣꯏ꯫ ꯑꯗꯣ ꯌꯥꯝ ꯐꯅꯤ꯫ ꯏꯃꯥ, ꯉꯁꯤꯁꯦ ꯀꯔꯤ ꯃꯊꯦꯜ ꯆꯥꯕꯤꯈꯤꯒꯦ? ꯑꯩꯈꯣꯏ ꯉꯁꯤꯁꯦ ꯀꯩꯅꯣ, ꯏꯟꯖꯥꯡꯗꯤ ꯉꯥ ꯊꯣꯡꯉꯦ꯫ ꯉꯥ ꯊꯣꯡꯉꯦ꯫ ꯑꯁ, ꯑꯍꯥꯎꯕ ꯃꯊꯦꯜ ꯑꯃꯁꯨ ꯆꯥꯊꯣꯛꯈ꯭ꯔꯦ꯫ ꯉꯁꯤ ꯅꯆꯥ ꯑꯩꯈꯣꯏ ꯂꯥꯛꯆꯔꯒ ꯉꯁꯤ ꯁꯨꯃꯥꯏꯅ ꯎꯅꯖꯕꯗ ꯏꯃꯥ ꯍꯣꯏꯗ ꯀꯔꯤ ꯐꯥꯎꯕꯤꯒꯦ? ꯌꯥꯝ ꯅꯨꯡꯉꯥꯏ꯫ ꯏꯆꯥꯁꯤꯡ ꯂꯥꯛꯇꯅ ꯁꯤꯒꯨꯝꯕ ꯑꯩꯈꯣꯏꯒꯤ ꯂꯝꯗꯝꯁꯤꯒꯤ, ꯑꯩꯈꯣꯏ ꯒ꯭ꯌꯥꯟ ꯁꯨꯝ ꯑꯍꯜ ꯂꯃꯟ ꯃꯌꯥꯝꯁꯦ ꯅꯨꯡꯉꯥꯏꯖꯕ, ꯃꯌꯥꯝ ꯏꯆꯥꯁꯤꯡ ꯂꯥꯛꯑꯒ ꯎꯅꯕ ꯈꯣꯠꯅꯕꯁꯦ ꯌꯥꯝꯅ ꯅꯨꯡꯉꯥꯏ꯫ ꯄꯨꯟꯁꯤꯔꯣꯟꯅꯤ ꯍꯥꯏꯇꯥꯔꯦ꯫ ꯁꯤꯒꯨꯝꯕꯁꯦ ꯌꯥꯝꯅ ꯑꯍꯟꯁꯤꯡ ꯇꯧꯕꯁꯦ ꯌꯥꯝꯅ ꯅꯨꯡꯉꯥꯏꯕ ꯍꯥꯏꯇꯥꯔꯦ꯫ ꯋꯥꯈꯜ ꯑꯩꯈꯣꯏꯁꯨ ꯌꯥꯝ ꯅꯨꯡꯉꯥꯏꯌꯦ ꯁꯤꯒꯨꯝꯕꯁꯦ ꯂꯥꯛꯄꯁꯦ꯫ ꯇꯁꯦꯡꯅꯃꯛ ꯏꯃꯥ ꯍꯣꯏꯅ ꯊꯦꯡꯅꯕꯤꯔꯛꯄ ꯃꯌꯥꯝꯗꯣ ꯑꯃꯨꯛ ꯁꯤꯌꯔ ꯇꯧꯗꯣꯏꯅꯤ꯫ ꯅꯆꯥ ꯑꯩꯈꯣꯏꯗꯤ ꯆꯠꯆꯗ꯭ꯔꯤꯕ ꯂꯝꯕꯤ ꯀꯌꯥꯅꯤ ꯏꯃꯥ ꯍꯣꯏꯅ ꯍꯥꯟꯅ ꯆꯠꯂꯝꯅꯤ, ꯑꯗꯨꯝ ꯊꯦꯡꯅꯗꯣꯏꯅꯤ, ꯁꯤꯌꯔ ꯇꯧꯃꯤꯟꯅꯁꯤ꯫ ꯑꯗꯣ ꯂꯣꯏꯅꯅ ꯏꯃꯥ, ꯉꯁꯤꯒꯤ ꯂꯥꯛꯂꯤꯕ ꯋꯥꯍꯣꯡ ꯔꯦꯗꯤꯑꯣꯒꯤ ꯃꯥꯏꯀꯩ ꯑꯁꯤꯗꯒꯤ ꯏꯃꯥꯒꯤ ꯑꯣꯏꯕ ꯀꯔꯤꯗꯤ ꯎꯠꯄꯤꯒꯅꯤ? ꯑꯩꯒꯤꯗꯤ ꯊꯣꯏꯗꯣꯛꯄ ꯋꯥꯍꯣꯡ ꯔꯦꯗꯤꯑꯣꯒꯤꯁꯦ ꯁꯨꯝ ꯄꯥꯝꯖꯕꯒꯤ ꯅꯨꯡꯉꯥꯏꯖꯕ, ꯋꯥꯍꯣꯡ ꯔꯦꯗꯤꯑꯣꯕꯨ ꯁꯨꯝ ꯇꯥꯅꯤꯡꯕ ꯍꯥꯏꯇꯥꯔꯦ, ꯑꯗꯨꯒꯤꯗꯃꯛ ꯁꯨꯝ ꯊꯣꯛꯆꯕꯅꯤ꯫ ꯏꯁꯩ ꯀꯩꯀꯩꯁꯨ ꯑꯩꯗꯤ ꯊꯣꯏꯗꯣꯛꯅ ꯐꯥꯖꯗꯦ, ꯑꯗꯨ ꯇꯧꯕꯇꯕꯨ ꯂꯟꯕꯤ ꯊꯧꯅꯥꯒꯤ ꯏꯁꯩ ꯃꯇꯦꯛ ꯈꯛꯇꯪ ꯑꯩ ꯁꯛꯅꯤꯡꯉꯦ꯫ ꯍꯥꯏ ꯍꯥꯏ, ꯁꯦꯗ ꯁꯣꯡ ꯑꯣꯏꯔꯅꯤ ꯃꯥꯒꯤ ꯖꯤꯝꯗꯤ꯫ ꯔꯟꯕꯤꯔ ꯊꯧꯅ ꯍꯥꯏꯈ꯭ꯔꯗꯤ ꯁꯦꯗ ꯁꯣꯡꯒꯤ ꯀꯔꯤ ꯍꯥꯏꯇꯥꯔꯦ? ꯌꯦꯡꯉꯁꯤ, ꯀꯔꯝꯕ ꯏꯁꯩꯅꯣ ꯇꯥꯃꯤꯟꯅꯔꯒ ꯌꯦꯡꯃꯤꯟꯅꯁꯤ꯫ ꯏꯃꯥ, ꯈꯨꯗꯣꯜ ꯇꯝꯕꯤꯌꯨ꯫ ꯔꯟꯕꯤꯔ ꯊꯧꯅꯥꯒꯤ ꯏꯁꯩꯗꯤ ꯌꯥꯝ ꯐꯥꯗꯦꯕꯀꯣ, ꯑꯗꯨ ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ, ꯑꯗꯨꯕꯨ ꯆꯠꯈ꯭ꯔꯦ ꯃꯥꯗꯤ ꯊꯥꯗꯣꯛꯇꯨꯅ ꯑꯩꯕꯨ, ꯅꯨꯡꯁꯤꯕꯕꯨ ꯃꯥꯅ ꯈꯣꯡꯒꯣꯏꯅꯔꯝꯂꯒ꯫ ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ꯫ ꯄꯨꯟꯁꯤꯒꯤ ꯂꯝꯕꯤꯗ ꯀꯥꯎꯕ ꯂꯩꯇꯦ, ꯊꯃꯣꯏꯗ ꯅꯧꯅ ꯃꯩꯆꯥꯛ ꯄꯤꯔꯤ꯫ ꯅꯨꯡꯁꯤꯒꯤ ꯂꯝꯕꯤꯗ ꯀꯥꯎꯕ ꯂꯩꯇꯦ, ꯊꯃꯣꯏꯗ ꯅꯧꯅ ꯃꯩꯆꯥꯛ ꯄꯤꯔꯤ꯫ ꯑꯍꯤꯡ ꯀꯌꯥ ꯊꯦꯡꯂꯒ ꯃꯩꯆꯥꯛꯅ ꯑꯁꯨꯝꯅ ꯍꯦꯟꯒꯠꯂꯤꯕ, ꯃꯁꯤꯕꯨ ꯀꯔꯝꯕ ꯏꯔꯥꯜꯒꯤ ꯆꯩꯅꯥꯅꯣ? ꯃꯁꯤꯕꯨ ꯀꯔꯝꯕ ꯏꯔꯥꯜꯒꯤ ꯗꯟꯗꯤꯅꯣ ꯍꯥꯏꯌꯨꯅꯦ? ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ꯫ ꯊꯥꯒꯠꯆꯔꯤ ꯏꯃꯥ, ꯍꯩꯇꯦ ꯍꯥꯏꯔꯒ ꯂꯣꯏꯐꯥꯎ ꯁꯛꯇꯣꯔꯦ ꯏꯃꯥ꯫ ꯑꯩꯁꯦ ꯏꯁꯩꯁꯦ ꯁꯛꯀꯦ ꯇꯧꯕꯅꯤ, ꯂꯣꯛ ꯂꯥꯏꯍꯧ ꯇꯧꯗꯅ꯫ ꯑꯗꯣ ꯏꯁꯩꯁꯦ ꯇꯥꯔꯨꯕꯗꯒꯤꯗꯤ ꯋꯥꯍꯪ ꯑꯃꯗꯤ ꯍꯪꯅꯤꯡꯕꯅꯦ, ꯑꯗꯣ ꯌꯨꯝ ꯀꯥꯏꯔꯗ꯭ꯔꯥ ꯈꯪꯗꯦꯅꯦ꯫ ꯌꯥꯏ, ꯍꯪꯕ꯫ ꯌꯨꯝ ꯀꯥꯏꯅꯗꯧ ꯑꯣꯏꯔꯗꯤ ꯍꯪꯗꯕꯅ ꯐꯗꯣꯏꯕ꯫ ꯅꯠꯇꯦ, ꯅꯠꯇꯦ, ꯍꯧꯖꯤꯛ ꯈꯛꯇ ꯅꯧꯍꯧꯅꯅ ꯂꯩꯔꯝꯃꯤ ꯑꯩꯒꯤꯁꯨꯒ ꯇꯧꯁꯜꯂꯛꯏꯁꯦ ꯀꯔꯤ ꯋꯥꯈꯜꯂꯣꯟꯗꯩꯅꯣꯕ? ꯃꯁꯤꯒꯤ ꯋꯥꯈꯜꯂꯣꯟꯁꯦ ꯑꯩꯈꯣꯏꯁꯨ ꯅꯍꯥ ꯑꯗꯨꯝ ꯑꯣꯏꯔꯛꯏ꯫ ꯇꯧꯕꯇꯕꯨ ꯃꯌꯥꯝ ꯅꯣꯛꯁꯦꯅ ꯇꯧꯕꯅꯤꯀꯣ꯫ ꯇꯧꯕꯇꯕꯨ ꯃꯌꯥꯝ ꯁꯨꯝ ꯏꯆꯦ ꯏꯆꯥ ꯑꯣꯏꯕ ꯌꯥꯏ, ꯏꯃꯧ ꯑꯣꯏꯕ ꯌꯥꯏ, ꯀꯔꯤꯒꯨꯝꯕ ꯂꯩꯔꯝꯃꯤ ꯍꯥꯏꯕꯁꯤꯗꯤ ꯄꯨꯝꯅꯃꯛꯀꯤ ꯃꯤꯑꯣꯏꯕꯒꯤ ꯍꯧꯅꯁꯥꯅꯤ꯫ ꯑꯗꯨꯒ ꯑꯗꯣ ꯑꯃꯈꯛ, ꯑꯃ ꯑꯇꯣꯝ ꯀꯩꯅꯣꯔꯣꯝꯒꯤ ꯈꯛꯇꯒꯤ ꯅꯠꯇꯦ꯫ ꯃꯁꯤꯗꯤ ꯀꯔꯤ ꯍꯥꯏꯇꯥꯔꯦ? ꯅꯨꯡꯁꯤ ꯅꯨꯡꯉꯣꯟꯒꯤ ꯈꯛꯇꯒꯤ ꯋꯥꯔꯤ ꯅꯠꯇꯦ꯫ ꯏꯆꯥ ꯏꯁꯨ ꯄꯨꯝꯅꯃꯛ ꯂꯩꯔꯝꯕꯗꯨꯒꯤ ꯆꯤꯡꯁꯤꯜꯂꯒ ꯋꯥꯔꯤ꯫ ꯂꯟꯕꯤ ꯊꯧꯅꯥꯒꯤ ꯏꯁꯩꯁꯦ ꯌꯥꯝꯅ ꯅꯨꯡꯉꯥꯏꯕ ꯍꯥꯏꯇꯥꯔꯦ꯫ ꯇꯥꯕꯗ ꯅꯨꯡꯉꯥꯏꯖꯕ, ꯅꯨꯡꯁꯤꯖꯕ ꯍꯥꯏꯇꯥꯔꯦ꯫ ꯑꯗꯨꯅ ꯑꯩ ꯃꯥꯏ ꯏꯁꯩꯁꯦ ꯑꯗꯨꯝ ꯉꯪꯕ ꯍꯥꯏꯇꯥꯔꯦ꯫ ꯊꯥꯒꯠꯆꯔꯤ ꯏꯃꯥ, ꯉꯁꯤꯒꯤ ꯔꯦꯗꯤꯑꯣ ꯂꯥꯛꯆꯔꯤꯕ ꯋꯥꯍꯣꯡ ꯔꯦꯗꯤꯑꯣꯒꯤ ꯑꯁꯤꯗ ꯂꯥꯛꯄꯤꯗꯨꯅ ꯁꯔꯨꯛ ꯌꯥꯕꯤꯕ ꯍꯟꯅ ꯊꯥꯒꯠꯆꯔꯤ ꯏꯃꯥ꯫ ꯑꯗꯣ ꯏꯆꯥꯁꯤꯡꯁꯨ ꯃꯇꯝ ꯈꯨꯗꯤꯡꯃꯛꯇ ꯃꯪꯒꯣꯜ ꯑꯣꯏꯕ ꯑꯐꯕ ꯄꯤꯅꯕꯤꯗꯅ ꯃꯇꯝ ꯆꯨꯞꯄꯗ ꯃꯇꯝ ꯁꯥꯡꯅ ꯏꯆꯥꯁꯤꯡꯁꯨ ꯃꯤꯌꯥꯝꯒꯤ ꯁꯦꯕꯥ ꯐꯪꯕ ꯑꯣꯏꯕꯤꯌꯨ ꯍꯥꯏꯕ ꯋꯥꯈꯜꯂꯣꯟꯁꯦ ꯊꯝꯖꯔꯤ ꯏꯃꯥꯅ꯫ ꯑꯣꯏꯖꯒꯦ ꯏꯃꯥ, ꯅꯆꯥ ꯑꯩꯈꯣꯏꯁꯨ꯫ ꯃꯪꯒꯣꯜ ꯑꯣꯏꯅ ꯃꯊꯪ ꯑꯁꯤꯗꯤ ꯃꯦꯗꯥꯝ ꯑꯃꯒ ꯑꯃꯨꯛ ꯎꯅꯖꯔꯛꯀꯦ꯫ ꯃꯤꯡ ꯍꯥꯏꯕꯤꯌꯨ ꯃꯦꯗꯥꯝ꯫ ꯑꯣ, ꯑꯩꯒꯤ ꯃꯤꯡ ꯀꯣꯟꯊꯧꯖꯝ ꯂꯨꯁꯤꯇꯥ ꯗꯦꯕꯤ, ꯏꯆꯝ ꯈꯨꯅꯧ ꯃꯈꯥ ꯂꯩꯀꯥꯏꯗꯒꯤ꯫ ꯉꯁꯤꯒꯤ ꯂꯥꯛꯆꯔꯤꯕ 90.0 ꯋꯥꯍꯣꯡ ꯔꯦꯗꯤꯑꯣꯒꯤ ꯀꯣꯏꯅ ꯆꯠꯄ ꯍꯥꯏꯔꯤꯕ ꯊꯧꯔꯝ ꯑꯁꯤꯗ ꯃꯦꯗꯥꯝꯅ, ꯃꯦꯗꯥꯝꯒꯤ ꯍꯩꯖꯕ ꯀꯔꯤ ꯎꯠꯄꯤꯒꯅꯤ? ꯏꯁꯩ ꯑꯃꯇꯪ ꯈꯨꯗꯣꯜ ꯇꯝꯖꯒꯦ ꯇꯧꯕꯅꯤ꯫ ꯏꯁꯩ ꯈꯨꯗꯣꯜ ꯇꯝꯕꯤꯗ꯭ꯔꯤꯉꯩꯒꯤ ꯃꯥꯡꯑꯣꯏꯅꯅ ꯉꯁꯤꯁꯦ ꯀꯔꯤ ꯃꯊꯦꯜꯒꯗꯤ ꯆꯥꯔꯒ ꯂꯥꯛꯀꯦ ꯃꯦꯗꯥꯝ? ꯉꯁꯤꯁꯦ ꯌꯥꯝꯃꯦ꯫ ꯎꯇꯤꯁꯨ ꯌꯥꯎꯔꯦ, ꯑꯗꯒꯤ ꯏꯔꯣꯝꯕꯁꯨ, ꯀꯥꯡꯍꯧ, ꯕꯣꯔꯥ ꯌꯥꯝꯃꯦ꯫ ꯌꯥꯝ ꯌꯥꯝꯈ꯭ꯔꯕꯅꯤꯅ ꯏꯁꯩꯁꯨ ꯐꯖꯗꯧ ꯃꯥꯜꯂꯤ꯫ ꯏꯁꯩ ꯈꯨꯗꯣꯜ ꯇꯝꯕꯤꯁꯤ ꯃꯦꯗꯥꯝ꯫ ꯄꯟꯊꯧ ꯃꯥꯡꯒꯣꯜ ꯈꯦꯡꯖꯣꯡ ꯂꯥꯡ ꯆꯔꯥꯏ ꯌꯨꯝꯈꯝ ꯃꯥꯡꯗ ꯊꯥ ꯁꯝꯂꯥꯡ ꯀꯣꯏꯀ ꯅꯔꯤꯕꯤ ꯅꯨꯖꯥ ꯌꯦꯠꯅ ꯍꯨꯟ ꯑꯣꯏꯅ ꯑꯣ, ꯑꯣꯏꯅ ꯍꯨꯟ ꯌꯦꯠꯅ ꯑꯣ, ꯄꯥꯡꯒꯟꯗꯤꯝ ꯖꯒꯣꯏ ꯁꯥꯔꯤꯌꯦ, ꯆꯔꯩ ꯐꯤꯖꯤꯟ ꯐꯦꯜꯂꯤꯌꯦ꯫ ꯄꯟꯊꯧ ꯃꯥꯡꯒꯣꯜ ꯈꯦꯟꯖꯣꯡ ꯂꯥꯡ, ꯆꯔꯥꯏ ꯌꯨꯝꯈꯝ ꯃꯥꯡꯗ ꯊꯥ꯫ ꯄꯟꯊꯧ ꯃꯥꯡꯒꯣꯜ ꯈꯦꯟꯖꯣꯡ ꯂꯥꯡ, ꯆꯔꯥꯏ ꯌꯨꯝꯈꯝ ꯃꯥꯡꯗ ꯊꯥ꯫ ꯁꯝꯂꯥꯡ ꯀꯣꯏ ꯀꯛꯅꯔꯤꯕꯤ ꯅꯨꯖꯥ, ꯌꯦꯠꯅ ꯍꯨꯟ ꯑꯣꯏꯅ ꯑꯣ, ꯑꯣꯏꯅ ꯍꯨꯟ ꯌꯦꯠꯅ ꯑꯣ꯫ ꯄꯥꯡꯒꯟꯗꯦꯝ ꯖꯒꯣꯏ ꯁꯥꯔꯤꯌꯦ, ꯆꯔꯩ ꯐꯤꯖꯤꯟ ꯐꯦꯜꯂꯤꯌꯦ꯫ ꯄꯟꯊꯧ ꯃꯥꯡꯒꯣꯜ ꯈꯦꯟꯖꯣꯡ ꯂꯥꯡ꯫ ꯁꯥꯏꯅꯣꯜꯂꯛꯇ ꯅꯣꯔꯥꯒꯤ ꯅꯔꯨ ꯉꯥꯂꯤ ꯇꯈꯦꯜꯂꯩ꯫ ꯍꯣ, ꯁꯥꯏꯅꯣꯜꯂꯛꯇ ꯅꯣꯔꯥꯒꯤ ꯅꯔꯨ ꯉꯥꯂꯤ ꯇꯈꯦꯜꯂꯩ꯫ ꯂꯩ ꯐꯤꯗꯨꯞ ꯈꯥꯎꯅ ꯏꯟ, ꯀꯨꯡꯉꯨꯞ ꯐꯅꯦꯛ ꯈꯣꯏꯗꯣꯡ ꯁꯦꯠ, ꯄꯥꯔꯤ ꯆꯥꯎꯗ ꯀꯣꯟꯅ ꯐꯤ, ꯏꯃꯣꯝ ꯁꯥꯡꯅ ꯌꯣꯝꯅ ꯐꯤ, ꯄꯥꯔꯤ ꯆꯥꯎꯗ ꯀꯣꯟꯅ ꯐꯤ, ꯏꯃꯣꯝ ꯁꯥꯡꯅ ꯌꯣꯝꯅ ꯐꯤ꯫ ꯄꯥꯡꯒꯟꯗꯦꯝ ꯖꯒꯣꯏ ꯁꯥꯔꯤꯌꯦ, ꯆꯔꯩ ꯐꯤꯖꯤꯟ ꯐꯦꯜꯂꯤꯌꯦ꯫ ꯄꯟꯊꯧ ꯃꯥꯡꯒꯣꯜ ꯈꯦꯟꯖꯣꯡ ꯂꯥꯡ, ꯆꯔꯥꯏ ꯌꯨꯝꯈꯝ ꯃꯥꯡꯗ ꯊꯥ꯫ ꯁꯝꯂꯥꯡ ꯀꯣꯏ ꯀꯛꯅꯔꯤꯕꯤ ꯅꯨꯖꯥ, ꯌꯦꯠꯅ ꯍꯨꯟ ꯑꯣꯏꯅ ꯑꯣ, ꯑꯣꯏꯅ ꯍꯨꯟ ꯌꯦꯠꯅ ꯑꯣ꯫ ꯄꯥꯡꯒꯟꯗꯦꯝ ꯖꯒꯣꯏ ꯁꯥꯔꯤꯌꯦ, ꯆꯔꯩ ꯐꯤꯖꯤꯟ ꯐꯦꯜꯂꯤꯌꯦ꯫ ꯄꯟꯊꯧ ꯃꯥꯡꯒꯣꯜ ꯈꯦꯟꯖꯣꯡ ꯂꯥꯡ꯫ ꯈꯣꯏꯅꯧ ꯃꯇꯥ ꯆꯥꯅꯕꯤ, ꯇꯔꯦꯡꯁꯤ ꯅꯥꯏ ꯈꯥꯝꯂꯒ꯫ ꯍꯣ, ꯈꯣꯏꯅꯧ ꯃꯇꯥ ꯆꯥꯅꯕꯤ, ꯇꯔꯦꯡꯁꯤ ꯅꯥꯏ ꯐꯝꯂꯒ꯫ ꯂꯤꯔꯦ ꯋꯥꯔꯤ ꯄꯦꯝꯆꯥꯒꯤ ꯇꯝꯂꯤ ꯃꯄꯨ ꯃꯥꯟꯖꯒꯤ ꯂꯝꯒꯤ ꯈꯣꯏꯃꯨ ꯂꯩꯄꯥꯝꯕꯅ ꯁꯝꯖꯤꯔꯩ ꯇꯝꯅ ꯄꯥꯏꯔꯛꯂꯅꯤ꯫ ꯂꯝꯒꯤ ꯈꯣꯏꯃꯨ ꯂꯩꯄꯥꯝꯕꯅ ꯁꯝꯖꯤꯔꯩ ꯇꯝꯅ ꯄꯥꯏꯔꯛꯂꯅꯤ꯫ ꯄꯥꯡꯒꯟꯗꯦꯝ ꯖꯒꯣꯏ ꯁꯥꯔꯤꯌꯦ, ꯆꯔꯩ ꯐꯤꯖꯤꯟ ꯐꯦꯜꯂꯤꯌꯦ꯫ ꯄꯟꯊꯧ ꯃꯥꯡꯒꯣꯜ ꯈꯦꯟꯖꯣꯡ ꯂꯥꯡ, ꯆꯔꯥꯏ ꯌꯨꯝꯈꯝ ꯃꯥꯡꯗ ꯊꯥ꯫ ꯁꯝꯂꯥꯡ ꯀꯣꯏ ꯀꯛꯅꯔꯤꯕꯤ ꯅꯨꯖꯥ, ꯌꯦꯠꯅ ꯍꯨꯟ ꯑꯣꯏꯅ ꯑꯣ, ꯑꯣꯏꯅ ꯍꯨꯟ ꯌꯦꯠꯅ ꯑꯣ꯫ ꯄꯥꯡꯒꯟꯗꯦꯝ ꯖꯒꯣꯏ ꯁꯥꯔꯤꯌꯦ, ꯆꯔꯩ ꯐꯤꯖꯤꯟ ꯐꯦꯜꯂꯤꯌꯦ꯫ ꯄꯟꯊꯧ ꯃꯥꯡꯒꯣꯜ ꯈꯦꯟꯖꯣꯡ ꯂꯥꯡ꯫ ꯂꯣꯏꯖꯔꯒꯦ꯫ ꯍꯟꯅ ꯍꯟꯅ ꯊꯥꯒꯠꯆꯔꯤ꯫ ꯏꯁꯩꯁꯨ ꯌꯥꯝ ꯐꯖꯅ ꯈꯨꯗꯣꯜ ꯇꯝꯕꯤꯔꯛꯏ꯫ ꯍꯥꯟꯅ ꯏꯁꯩ ꯇꯝꯕꯤꯔꯛꯄ꯭ꯔꯣ, ꯃꯦꯗꯥꯝ? ꯑꯉꯥꯡ ꯑꯣꯏꯔꯤꯉꯩꯗ ꯈꯔ ꯈꯔ ꯑꯗꯨꯝ ꯁꯛꯂꯛꯑꯦ꯫ ꯌꯥꯝ ꯊꯥꯒꯠꯆꯔꯤ꯫ ꯏꯁꯩꯁꯨ ꯌꯥꯝ ꯐꯖꯅ ꯈꯨꯗꯣꯜ ꯇꯝꯕꯤꯔꯛꯄ ꯍꯟꯅ ꯍꯟꯅ ꯊꯥꯒꯠꯆꯔꯤ, ꯃꯦꯗꯥꯝ꯫ ꯃꯊꯪꯁꯤꯗꯤ ꯏꯃꯥ ꯑꯃꯒ ꯑꯃꯨꯛ ꯊꯦꯡꯅꯖꯔꯛꯀꯦ꯫ ꯏꯃꯥꯒꯤ ꯃꯤꯡꯁꯤ ꯌꯥꯏꯃꯕꯤ ꯍꯥꯏꯕꯅꯤꯀꯣ? ꯍꯣꯏ, ꯃꯌꯥꯝꯅꯗꯤ ꯌꯥꯏꯃ ꯌꯥꯏꯃꯁꯨ ꯍꯥꯏ, ꯑꯗꯣ ꯑꯥꯙꯥꯔꯗ ꯌꯥꯏꯃꯕꯤ ꯍꯥꯏꯔꯦꯅ ꯃꯌꯥꯝꯅ ꯌꯥꯏꯃꯕꯤ ꯀꯧꯔꯛꯄꯁꯨ꯫ ꯃꯤꯡꯁꯤꯅ ꯇꯥꯛꯄꯗꯤ ꯈꯔ ꯐꯥꯎꯔꯦꯅ ꯇꯥꯛꯄꯅꯤ ꯏꯃꯥꯁꯦ꯫ ꯈꯪꯗꯦ, ꯃꯤꯡꯁꯤꯅ ꯇꯥꯛꯄꯁꯤ ꯐꯥꯎꯔꯦꯅ ꯇꯥꯛꯇꯣꯏꯔꯥ? ꯑꯩ ꯌꯥꯝ ꯀꯟꯗꯤ ꯐꯥꯎꯗꯦꯗ꯫ ꯉꯁꯤꯒꯤ ꯊꯧꯔꯝ ꯑꯁꯤꯗ ꯀꯣꯏꯅ ꯅꯆꯥ ꯑꯩꯈꯣꯏꯅ ꯂꯥꯛꯆꯔꯤꯕ ꯑꯁꯤꯗ ꯏꯃꯥꯒꯤ ꯑꯣꯏꯕ ꯀꯔꯤ ꯎꯠꯄꯤꯒꯅꯤ? ꯑꯩꯒꯤ ꯎꯠꯄꯁꯤ ꯏꯁꯩ ꯑꯃ ꯎꯠꯆꯒꯦ, ꯑꯗꯨꯒꯤ ꯃꯃꯥꯡꯗ ꯑꯩ ꯈꯤꯇꯪ ꯄꯨꯛꯅꯤꯡꯗ ꯂꯩꯕ ꯋꯥꯍꯩ ꯑꯃꯅꯤꯗꯪ ꯍꯥꯏꯖꯒꯦ꯫ ꯍꯥꯏꯕꯤꯌꯨ, ꯏꯃꯥ꯫ ꯑꯍꯥꯟꯕꯗ ꯏꯕꯨꯙꯧ ꯏꯕꯦꯟꯙꯧ ꯑꯅꯤꯃꯛꯄꯨ ꯏꯄꯣꯛ ꯅꯥꯟꯅ ꯈꯨꯔꯨꯝꯖꯔꯤ꯫ ꯑꯗꯒꯤ ꯑꯩꯈꯣꯏꯒꯤ ꯋꯥꯍꯣꯡ ꯔꯦꯗꯤꯑꯣꯒꯤ ꯄ꯭ꯂꯦꯠꯐꯣꯝꯁꯤ ꯂꯩꯕꯗꯒꯤ ꯑꯩꯈꯣꯏꯅ ꯉꯁꯤ ꯍꯅꯨꯕꯤ ꯍꯅꯥ ꯑꯩꯈꯣꯏꯅ ꯐꯃꯨꯡꯗ ꯂꯩꯒꯗꯧꯕ, ꯑꯗꯩ ꯁꯨꯕ ꯆꯠꯄ ꯉꯝꯖꯗ꯭ꯔꯕ, ꯑꯩꯈꯣꯏ ꯋꯥꯅ, ꯄꯩꯁꯥ ꯅꯨꯡꯁꯥꯒꯤ ꯅꯠꯇ꯭ꯔꯒꯁꯨ ꯑꯩꯈꯣꯏ ꯄꯥꯡꯒꯜ ꯁꯣꯜꯂꯛꯄꯒꯤ ꯍꯥꯏꯇꯥꯔꯦꯅꯦ, ꯃꯁꯤꯒꯤ ꯋꯥꯕꯒꯤ ꯃꯩꯁꯥꯁꯤ ꯋꯥꯍꯣꯡ ꯔꯦꯗꯤꯑꯣ ꯂꯩꯖꯕꯗꯒꯤ ꯉꯁꯤ ꯑꯩꯈꯣꯏꯅ ꯄ꯭ꯂꯦꯠꯐꯣꯝꯁꯤꯗ ꯀꯥꯗꯅ ꯏꯁꯩ ꯁꯛꯄ ꯍꯩꯕ ꯍꯩꯇꯕ ꯁꯤ ꯃꯌꯥꯝꯁꯤ ꯇꯧꯖꯕꯁꯤ ꯌꯥꯝꯅ ꯅꯨꯡꯉꯥꯏꯖꯩ꯫ ꯏꯆꯥꯁꯤꯡ ꯂꯣꯏꯅꯃꯛ ꯊꯥꯒꯠꯆꯔꯤ꯫ ꯑꯩꯈꯣꯏꯒꯤ ꯏꯆꯝ ꯈꯨꯅꯧꯗ ꯋꯥꯡꯕꯟꯗꯒꯤ ꯕꯥꯃꯣꯟꯒꯤ ꯏꯕꯦꯝꯃ, ꯃꯥ ꯂꯥꯛꯄꯗꯒꯤꯁꯨ ꯋꯥꯍꯣꯡ ꯔꯦꯗꯤꯑꯣꯗ ꯑꯩꯈꯣꯏ ꯃꯌꯥꯝꯁꯦ ꯁꯛꯈꯪꯕꯤꯈꯤꯕꯅꯤ꯫ ꯑꯩꯈꯣꯏ ꯂꯩꯕꯕꯨꯗꯤ ꯃꯃꯥꯡ ꯑꯁꯣꯝꯗ ꯂꯩꯕꯗꯒꯤ ꯑꯩꯈꯣꯏ ꯏꯆꯝ ꯈꯨꯅꯧꯒꯤ ꯃꯤ ꯑꯗꯨꯝ ꯆꯠꯅꯩꯌꯦꯕꯀꯣ꯫ ꯑꯗꯨ ꯏꯕꯦꯝꯃ ꯂꯥꯛꯄꯗꯒꯤ ꯃꯌꯥꯝ ꯑꯩꯈꯣꯏꯒꯤ ꯋꯥꯍꯣꯡ ꯔꯦꯗꯤꯑꯣꯒꯤ ꯊꯧꯔꯝ ꯃꯌꯥꯝ ꯑꯃ ꯑꯩꯈꯣꯏꯅ ꯆꯠꯆꯗꯅ, ꯏꯃꯥꯟꯅꯕꯤ ꯑꯩꯈꯣꯏꯒꯤ ꯗꯣꯂꯔ ꯀꯩꯀꯩ ꯌꯥꯎꯕ ꯁꯤ ꯀꯌꯥ ꯆꯠꯆꯗꯅ ꯐꯣꯟꯗ ꯑꯣꯏꯔꯁꯨ ꯋꯥꯔꯤ ꯋꯥꯇꯥꯏ ꯁꯥꯕ ꯐꯪꯖꯕ ꯁꯤ ꯌꯥꯝꯅ ꯅꯨꯡꯉꯥꯏꯖꯩ꯫ ꯊꯥꯒꯠꯆꯔꯤ, ꯏꯃꯥ꯫ ꯁꯤ ꯍꯥꯏꯔꯒ ꯏꯁꯩ ꯑꯃ ꯁꯛꯆꯔꯛꯀꯦ꯫ ꯈꯨꯗꯣꯜ ꯇꯝꯕꯤꯌꯨ, ꯏꯃꯥ꯫ ꯏꯁꯩꯁꯤꯁꯨ ꯀꯔꯤꯅꯣ ꯇꯧꯗꯣꯏꯁꯤ, ꯏꯁꯩ ꯐꯥꯗꯦ꯫ ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ꯫ ꯍꯣ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ, ꯊꯋꯥꯏ ꯂꯩꯔꯥꯡ ꯂꯩꯅꯨꯡꯁꯤ ꯃꯗꯣꯡ ꯀꯪꯗꯨꯅ ꯃꯥꯡꯗ꯭ꯔꯤꯉꯩ, ꯊꯋꯥꯏ ꯂꯩꯔꯥꯡ ꯂꯩꯅꯨꯡꯁꯤ ꯃꯗꯣꯡ ꯀꯪꯗꯨꯅ ꯃꯥꯡꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ꯫ ꯐꯃꯨꯡꯒꯤ ꯀꯣꯏ ꯂꯧꯑꯣꯟꯕꯤꯅ ꯄꯂꯦꯝ ꯁꯥꯅ ꯄꯨꯗ꯭ꯔꯤꯉꯩ, ꯐꯃꯨꯡꯒꯤ ꯀꯣꯏ ꯂꯧꯑꯣꯟꯕꯤꯅ ꯄꯂꯦꯝ ꯁꯥꯅ ꯄꯨꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ, ꯅꯪꯕꯨ ꯑꯩꯅ ꯀꯌꯥꯗ ꯅꯨꯡꯁꯤꯕ, ꯑꯩꯒꯤ ꯆꯝꯂꯕ ꯊꯃꯣꯏꯅ ꯅꯪꯕꯨ ꯑꯩꯅ ꯀꯌꯥꯗ ꯅꯨꯡꯁꯤꯕ, ꯑꯩꯒꯤ ꯁꯦꯡꯂꯕ ꯊꯃꯣꯏꯅ ꯄꯤꯔꯣꯏꯅꯅ ꯅꯨꯡꯁꯤꯅ ꯀꯥꯗ, ꯄꯤꯔꯣꯏꯅꯅ ꯅꯨꯡꯁꯤꯅ ꯀꯥꯗ ꯉꯥꯏꯔꯝꯒꯦ ꯑꯩꯒꯤ ꯊꯃꯣꯏꯒꯤ ꯅꯨꯡꯁꯤꯕ꯫ ꯉꯥꯏꯔꯝꯒꯦ꯫ ꯑꯩꯒꯤ ꯊꯃꯣꯏꯒꯤ ꯅꯨꯡꯁꯤꯕ ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ ꯍꯣ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ, ꯊꯋꯥꯏ ꯂꯩꯔꯥꯡ ꯂꯩꯅꯨꯡꯁꯤ ꯃꯗꯣꯡ ꯀꯪꯗꯨꯅ ꯃꯥꯡꯗ꯭ꯔꯤꯉꯩ, ꯊꯋꯥꯏ ꯂꯩꯔꯥꯡ ꯂꯩꯅꯨꯡꯁꯤ ꯃꯗꯣꯡ ꯀꯪꯗꯨꯅ ꯃꯥꯡꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ꯫ Thank you. ꯊꯥꯒꯠꯆꯔꯤ ꯏꯃꯥꯕꯨꯁꯨ꯫ ꯀꯣꯏꯆꯦꯟ ꯆꯦꯜꯂꯦ ꯏꯃꯥꯁꯤꯡꯁꯦ꯫ ꯃꯈꯥ ꯁꯨꯝ ꯇꯣꯉꯥꯟ ꯇꯣꯉꯥꯟꯕ ꯏꯁꯩꯁꯤꯡ ꯃꯌꯥꯝ ꯄꯨꯟꯅ ꯑꯃꯨꯛ ꯇꯥꯃꯤꯟꯅꯈ꯭ꯔꯦ꯫ ꯑꯗꯣ ꯏꯁꯩ ꯍꯧꯗ꯭ꯔꯤꯉꯩꯗ ꯄꯥꯈꯠꯄꯗꯤ ꯍꯧꯈ꯭ꯔꯦ꯫ ꯑꯗꯣ ꯄꯥꯈꯠꯄꯁꯦ ꯑꯗꯨꯝ ꯋꯥꯍꯣꯡ ꯔꯦꯗꯤꯑꯣꯁꯦ ꯃꯩ ꯌꯥꯎꯋꯦ ꯅꯠꯇ꯭ꯔꯥ? ꯇ꯭ꯔꯤꯡ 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 ꯆꯤꯡꯕ꯭ꯔꯣ? ꯄꯥꯈꯠꯂꯦ, ꯍꯣꯏ꯫ ꯄꯥꯈꯠꯂꯦ꯫ ꯄꯥꯈꯠꯄ ꯑꯩ ꯂꯩꯊꯣꯛꯈꯤꯗꯣꯏꯅꯦ ꯏꯁꯩ ꯍꯦꯛ ꯍꯧꯔꯛꯄꯒ꯫ ꯃꯤꯡ ꯑꯝꯇ ꯍꯥꯏꯕꯤꯌꯨ꯫ ꯕꯂꯥ꯫ ꯁꯤꯗꯤ ꯍꯣ ꯕꯂꯥ, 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 ꯏꯆꯝ ꯈꯨꯅꯧ ꯕꯂꯥ ꯍꯥꯏꯇꯥꯔꯦꯅꯦꯀꯣ꯫ ꯀꯣꯏꯂꯥ ꯊꯥꯕꯤꯔꯕꯅꯤꯅ ꯈꯔꯗꯤ ꯐꯔꯦ꯫ ꯑꯩꯈꯣꯏꯗꯤ ꯁꯣꯔꯣꯛ ꯃꯌꯥꯗ ꯂꯩꯕꯅꯤꯅ ꯎꯐꯨꯟ ꯌꯥꯝ ꯆꯥꯏꯑꯦꯕ꯫ ꯑꯗꯨꯅ ꯍꯧꯖꯤꯛꯇꯤ ꯎꯐꯨꯟ ꯆꯥꯕꯗꯤ ꯈꯔꯗꯤ ꯐꯔꯦ꯫ ꯑꯣꯀꯦ, ꯑꯗꯨ ꯃꯦꯗꯥꯝ, ꯑꯩꯈꯣꯏ ꯍꯧꯖꯤꯛ ꯁꯤꯒꯤ ꯏꯆꯝ ꯈꯨꯅꯧꯒꯤ ꯁꯤꯒꯤ ꯑꯦꯔꯤꯌꯥꯁꯤꯗ ꯆꯍꯤ ꯈ꯭ꯋꯥꯏꯗꯒꯤ ꯌꯥꯝꯕ ꯑꯍꯟꯁꯦ ꯆꯍꯤ ꯀꯌꯥꯃꯨꯛ ꯁꯨꯕꯒꯗꯤ ꯂꯩꯕꯤ? ꯆꯍꯤꯁꯦ 80ꯃꯨꯛ ꯁꯨꯕꯗꯤ ꯑꯗꯨꯝ ꯂꯩꯔꯤꯕ ꯃꯥꯜꯂꯦ꯫ ꯃꯃꯤꯡ ꯀꯩ ꯀꯧꯕꯤꯒꯦ? ꯑꯩꯈꯣꯏ ꯏꯄꯨ ꯖꯥꯃꯤꯅꯤ ꯍꯣꯏꯁꯦ 80ꯃꯨꯛ ꯁꯨꯔꯝꯃꯅꯤ꯫ ꯂꯩꯁꯥꯕꯤ ꯐꯥꯔꯛꯄ ꯃꯇꯝꯅꯤꯅꯦꯀꯣ, 80 ꯍꯥꯏꯁꯦ ꯑꯗꯨꯝ ꯅꯧꯔꯤ ꯍꯥꯏꯇꯥꯔꯦꯅꯦ꯫ ꯑꯗꯣ ꯃꯦꯗꯥꯝ, ꯉꯁꯤ ꯑꯩꯈꯣꯏꯅ ꯂꯥꯛꯆꯔꯤꯕꯁꯤꯗ ꯀꯔꯤ ꯎꯠꯄꯤꯒꯅꯤ? ꯃꯦꯗꯥꯝꯒꯤ ꯍꯩꯕ ꯎꯠꯄꯤꯌꯨ꯫ ꯏꯁꯩ ꯑꯩꯗꯤ ꯍꯩꯇꯦ, ꯃꯇꯦꯛ ꯑꯝꯇ ꯁꯛꯆꯒꯦ꯫ ꯄꯥꯏꯕꯤꯔꯣ, ꯑꯗꯨꯒ ꯑꯩ ꯄꯥꯈꯠꯂꯒꯅ ꯁꯨꯃꯥꯏꯅ ꯂꯩꯊꯣꯛꯈ꯭ꯔꯒꯦ꯫ ꯍꯧꯖꯔꯒꯦ꯫ ꯑꯋꯥꯕ ꯑꯍꯤꯡꯒꯤ ꯑꯃꯝꯕ ꯀꯣꯛꯇꯨꯅ ꯅꯤꯡꯇꯝꯕꯒꯤ ꯅꯨꯃꯤꯠ ꯊꯣꯔꯛꯂꯦ ꯃꯥꯡꯗ꯫ ꯑꯋꯥꯕ ꯑꯍꯤꯡꯒꯤ ꯑꯃꯝꯕ ꯀꯣꯛꯇꯨꯅ ꯅꯤꯡꯇꯝꯕꯒꯤ ꯅꯨꯃꯤꯠ ꯊꯣꯔꯛꯂꯦ ꯃꯥꯡꯗ꯫ ꯊꯕꯛꯅ ꯄꯨꯟꯁꯤꯅꯤ, ꯊꯕꯛ ꯆꯤꯜꯍꯥꯎ ꯊꯤ ꯐꯗꯦ, ꯋꯥꯗꯅꯕꯨ ꯅꯨꯡꯉꯥꯏꯕ ꯂꯩꯕꯔꯥ? ꯍꯨꯃꯥꯡ ꯃꯟꯅ ꯑꯁꯦꯡꯕ ꯏꯔꯟꯅꯤ, ꯊꯥꯡꯒꯣꯟ ꯑꯗꯨ ꯃꯌꯥ ꯊꯥꯡꯉꯨ ꯊꯧꯅ꯫ ꯊꯥꯡꯒꯣꯟ ꯑꯗꯨ ꯃꯌꯥ ꯊꯥꯡꯉꯨ ꯊꯧꯅ, ꯍꯦꯜꯂꯛꯎꯕ ꯊꯥꯡꯒꯣꯟ ꯑꯗꯨ ꯊꯥꯡꯉꯨ ꯊꯧꯅ꯫ ꯍꯤꯡꯅꯕ ꯊꯤꯕꯗ ꯄꯨꯟꯁꯤꯒꯤ ꯂꯥꯟꯐꯝꯗ ꯑꯩꯈꯣꯏꯅ ꯀꯅꯥꯕꯨ ꯀꯤꯔꯨꯒꯅꯤ? ꯍꯨꯃꯥꯡꯅ ꯆꯣꯠꯂꯕ ꯃꯥꯏꯊꯣꯡꯒ ꯂꯣꯏꯅꯅ ꯁꯥꯔꯕ ꯅꯨꯡꯁꯥꯗ ꯂꯧꯔꯥꯡ ꯁꯨꯔꯤꯕ ꯅꯈꯣꯏꯒꯤ ꯍꯣꯠꯅꯖꯃꯟ ꯃꯍꯩ ꯌꯥꯜꯂꯣ꯫ ꯉꯁꯤ ꯑꯍꯤꯡ ꯍꯧꯈꯔꯦ, ꯅꯨꯃꯤꯠ ꯑꯃ ꯆꯠꯈꯔꯦ, ꯁꯝꯂꯥꯡ ꯄꯨꯟꯁꯤꯜꯂꯨ ꯗꯦꯕꯤ, ꯁꯝꯂꯥꯡ ꯄꯨꯟꯁꯤꯜꯂꯨ ꯗꯦꯕꯤ꯫ ꯈꯨꯠꯇ ꯃꯩꯅꯝ ꯄꯥꯏꯗꯨꯅ ꯊꯣꯛꯄꯤꯔꯛꯂꯣ ꯄꯂꯦꯝ ꯑꯣꯏꯕꯤ ꯄꯨꯝꯅꯃꯛ꯫ ꯈꯨꯠꯇ ꯃꯩꯅꯝ ꯄꯥꯏꯗꯨꯅ ꯊꯣꯛꯄꯤꯔꯛꯂꯣ ꯄꯂꯦꯝ ꯑꯣꯏꯕꯤ ꯄꯨꯝꯅꯃꯛ꯫ ꯑꯈꯥꯡ ꯀꯟꯕꯒꯤ ꯐꯤꯖꯦꯠꯅ ꯈ꯭ꯋꯥꯡꯆꯦꯠ ꯃꯆꯤ ꯂꯥꯡꯕꯤꯔꯣ꯫ ꯅꯄꯥꯔꯤ ꯅꯃꯣꯟꯁꯤꯡꯁꯤ ꯁꯤ ꯂꯝꯁꯤꯟꯊꯥ ꯈꯪꯗꯔꯦ, ꯁꯤ ꯂꯝꯁꯤꯟꯊꯥ ꯈꯪꯗꯔꯦ꯫ ꯑꯋꯥꯕ ꯑꯍꯤꯡꯒꯤ ꯑꯃꯝꯕ ꯀꯣꯛꯇꯨꯅ ꯅꯤꯡꯇꯝꯕꯒꯤ ꯅꯨꯃꯤꯠ ꯊꯣꯔꯛꯂꯦ ꯃꯥꯡꯗ꯫ ꯍꯥꯏꯖꯔꯒꯦ꯫ Thank you. ꯏꯇꯩꯃ, ꯏꯁꯩꯁꯦ ꯁꯨꯝ ꯁꯛꯄꯗ, ꯁꯨꯝ ꯅꯤꯛꯂꯛꯄꯗ, ꯁꯨꯝ ꯅꯤꯛꯂꯛꯄꯗ, ꯀꯃꯥꯏꯅ ꯇꯧ? ꯏꯁꯩ ꯃꯌꯦꯛ ꯃꯔꯛꯇ ꯀꯥꯎꯒꯦ ꯇꯧꯔꯛꯄ꯭ꯔꯣ? ꯈꯔ ꯀꯥꯎꯈ꯭ꯔꯦ꯫ ꯈꯔ ꯂꯠꯂꯤ ꯂꯠꯂꯤ ꯇꯧꯈ꯭ꯔꯦꯕ꯫ ꯂꯠꯂꯤ ꯂꯠꯂꯤ ꯇꯧꯈ꯭ꯔꯦ꯫ ꯍꯣꯏ꯫ ꯏꯁꯩꯁꯦ ꯁꯨꯝ ꯁꯛꯏꯉꯩꯗ ꯏꯀꯥꯏꯔꯛꯄꯒꯤꯔ ꯅꯠꯇ꯭ꯔꯒꯅ ꯃꯩꯒꯨꯝꯕ ꯌꯥꯎꯕ꯭ꯔꯕ? ꯄꯥꯈꯠꯄ꯫ ꯈꯔ ꯄꯥꯈꯠꯄ꯫ ꯑꯩꯈꯣꯏꯁꯦ ꯑꯝꯇ ꯏꯁꯩꯁꯦ ꯑꯝꯇ ꯁꯨꯃꯥꯏꯅ ꯊꯣꯛꯑ ꯁꯛꯆꯗ꯭ꯔꯤ ꯍꯥꯏꯇꯥꯔꯦ꯫ ꯑꯗꯨꯅ ꯃꯩ ꯆꯤꯡꯉꯦ ꯍꯥꯏꯇꯥꯔꯦ꯫ ꯀꯔꯤꯒꯗꯤ ꯐꯥꯎꯕꯤ ꯁꯨꯃꯥꯏꯅ ꯊꯣꯛꯑꯒ ꯁꯛꯂꯛꯄꯁꯤꯗ? ꯑꯁ, ꯌꯥꯝ ꯅꯨꯡꯉꯥꯏ ꯁꯨꯃꯥꯏꯅ ꯁꯥꯔ ꯍꯣꯏꯅ ꯁꯨꯃꯥꯏꯅ ꯂꯥꯛꯑꯒ ꯁꯨꯃꯥꯏꯅ ꯏꯁꯩ ꯅꯣꯡꯃꯥꯏ ꯁꯨꯃꯥꯏꯅ ꯇꯧꯕꯤꯗꯅ ꯇꯧꯕꯁꯦ ꯌꯥꯝ ꯅꯨꯡꯉꯥꯏꯖꯩ꯫ ꯑꯩꯈꯣꯏ ꯏꯅꯦ ꯍꯣꯏ, ꯏꯃꯥ ꯍꯣꯏ, ꯑꯩꯈꯣꯏ ꯏꯃꯥꯕꯣꯛ ꯍꯣꯏ ꯃꯌꯥꯝꯅ ꯁꯤꯟꯕꯤꯗꯅ ꯁꯨꯃꯥꯏꯅ ꯇꯧꯕꯁꯦ ꯌꯥꯝ ꯅꯨꯡꯉꯥꯏꯖꯩ꯫ ꯑꯩꯈꯣꯏꯁꯨ ꯁꯨꯃꯥꯏꯅ ꯌꯥꯎꯕ ꯐꯪꯖꯕꯁꯦ꯫ ꯏꯁꯩ ꯐꯖ ꯐꯖꯅ ꯁꯛꯄꯗꯤ ꯏꯆꯝ ꯈꯨꯅꯧꯗ ꯂꯣꯏ ꯂꯩ ꯂꯩꯔꯝꯃꯦ꯫ ꯑꯗꯣ ꯑꯗꯨꯝ ꯑꯉꯥꯡ ꯑꯣꯏꯔꯤꯉꯩꯗꯒꯤ ꯌꯨꯝ ꯄꯥꯟꯗ꯭ꯔꯤꯉꯩꯗ ꯏꯁꯩꯒ ꯇꯝꯃꯛꯑꯗꯤ ꯂꯣꯏ ꯐꯥꯎꯗꯧꯖꯥꯠꯅꯤ꯫ ꯃꯈꯥ ꯁꯨꯝ ꯇꯥꯔꯛꯄꯗ ꯏꯁꯩ ꯐꯖ ꯐꯖꯅ ꯁꯛꯄ ꯏꯃꯥ ꯏꯕꯦꯜꯁꯤꯡ ꯃꯌꯥꯝ ꯑꯃ ꯇꯥꯃꯤꯟꯅꯈ꯭ꯔꯦ꯫ ꯏꯇꯩꯃ ꯑꯃꯃꯨꯛ ꯊꯦꯡꯅꯔꯦ꯫ ꯃꯤꯡ ꯀꯩ ꯀꯧꯕꯤꯒꯦ? ꯕꯦꯗꯃꯅꯤ ꯀꯥꯡꯉꯕꯝ꯫ ꯕꯦꯗꯃꯅꯤ ꯀꯥꯡꯉꯕꯝ꯫ ꯗꯨꯔꯖꯗꯣꯟꯅꯒ ꯀꯧꯔꯗꯤ ꯀꯃꯥꯏꯅ ꯇꯧꯗꯣꯔꯦ? ꯕꯦꯗꯃꯅꯤ ꯑꯅ ꯍꯥꯏꯇꯥꯔꯦ꯫ ꯑꯗꯣ ꯏꯇꯩꯃ, ꯋꯥꯍꯣꯡ ꯔꯦꯗꯤꯑꯣꯒꯤ ꯁꯨꯃꯥꯏꯅ ꯂꯥꯛꯄꯁꯦ ꯀꯩꯒ ꯐꯥꯎꯕꯤꯒꯦ? ꯑꯁ, ꯌꯥꯝ ꯅꯨꯡꯉꯥꯏꯌꯦ꯫ ꯑꯩꯗꯤ ꯍꯥꯏꯐꯝꯁꯨ ꯈꯪꯗ꯭ꯔꯦ, ꯍꯥꯏꯕꯁꯨ ꯍꯩꯇꯦ꯫ ꯑꯗꯣ ꯑꯩꯁꯦ ꯌꯥꯝꯁꯨ ꯅꯣꯛꯀꯟꯕꯅꯦꯕꯀꯣ꯫ ꯑꯗꯣ ꯍꯥꯏꯕꯁꯨ ꯈꯪꯗꯦ, ꯍꯥꯏꯐꯝꯁꯨ ꯈꯪꯗꯦ꯫ ꯌꯥꯝ ꯅꯨꯡꯉꯥꯏꯔꯦ ꯍꯥꯏꯁꯤꯅ ꯑꯩ ꯄꯦꯜꯂꯒꯦ ꯅꯣꯏ ꯂꯥꯛꯄꯒꯤ ꯁꯤ ꯍꯥꯏꯕ꯫ ꯌꯥꯝ ꯅꯣꯛꯀꯟꯕꯁꯤꯗꯤ ꯑꯩꯈꯣꯏ ꯀꯝꯄꯦꯅꯤꯅꯤꯅꯦ ꯑꯗꯨꯗꯤꯀꯣ꯫ ꯑꯩꯈꯣꯏ ꯏꯃꯥ ꯄꯩꯁꯥ ꯊꯥꯏ꯫ ꯑꯗꯣ ꯑꯩꯈꯣꯏ ꯀꯝꯄꯦꯅꯤ ꯑꯃꯁꯨ ꯂꯩꯔꯝꯃꯦ꯫ ꯑꯗꯨꯅ ꯌꯥꯝ ꯅꯨꯡꯉꯥꯏꯖꯩ, ꯃꯐꯝ ꯑꯁꯤꯗ ꯁꯨꯃꯥꯏꯅ ꯁꯤꯟꯕꯤꯔꯝꯗꯅ ꯍꯣꯠꯅꯕꯤꯔꯝꯕꯁꯦ꯫ ꯑꯗꯣ ꯃꯦꯗꯥꯝ, ꯀꯔꯤ ꯎꯠꯄꯤꯒꯅꯤ? ꯑꯩꯁꯦ ꯏꯁꯩ ꯑꯃ ꯁꯛꯀꯦ ꯇꯧꯕꯅꯦꯕ꯫ ꯑꯗꯣ ꯃꯌꯥꯝꯁꯦ ꯑꯥꯙꯨꯅꯤꯛ ꯃꯇꯝ ꯏꯁꯩ ꯂꯣꯏ ꯁꯛꯈ꯭ꯔꯦꯕꯀꯣ꯫ ꯑꯩꯒꯤꯅ ꯇꯣꯉꯥꯟꯕ ꯑꯃ ꯁꯛꯆꯔꯒꯦꯕ, ꯆꯤꯡ ꯇꯨꯔꯦꯟ ꯁꯤ ꯁꯦꯝꯈꯤꯕꯒꯤ ꯃꯑꯣꯡꯗ ꯁꯛꯆꯔꯛꯀꯦꯕꯀꯣ꯫ ꯑꯗꯨ ꯏꯁꯩꯁꯦ, ꯑꯗꯣ ꯏꯁꯩꯁꯦ ꯑꯅꯧꯕꯅꯤ꯫ ꯑꯅꯧꯕꯅꯦꯕꯀꯣ꯫ ꯑꯗꯣ ꯏꯆꯥꯕꯤꯅ ꯇꯥꯅ ꯇꯥꯔꯗꯤ, "ꯀꯩꯅꯣꯅꯦ ꯇꯧꯔꯛꯏꯁꯤꯕꯨ, ꯏꯃꯥꯁꯤꯕꯨ ꯑꯩꯒꯁꯦ ꯂꯣꯏ ꯊꯨꯒꯥꯏꯔꯦꯅ" ꯍꯥꯏꯔꯛꯄꯁꯨ ꯌꯥꯏꯑꯕ꯫ ꯃꯥꯒꯤ ꯃꯇꯧ ꯇꯝꯃ ꯁꯛꯇꯣꯏꯅꯦꯕ ꯑꯩꯅ ꯁꯛꯇꯣꯏꯁꯦ꯫ ꯑꯗꯣ ꯃꯥꯅ ꯇꯥꯔꯒꯁꯨ ꯋꯥꯔꯧꯅꯣꯅ ꯏꯆꯥꯗ ꯍꯥꯏꯔꯒꯦꯕꯀꯣ꯫ ꯃꯥꯏ ꯃꯇꯧꯅꯦ ꯑꯩ ꯇꯝꯗꯣꯏꯁꯦ꯫ ꯋꯥꯔꯧꯕ ꯅꯠꯇꯦ, ꯍꯌꯦꯡ ꯂꯥꯛꯇꯣꯔꯤꯕꯅꯤ ꯁꯤꯗ꯫ ꯆꯤꯡ ꯁꯦꯝꯈꯤꯕ, ꯇꯨꯔꯦꯟ ꯁꯦꯝꯃꯛꯈꯤꯕ, ꯀꯪꯂꯥ ꯁꯦꯝꯈꯤꯕ ꯏꯁꯩꯅꯦꯕꯀꯣ ꯑꯩꯅ ꯇꯧꯗꯣꯏꯁꯦ꯫ ꯍꯧꯔꯁꯤ꯫ ꯍꯧꯔꯁꯤ꯫ ꯂꯩꯅ ꯂꯥꯟꯅ ꯁꯥꯏ ꯂꯩꯄꯥꯛ ꯀꯧꯏꯗ, ꯂꯩꯅ ꯅꯣꯏꯅ꯫ ꯂꯩꯅ ꯅꯣꯏꯅ ꯁꯥꯏ ꯍꯥꯏꯅ ꯂꯩꯉꯣꯏ ꯀꯧꯏꯗ, ꯂꯩꯅ ꯂꯥꯟꯅ ꯁꯥꯏ ꯂꯩꯄꯥꯛ ꯀꯧꯏꯗ꯫ ꯍꯥꯟꯅ ꯆꯤꯡꯈꯠꯂꯤ ꯆꯤꯡ ꯀꯧꯏꯗ, ꯍꯥꯟꯅ ꯆꯤꯡꯈꯠꯂꯤ ꯆꯤꯡ ꯀꯧꯏꯗ꯫ ꯆꯤꯡꯗꯣꯟ ꯃꯥꯄꯟ, ꯆꯤꯡꯗꯣꯟ ꯃꯥꯄꯟꯅ ꯀꯣꯏꯔꯤ ꯀꯪꯂꯩꯄꯥꯛꯁꯤꯗ, ꯂꯩꯅ ꯂꯥꯟꯅ ꯁꯥꯏ ꯂꯩꯄꯥꯛ ꯀꯧꯏꯗ꯫ ꯍꯥꯟꯅ ꯀꯪꯕꯗꯨ ꯀꯪꯂꯥ ꯀꯧꯏꯗ, ꯍꯥꯟꯅ ꯀꯪꯕꯗꯨ ꯀꯪꯂꯥ ꯀꯧꯏꯗ꯫ ꯆꯤꯡꯉꯨ ꯂꯥꯏꯐꯝ, ꯆꯤꯡꯉꯨ ꯂꯥꯏꯐꯝ ꯀꯌꯥꯕꯨ ꯊꯧꯒꯟꯖꯔꯤꯌꯦ, ꯂꯩꯅ ꯂꯥꯟꯅ ꯁꯥꯏ ꯂꯩꯄꯥꯛ ꯀꯧꯏꯗ꯫ ꯂꯩꯅ ꯂꯥꯏꯅ, ꯂꯩꯅ ꯅꯣꯏꯅ ꯁꯥꯏ ꯍꯥꯏꯅ ꯂꯩꯉꯣꯏ ꯀꯧꯏꯗ꯫ ꯍꯥꯟꯅ ꯆꯤꯡꯈꯠ, ꯍꯥꯟꯅ ꯇꯧꯕꯗꯨ ꯇꯨꯔꯦꯜ ꯀꯧꯏꯗ꯫ ꯍꯥꯟꯅ ꯇꯧꯕꯗꯨ ꯇꯨꯔꯦꯜ ꯀꯧꯏꯗ꯫ ꯏꯔꯤꯟ ꯏꯝꯐꯥꯜ, ꯏꯔꯤꯟ ꯏꯝꯐꯥꯜ ꯇꯨꯔꯦꯜꯅ ꯇꯤꯟꯅꯔꯤꯌꯦ, ꯂꯩꯅ ꯂꯥꯟꯅ ꯁꯥꯏ ꯂꯩꯄꯥꯛ ꯀꯧꯏꯗ꯫ ꯂꯩꯅ ꯅꯣꯏꯅ, ꯂꯩꯅ ꯅꯣꯏꯅ ꯁꯥꯏ ꯍꯥꯏꯅ ꯂꯩꯉꯣꯏ ꯀꯧꯏꯗ꯫ ꯁꯤ ꯂꯣꯏꯔꯦ꯫ ꯉꯥꯏꯈꯣ꯫ ꯕꯤꯅꯤꯇꯥꯅ ꯁꯛꯂꯛꯏꯔꯣ? ꯍꯧꯖꯤꯛꯀꯤꯗꯣ ꯀꯅꯥ ꯁꯛꯂꯛꯏꯅꯣ? ꯊꯣꯏꯊꯣꯏꯅꯤ ꯀꯩ ꯁꯛꯄꯗꯣ? ꯍꯧꯖꯤꯛ ꯁꯛꯂꯛꯄꯗꯣ ꯀꯅꯥꯅꯣ? ꯊꯣꯏꯊꯣꯏꯅꯤ ꯀꯩ ꯁꯛꯄꯗꯣ? ꯑꯩ ꯕꯤꯅꯤꯇꯥ ꯁꯛꯂꯛꯄ ꯃꯥꯜꯂꯨꯔꯦ꯫ ꯑꯣꯏꯔꯝꯗꯧ ꯃꯥꯜꯂꯦ ꯑꯩꯁꯨ꯫ ꯑꯣꯏꯔꯝꯗꯧ ꯃꯥꯜꯂꯦ꯫ ꯕꯤꯅꯤꯇꯥ ꯃꯈꯣꯟ ꯑꯣꯏꯔꯝꯗꯧ ꯃꯥꯜꯂꯦ꯫ ꯑꯩꯅ ꯁꯨꯝ ꯈꯜꯂꯤꯅꯤꯅꯦ꯫ ꯅꯪ ꯊꯛ ꯊꯛ ꯅꯤꯛꯄꯅꯤꯅꯀꯣ꯫ ꯏꯂꯦꯛꯇ꯭ꯔꯤꯛꯇꯤ ꯃꯩ ꯆꯤꯡꯕꯗꯧꯅ꯫ ꯆꯤꯡꯕꯗꯧꯅ ꯇꯧꯋꯦ꯫ ꯒꯗ ꯒꯗ ꯁꯨꯝ ꯅꯤꯛꯈꯤꯕꯗꯣ꯫ ꯒꯗ ꯅꯤꯛꯄꯗꯣ꯫ ꯑꯗꯨ ꯕꯤꯅꯤꯇꯥ ꯑꯣꯏꯔꯝꯗꯧ ꯃꯥꯟꯕ꯫ ꯑꯩꯗꯤ ꯕꯤꯅꯤꯇꯥ ꯀꯥꯏ ꯂꯩꯕꯅꯣ ꯌꯦꯡꯉꯤꯅꯦ꯫ ꯏꯆꯦꯝꯁꯤꯌꯥ꯫ ꯀꯔꯤ ꯍꯥꯏꯒꯦ ꯏꯕꯨꯡꯉꯣ? ꯅꯃꯤꯡ ꯀꯩ ꯀꯧꯏ? ꯆꯥꯎꯕ ꯀꯧꯋꯦ꯫ ꯀꯔꯤ? ꯆꯥꯎꯕ꯫ ꯀꯔꯤ? ꯆꯥꯎꯁꯨ ꯆꯥꯎꯗꯅ ꯑꯩꯈꯣꯏ ꯕꯕꯥꯅꯅꯦ ꯆꯥꯎꯕꯅ ꯀꯧꯔꯝꯃꯤ꯫ ꯑꯩꯅ ꯍꯥꯏꯗꯧ ꯁꯔꯨꯛꯅ ꯅꯪꯅ ꯍꯥꯏꯍꯟꯕ ꯑꯩꯅ꯫ ꯑꯗꯨꯅꯤ꯫ ꯅꯪ ꯍꯥꯏꯕꯒꯤ ꯁꯥꯎꯅꯨꯀꯣ꯫ ꯁꯥꯎꯖꯗꯕꯗꯣ꯫ ꯑꯣꯂꯤꯅꯤ ꯑꯣꯜꯂꯗꯤ ꯅꯪ ꯄꯪꯍꯥꯏꯗ ꯍꯥꯏꯕꯅꯤ꯫ ꯍꯥꯏꯗ꯭ꯔꯥ? ꯍꯥꯏꯌꯦ, ꯍꯥꯏꯌꯦ꯫ ꯑꯗꯣ ꯀꯩꯅꯣ ꯁ꯭ꯃꯣꯜ ꯁꯥꯏꯖ, ꯅꯪꯅ ꯕꯔꯥ ꯁꯥꯏꯖꯀ ꯀꯧꯁꯟꯗꯅ? ꯆꯥꯎꯕ ꯒꯥꯏ, ꯁ꯭ꯃꯣꯜ꯫ ꯑꯩꯈꯣꯏ ꯅꯨꯄꯥ ꯑꯃꯐꯥꯎ ꯌꯥꯎꯗꯕ꯫ ꯑꯗꯨꯅ ꯅꯨꯄꯥ ꯌꯥꯎꯅꯕꯅ ꯀꯧꯕꯤꯔꯤꯕ꯫ ꯑꯣ꯫ ꯍꯌꯦꯡꯈꯩ ꯈꯪꯖꯜꯂꯨ꯫ ꯌꯥꯏ꯫ ꯑꯗꯨꯅꯤ꯫ ꯑꯗꯣ ꯑꯩꯈꯣꯏ ꯉꯁꯤꯒꯤ ꯋꯥꯍꯣꯡ ꯔꯦꯗꯤꯑꯣ ꯂꯥꯛꯄꯁꯦ ꯀꯩꯒ ꯐꯥꯎꯕꯤꯒꯦ? ꯌꯥꯝ ꯅꯨꯡꯉꯥꯏ꯫ ꯑꯩꯗꯤꯅꯦ, ꯔꯦꯗꯤꯑꯣ ꯇꯥꯕꯁꯦꯀꯣ, ꯋꯥꯍꯣꯡꯁꯦ ꯍꯦꯛ ꯅꯣꯡꯉꯥꯟꯕ ꯄꯨꯡ 8ꯒꯤꯗꯣ, ꯑꯗꯒꯤ ꯇꯥꯕꯗꯨꯅ, ꯇꯥꯕꯗꯨꯅ ꯍꯣꯔꯦꯟ ꯅꯨꯡꯗꯥꯡꯒꯤ ꯄꯨꯡ 2 ꯐꯥꯎ ꯇꯥꯏ꯫ ꯕꯦꯇꯔꯤꯗꯤ ꯀꯝꯗꯧꯕꯤꯔꯤ? ꯑꯣ, ꯁꯦꯠ ꯂꯩꯕꯗ ꯑꯩ ꯉꯥꯔꯤ ꯆꯥ ꯐꯪꯗ꯭ꯔꯦ꯫ ꯑꯣ, ꯋꯥꯍꯣꯡ ꯔꯦꯗꯤꯑꯣ ꯇꯥꯅꯕ ꯍꯣꯠꯅꯕꯗ ꯁꯦꯠ ꯂꯩꯕꯗ ꯉꯥꯔꯤ ꯆꯥꯗ꯭ꯔꯦ꯫ ꯉꯥꯔꯤ ꯆꯥꯗ꯭ꯔꯦ꯫ ꯑꯁ, ꯑꯣꯟꯊꯣꯛꯄꯅꯤꯗ꯫ ꯑꯗꯣ ꯀ꯭ꯋꯥ ꯁꯥꯔ, ꯆꯥꯗ꯭ꯔꯦ꯫ ꯀꯔꯤ? ꯀ꯭ꯋꯥꯁꯨ ꯆꯥ ꯐꯪꯗ꯭ꯔꯦ꯫ ꯆꯥꯎꯕ, ꯀ꯭ꯋꯥ ꯆꯥꯅꯨ, ꯁꯦꯔꯥꯟ ꯇꯨꯔꯥꯟ ꯇꯧꯅꯨ꯫ ꯌꯥ ꯅꯣꯏ ꯇꯨꯝꯈ꯭ꯔꯦ꯫ ꯀ꯭ꯋꯥ ꯆꯥꯗ꯭ꯔꯦ꯫ ꯉꯁꯤꯒꯤ ꯆꯥꯗ꯭ꯔꯦ꯫ ꯆꯥꯗ꯭ꯔꯦ, ꯆꯥꯗ꯭ꯔꯦ, ꯉꯁꯤꯒꯤ ꯆꯥꯗ꯭ꯔꯤꯕ꯫ ꯌꯥꯝ ꯐꯖꯩꯌꯦ, ꯆꯥꯎꯕ ꯌꯥꯝ ꯅꯨꯡꯉꯥꯏꯔꯤ꯫ ꯀꯃꯥꯏꯅ ꯇꯧꯅꯤ ꯑꯩꯗꯤ? ꯑꯁ, ꯄꯥꯏꯇ ꯄꯦꯟꯅ ꯀꯧꯒꯦ꯫ ꯍꯣ, ꯆꯥꯎꯕꯧ꯫ ꯑꯣ, ꯀꯔꯤ ꯍꯥꯏꯒꯦ? ꯑꯣꯏꯃꯥ꯫ ꯑꯗꯣ ꯀꯔꯤ ꯎꯠꯄꯤꯒꯅꯤ? ꯑꯩ ꯏꯁꯩ ꯑꯃꯇꯪ ꯁꯛꯀꯦ꯫ ꯕꯤꯗꯥꯏꯒꯤ ꯀꯜꯂꯕ ꯆꯩꯅꯥꯁꯤ ꯀꯔꯝꯅ ꯈꯥꯡꯉꯨ ꯍꯥꯏꯕꯒꯤ ꯃꯤꯀꯨꯞ ꯑꯃꯇꯪ ꯎꯗꯕꯗ ꯂꯩꯉꯝꯗ꯭ꯔꯕ ꯑꯩꯒꯤ ꯊꯃꯣꯏꯅꯤ꯫ ꯕꯤꯗꯥꯏꯒꯤ ꯀꯜꯂꯕ ꯆꯩꯅꯥꯁꯤ꯫ ꯀꯞꯆꯥꯟꯅꯕ ꯁꯤꯟꯖꯔꯨꯕ ꯅꯨꯡꯁꯤꯕꯕꯨ ꯊꯥꯖꯔꯨꯕ, ꯀꯞꯆꯥꯟꯅꯕ ꯁꯤꯟꯖꯔꯨꯕ ꯅꯨꯡꯁꯤꯕꯕꯨ ꯊꯥꯖꯔꯨꯕ, ꯑꯩꯇꯒꯤ ꯏꯔꯥꯜ ꯑꯣꯏꯔꯝꯂꯦ꯫ ꯏꯗꯣꯡ ꯀꯞꯆꯕ ꯅꯠꯇꯅ ꯊꯃꯣꯏ ꯀꯥꯏꯅꯕ ꯑꯣꯏꯔꯦꯗꯣ꯫ ꯕꯤꯗꯥꯏꯒꯤ ꯀꯜꯂꯕ ꯆꯩꯅꯥꯁꯤ ꯂꯦꯡꯕ ꯂꯣꯏꯗ꯭ꯔꯤꯕ ꯀꯨꯟꯗꯣ ꯄꯔꯦꯡꯁꯤ ꯄꯥꯝꯃꯨ ꯅꯪꯒꯤ ꯉꯛꯁꯝꯗ ꯍꯨꯛꯆꯒꯦ ꯈꯟꯗꯨꯅ ꯂꯦꯡꯖꯕ ꯇꯠꯈ꯭ꯔꯒꯅꯤ ꯆꯣꯏꯖꯥꯏꯅ, ꯇꯠꯈ꯭ꯔꯒꯅꯤ ꯆꯣꯏꯖꯥꯏꯅ, ꯇꯠꯈ꯭ꯔꯒꯅꯤ ꯆꯣꯏꯖꯥꯏꯅ ꯕꯤꯗꯥꯏꯒꯤ ꯀꯜꯂꯕ ꯆꯩꯅꯥꯁꯦ꯫ Thank you. ꯑꯣ, ꯆꯥꯎꯕꯅ ꯃꯤꯄꯨꯝ ꯈꯨꯗꯤꯡꯃꯛ ꯂꯣꯏ ꯀꯞꯍꯜꯂꯦ꯫ ꯆꯥꯎꯕꯅ ꯂꯣꯏ ꯀꯞꯍꯟꯅ ꯊꯃꯣꯏꯒꯥꯏꯁꯦ ꯃꯍꯤ ꯂꯣꯏ ꯆꯦꯟꯊꯣꯔꯛꯀꯗꯧꯔꯦ ꯇꯧꯔꯤꯁꯦ꯫ ꯆꯦꯜꯂꯝꯒꯅꯤ, ꯁ꯭ꯋꯥꯏ ꯆꯦꯜꯂꯤꯁꯤ ꯌꯦꯡꯉꯨ꯫ ꯃꯥꯅꯤ, ꯃꯥꯅꯤ꯫ ꯅꯣꯡ ꯇꯥꯔꯛꯏꯁꯦ ꯑꯗꯨꯒꯤꯅꯤ꯫ ꯑꯧ, ꯃꯥꯅꯤ꯫ ꯃꯥꯔꯥ? ꯃꯥꯅꯦ, ꯆꯨꯝꯃꯦ꯫ Thank you, ꯏꯃꯥ ꯆꯥꯎꯕ, ꯌꯥꯝ ꯐꯖꯅ ꯈꯨꯗꯣꯜ ꯇꯝꯕꯤꯔꯛꯈ꯭ꯔꯦ꯫ ꯏꯁꯩ ꯆꯦꯟꯈ꯭ꯔꯦ꯫ ꯃꯈꯥ ꯇꯥꯔꯛꯄꯁꯤꯗ ꯑꯃꯃꯨꯛ ꯂꯧꯃꯤꯟꯅꯁꯤ꯫ ꯀꯅꯥꯅꯣ ꯍꯥꯏꯔꯣ? ꯑꯩ, ꯑꯃ ꯂꯧꯔꯝꯃꯒꯦ ꯍꯥꯏꯔꯣ? ꯅꯨꯄꯤ ꯑꯃ ꯂꯧ ꯂꯥꯎ, ꯅꯨꯄꯤ ꯑꯃ ꯂꯧ ꯂꯥꯎ꯫ ꯃꯨꯈꯤ ꯆꯟꯗ꯭ꯔ꯫ ꯀꯞꯍꯟꯅ ꯊꯃꯣꯏꯒ, ꯀꯞꯍꯟꯅ ꯊꯃꯣꯏ꯫ ꯅꯪ ꯃꯊꯪꯗꯤ ꯏꯃꯥ ꯑꯃꯒ ꯑꯃꯨꯛ ꯋꯥꯔꯤ ꯁꯥꯟꯅꯖꯒꯦ꯫ ꯏꯃꯥꯒꯤ ꯃꯤꯡ, ꯂꯩꯐꯝ ꯍꯥꯏꯕꯤꯌꯨ꯫ ꯑꯩ ꯏꯆꯝ ꯈꯨꯅꯧꯗꯩꯅꯤ, ꯀꯩꯁꯥꯝ ꯄ꯭ꯔꯃꯣ ꯀꯧꯏ꯫ ꯀꯩꯁꯥꯝ, ꯏꯃꯥ ꯄ꯭ꯔꯃꯣ, ꯉꯁꯤ ꯀꯩ ꯃꯊꯦꯜ ꯆꯥꯕꯤꯔꯛꯀꯦ? ꯀꯥꯡꯁꯣꯏ ꯆꯥꯔꯛꯑꯦ꯫ ꯀꯩ ꯀꯥꯡꯁꯣꯏꯅꯣ? ꯑꯣ, ꯀꯥꯂꯦꯟꯗ꯭ꯔꯤ ꯃꯔꯨꯑꯣ, ꯑꯂꯨꯑꯣ, ꯃꯌꯥꯟ ꯃꯌꯥꯟ꯫ ꯑꯗꯣ ꯏꯃꯥ, ꯉꯁꯤ ꯑꯩꯈꯣꯏꯒꯤ ꯋꯥꯍꯣꯡ ꯔꯦꯗꯤꯑꯣ ꯗꯥꯏꯃꯟ ꯇꯤꯚꯤꯒꯤ ꯀꯣꯏꯅ ꯆꯠꯄ ꯄ꯭ꯔꯣꯒ꯭ꯔꯥꯝ ꯑꯁꯤꯗ ꯁꯔꯨꯛ ꯌꯥꯕꯤꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯀꯔꯤ ꯏꯁꯩ ꯉꯪꯕꯤꯗꯣꯏꯅꯣ? ꯆꯟꯗ꯭ꯔꯃꯨꯈꯤꯗꯣ꯫ ꯍꯥꯏꯁ꯫ ꯀꯂꯥꯀꯥꯔꯗꯨꯕꯨꯗꯤ ꯀꯞꯄꯅꯤ ꯑꯩꯅ ꯁꯛꯄꯗ꯫ ꯑꯩꯁꯦ ꯅꯍꯥꯟꯉꯩꯗꯤ ꯌꯥꯝ ꯀꯔꯤꯝ ꯇꯧꯗꯦꯕ, ꯅꯣꯏ ꯎꯕꯗ ꯑꯩ ꯂꯣꯏ ꯄꯥꯈꯠꯈ꯭ꯔꯦ, ꯅꯤꯛꯑꯦ꯫ ꯑꯩꯈꯣꯏ ꯎꯕꯗ ꯑꯩ ꯂꯣꯏ ꯄꯥꯈꯠꯈ꯭ꯔꯦ꯫ ꯅꯤꯛꯑꯦ꯫ ꯅꯤꯛꯄ ꯑꯗꯨꯗꯤ ꯌꯥꯡꯀꯣꯛ ꯑꯃ ꯄꯤꯁꯜꯂꯒꯗꯤ ꯆꯦꯟꯈꯩꯈꯤꯗ꯭ꯔꯥ? ꯑꯗꯨꯃꯥꯏꯅ ꯇꯧꯗꯧ ꯃꯥꯜꯂꯦ꯫ ꯑꯗꯨꯗꯤ ꯆꯟꯗ꯭ꯔꯃꯨꯈꯤꯁꯦ ꯍꯧꯔꯁꯤꯀꯣ꯫ ꯍꯧꯔꯁꯤ꯫ ꯆꯟꯗ꯭ꯔꯃꯨꯈꯤ, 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 ꯀꯗꯥꯏꯗꯒꯤ ꯂꯧꯔꯨꯕꯅꯣ ꯅꯪꯒꯤ ꯂꯩꯅꯥꯁꯤꯡꯒꯤ ꯃꯆꯨꯁꯤꯕꯨ? ꯀꯅꯥ ꯈꯪꯍꯟꯗ ꯂꯣꯠꯆꯔꯛꯄ ꯑꯩꯒꯤ ꯊꯃꯣꯏꯗ ꯁꯪꯈ꯭ꯔꯕ ꯃꯆꯨ, ꯀꯔꯝꯅ ꯅꯪꯒꯤ ꯂꯩꯅꯥꯁꯤꯡꯗ ꯆꯨꯔꯝꯂꯤꯕ? ꯆꯟꯗ꯭ꯔꯃꯨꯈꯤ, ꯀꯗꯥꯏꯗꯒꯤ ꯂꯧꯔꯨꯕꯅꯣ ꯅꯪꯒꯤ ꯂꯩꯅꯥꯁꯤꯡꯒꯤ ꯃꯆꯨꯁꯤꯕꯨ? ꯇꯝꯅꯈ꯭ꯔꯕꯤ ꯆꯠꯅꯕꯤ ꯏꯃꯥꯒ ꯑꯔꯣꯏꯕ ꯎꯅꯈꯤꯕ ꯅꯨꯃꯤꯠꯇ ꯂꯤꯠꯂꯛꯈꯤꯕ ꯃꯥꯒꯤ ꯐꯨꯔꯤꯠ ꯃꯆꯨ, ꯀꯔꯝꯅ ꯅꯪꯒꯤ ꯂꯩꯅꯥꯁꯤꯡꯗ ꯆꯨꯔꯝꯂꯤꯕ? ꯆꯟꯗ꯭ꯔꯃꯨꯈꯤ, ꯀꯗꯥꯏꯗꯒꯤ ꯂꯧꯔꯨꯕꯅꯣ ꯅꯪꯒꯤ ꯂꯩꯅꯥꯁꯤꯡꯒꯤ ꯃꯆꯨꯁꯤꯕꯨ? ꯃꯥꯒꯤ ꯋꯥꯔꯤ ꯅꯤꯡꯁꯤꯡꯅꯕ ꯅꯪꯅ ꯏꯃꯥꯡꯁꯤꯗ ꯆꯠꯄꯔꯥ, ꯅꯤꯡꯉꯝꯗ ꯃꯩꯆꯥꯛ ꯍꯦꯜꯍꯟꯅꯕ? ꯃꯥꯒꯤ ꯋꯥꯔꯤ ꯅꯤꯡꯁꯤꯡꯅꯕ ꯅꯪꯅ ꯏꯃꯥꯡꯁꯤꯗ ꯆꯠꯄꯔꯥ? ꯑꯍꯤꯡꯗ ꯆꯤꯟꯊꯕ ꯃꯥꯒꯤ ꯄꯤꯔꯥꯡꯅ ꯄꯛꯂꯤꯕ ꯅꯪꯒꯤ ꯂꯩꯅꯥꯁꯤꯡꯗ ꯑꯌꯨꯛ ꯈꯨꯗꯤꯡ꯫ ꯆꯟꯗ꯭ꯔꯃꯨꯈꯤ, ꯀꯗꯥꯏꯗꯒꯤ ꯂꯧꯔꯨꯕꯅꯣ ꯅꯪꯒꯤ ꯂꯩꯅꯥꯁꯤꯡꯒꯤ ꯃꯆꯨꯁꯤꯕꯨ, ꯅꯪꯒꯤ ꯂꯩꯅꯥꯁꯤꯡꯒꯤ ꯃꯆꯨꯁꯤꯕꯨ꯫ ꯂꯣꯏꯖꯔꯒꯦ꯫ ꯏꯃꯥ ꯆꯟꯗ꯭ꯔꯃꯨꯈꯤ ꯍꯥꯏꯔꯤꯕ ꯏꯁꯩꯁꯦ, ꯉꯁꯤ ꯁꯛꯏꯕ ꯏꯁꯩꯁꯤ ꯀꯅꯥꯅ ꯁꯛꯑꯣꯅ ꯁꯛꯏꯅꯣ? ꯑꯁ, ꯏꯃꯧꯉꯩꯅꯁꯨ ꯁꯛꯑꯣ ꯍꯥꯏꯌꯦ꯫ ꯑꯩꯅꯁꯨ ꯈꯔ ꯈꯔ ꯐꯥꯕ, ꯑꯗꯩ ꯑꯇꯩꯗꯣ ꯌꯥꯝ ꯁꯛꯅꯤꯡꯕꯗꯣ ꯑꯩꯅ ꯈꯔ ꯈꯨꯠꯂꯣꯏꯗꯦ, ꯑꯗꯩꯗ ꯇꯣꯛꯑꯦ꯫ ꯑꯗꯣ ꯏꯃꯧꯁꯤꯡꯅ ꯉꯁꯤ ꯁꯤ ꯂꯥꯛꯀꯅꯤ ꯍꯥꯏꯕꯗ ꯏꯁꯩꯁꯦ ꯁꯛꯎ ꯍꯥꯏꯔꯤꯅꯦꯕꯀꯣ? ꯍꯥꯏ꯫ ꯍꯥꯏꯌꯦ꯫ ꯌꯥꯝ ꯅꯨꯡꯉꯥꯏꯔꯦ ꯏꯃꯥ꯫ ꯆꯟꯗ꯭ꯔꯃꯨꯈꯤ ꯍꯥꯏꯔꯤꯕ ꯏꯁꯩꯁꯦ ꯈꯨꯗꯣꯜ ꯇꯝꯕꯤꯔꯝꯕ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯌꯥꯝ ꯐꯔꯦ, ꯌꯥꯝ ꯅꯨꯡꯉꯥꯏꯔꯦ꯫ ꯑꯩꯈꯣꯏ ꯑꯍꯟꯉꯩꯁꯦ ꯁꯨꯝ ꯁꯨꯃꯥꯏꯅ ꯅꯣꯏꯅ ꯂꯥꯛꯀꯅꯤ, ꯗꯥꯏꯃꯟ ꯔꯦꯗꯤꯑꯣ, ꯋꯥꯍꯣꯡ ꯔꯦꯗꯤꯑꯣꯁꯦ ꯂꯥꯛꯀꯅꯤ ꯍꯥꯏꯗꯤꯅꯦ, ꯑꯩꯈꯣꯏꯁꯦ ꯍꯧ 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 ꯇꯧꯗꯅ, ꯏꯁꯩꯁꯨ ꯈꯔ ꯈꯔ ꯑꯗꯨꯝ ꯀꯩꯅꯣ ꯇꯧꯏ꯫ ꯑꯩꯈꯣꯏꯅ ꯀꯂꯥꯀꯥꯔꯃꯛꯇꯤ ꯅꯠꯇꯕꯅꯤꯅ ꯃꯌꯥꯝꯁꯤ ꯁꯛꯅꯁꯤ, ꯁꯛꯅꯁꯤ, ꯑꯃ ꯁꯛꯇ ꯌꯥꯔꯣꯏ ꯍꯥꯏꯅꯔꯦ꯫ ꯑꯗꯨ ꯇꯧꯔꯦ, ꯌꯥꯝ ꯅꯨꯡꯉꯥꯏꯔꯦ꯫ ꯏꯁꯩ ꯑꯃ ꯁꯛꯇꯣꯛꯈꯤꯕꯁꯦ ꯋꯥꯈꯜꯁꯦ ꯈꯪꯌꯥꯡ ꯌꯥꯡ ꯈꯪꯌꯥꯡ ꯌꯥꯡꯉꯦ, ꯌꯥꯝ ꯅꯨꯡꯉꯥꯏ꯫ ꯁꯨꯃꯥꯏꯅ ꯁꯛ ꯉꯝꯗꯧꯕ ꯃꯥꯟꯗꯦ, ꯑꯃꯨꯛꯇꯁꯨ ꯁꯛꯇ꯭ꯔꯤ, ꯑꯃꯨꯛꯇꯁꯨ ꯀꯩꯅꯣ ꯇꯧꯗ꯭ꯔꯤꯕ꯫ ꯑꯗꯣ ꯑꯩꯈꯣꯏ ꯋꯥꯍꯣꯡ ꯔꯦꯗꯤꯑꯣ ꯗꯥꯏꯃꯟ ꯇꯤꯚꯤꯒꯤ ꯄ꯭ꯔꯣꯒ꯭ꯔꯥꯝꯁꯦ ꯀꯔꯝꯕꯅ ꯍꯦꯟꯅ ꯄꯥꯝꯅ ꯇꯥꯕꯤꯒꯦ, ꯏꯃꯥ? ꯑꯁ, ꯏꯁꯄꯦꯛꯇ ꯇꯌꯥꯏꯗꯣ ꯌꯥꯝ ꯅꯨꯡꯉꯥꯏ꯫ ꯑꯗꯨꯝ ꯅꯣꯡꯃꯒꯤ ꯇꯥꯗꯕ ꯌꯥꯎꯗꯦ꯫ ꯍꯣꯏ꯫ ꯑꯗꯒꯤ ꯂꯣꯏ ꯇꯥꯏꯗ ꯑꯅꯝꯕꯅꯁꯨ꯫ ꯑꯗꯨꯅ ꯑꯅꯝꯕꯅ ꯑꯗꯨ ꯇꯥꯏ꯫ ꯏꯁꯄꯦꯛꯇ ꯇꯌꯥꯏꯅ ꯍꯦꯟꯅ ꯇꯥꯏꯌꯦꯕꯀꯣ꯫ ꯑꯗꯣ ꯄꯨꯛꯅꯤꯡꯒꯤ ꯋꯥꯔꯣꯜꯗꯤ ꯇꯥꯗ꯭ꯔꯣ? ꯇꯥꯏ, ꯇꯥꯏ, ꯑꯗꯨꯁꯨ꯫ ꯑꯗꯣ ꯄꯨꯛꯅꯤꯡꯒꯤ ꯋꯥꯔꯣꯜꯒꯨꯝꯕꯗ ꯑꯃꯨꯛꯇ ꯁꯔꯨꯛ ꯌꯥꯕꯤꯗ꯭ꯔꯤꯕ꯭ꯔꯥ? ꯑꯩꯁꯦ ꯑꯃꯨꯛꯇ ꯌꯥꯗ꯭ꯔꯤ꯫ ꯌꯥꯒꯦ ꯍꯥꯏꯅꯗꯤ ꯈꯟꯗꯕ꯭ꯔꯕ, ꯏꯃꯥꯁꯦ? ꯈꯜꯂꯦ, ꯑꯗꯩꯗ ꯐꯔꯛ ꯁꯨꯝ ꯇꯥ ꯂꯩꯔꯦ꯫ ꯑꯗꯨꯗꯤ ꯂꯨꯝꯃꯒ ꯇꯥꯕꯗꯨꯗ ꯆꯤꯡꯉꯦꯀꯣ, ꯏꯃꯥꯁꯨ? ꯆꯤꯡꯉꯦ꯫ ꯅꯍꯥꯟꯋꯥꯏ ꯅꯣꯏ ꯑꯗꯩꯗ ꯑꯃꯨꯛ ꯂꯥꯛꯑꯦ, ꯑꯗꯩꯗ ꯏꯁꯩ ꯁꯛꯄꯒꯤ ꯊꯥꯒꯠꯂꯦ꯫ ꯑꯩꯈꯣꯏꯁꯦ ꯅꯪꯗ꯭ꯔꯦ, ꯑꯗꯨꯝ ꯁꯛꯂꯛꯇ꯭ꯔꯦ꯫ ꯌꯥꯝ ꯅꯨꯡꯉꯥꯏꯔꯦ꯫ ꯍꯟꯗꯛꯁꯨ ꯂꯥꯛꯏꯕ ꯇꯥꯡ ꯐꯪꯁꯟꯗꯀꯣ, ꯑꯗꯨꯝ ꯂꯥꯛꯄꯤꯌꯨ, ꯉꯟꯅ ꯏꯁꯩ ꯁꯛꯄꯤꯌꯨ꯫ ꯍꯣꯏ, ꯍꯣꯏ, ꯍꯣꯏ꯫ ꯊꯥꯒꯠꯆꯔꯤ꯫ ꯈꯔ ꯈꯔ, ꯐꯔꯦ, ꯐꯔꯦ, ꯌꯥꯝ꯫ ꯃꯊꯪꯗ ꯏꯆꯦ ꯑꯃꯒ ꯑꯃꯨꯛ ꯋꯥꯔꯤ ꯁꯥꯟꯅꯖꯒꯦ꯫ ꯏꯆꯦꯒꯤ ꯃꯤꯡ, ꯂꯩꯐꯝ ꯍꯥꯏꯕꯤꯌꯨ꯫ ꯑꯩ ꯏꯆꯝ ꯈꯨꯅꯧꯗꯩꯅꯦ, ꯃꯤꯡꯅ ꯕꯤꯗ꯭ꯌꯥꯔꯥꯅꯤ꯫ ꯏꯆꯝ ꯈꯨꯅꯧꯗ ꯀꯩ ꯂꯝꯗꯒꯤ ꯌꯨꯝ ꯄꯥꯟꯕꯤꯔꯛꯄꯅꯣ? ꯀꯁꯥꯝ ꯇꯥꯕꯤꯗꯒꯤ, ꯁꯨꯒꯅꯨ ꯃꯅꯥꯛꯇꯒꯤ꯫ ꯂꯥꯞꯄꯤꯍꯦ꯫ ꯀꯃꯥꯏꯅ ꯇꯧꯔ ꯈꯪꯅꯔꯛꯈ꯭ꯔꯤꯖꯥꯠꯅꯣ? ꯂꯥꯏꯔꯤꯛ ꯇꯝꯕꯗ ꯁꯨꯝ ꯃꯊꯪ ꯃꯊꯪ ꯌꯧꯔꯛꯄ, ꯁꯨꯝ ꯂꯥꯛꯄꯗꯤ ꯈꯪꯅꯔꯛꯄ꯫ ꯃꯊꯪ ꯃꯊꯪ ꯁꯨꯝ ꯂꯥꯛꯄꯗꯒꯤ, ꯂꯥꯏꯔꯤꯛ ꯇꯝꯃꯛꯄꯗꯒꯤ꯫ ꯃꯈꯥꯗꯤ ꯍꯪꯖꯔꯔꯣꯏ꯫ ꯑꯗꯣ ꯉꯁꯤ ꯊꯧꯔꯝ ꯑꯁꯤꯗ ꯁꯔꯨꯛ ꯌꯥꯕꯤꯕ ꯌꯥꯝ ꯅꯨꯡꯉꯥꯏꯖꯩ꯫ ꯀꯔꯤ ꯏꯁꯩꯅꯣ ꯉꯪꯊꯣꯛꯄꯤꯗꯣꯏꯁꯦ? ꯔꯣꯁꯤꯕꯤꯅꯥꯅ ꯁꯛꯄ ꯏꯁꯩ ꯑꯃꯇꯪ ꯁꯨꯝ ꯄꯥꯝꯖꯕꯒꯤ ꯍꯥꯏꯇꯥꯔꯦ꯫ ꯍꯧꯕꯤꯔꯣ꯫ ꯁꯣꯏꯈ꯭ꯔꯁꯨ ꯅꯣꯛꯅꯕꯤꯅꯨꯀꯣ꯫ ꯍꯧꯔꯒꯦ꯫ ꯑꯩꯒꯤ ꯇꯉꯥꯡ ꯂꯥꯆꯤꯡꯕꯅ ꯃꯣꯃꯣꯟ ꯃꯣꯃꯣꯟ ꯅꯣꯛꯆꯕ, ꯑꯩꯒꯤ ꯃꯤꯠꯁꯅ ꯑꯅꯤꯅ ꯇꯊꯛ ꯇꯊꯛ ꯌꯦꯡꯖꯕ, ꯅꯪꯒꯤ ꯊꯃꯣꯏ ꯍꯨꯅꯕꯅꯤ ꯑꯩꯒꯤ ꯅꯥꯛꯇ ꯂꯦꯡꯗꯅ ꯂꯩꯅꯕꯅꯤ꯫ ꯑꯩꯒꯤ ꯇꯉꯥꯡ ꯂꯥꯆꯤꯡꯕꯅ ꯃꯣꯃꯣꯟ ꯃꯣꯃꯣꯟ ꯅꯣꯛꯆꯕ, ꯁꯣꯏꯖꯥꯏꯅꯔ ꯑꯩꯒꯤ ꯁꯝꯂꯥꯡꯁꯤꯅ ꯑꯩꯒꯤ ꯃꯥꯏꯊꯣꯡꯁꯦ ꯈꯨꯝꯖꯕ, ꯁꯣꯏꯖꯥꯏꯅꯔ ꯑꯩꯒꯤ ꯁꯝꯂꯥꯡꯁꯤꯅ ꯑꯩꯒꯤ ꯃꯥꯏꯊꯣꯡꯁꯦ ꯈꯨꯝꯖꯕ, ꯏꯀꯥꯏ ꯅꯨꯡꯁꯤ ꯌꯥꯅꯅ ꯅꯪꯒꯤ ꯄꯥꯎꯈꯨꯝ ꯉꯥꯏꯖꯕꯅꯤ꯫ ꯈꯣꯝꯒꯠꯇꯨꯅ ꯁꯝꯂꯥꯡꯁꯦ ꯌꯦꯡꯕꯤꯌꯨꯅꯦ ꯅꯨꯡꯁꯤꯅ꯫ ꯈꯣꯝꯒꯠꯇꯨꯅ ꯁꯝꯂꯥꯡꯁꯦ ꯌꯦꯡꯕꯤꯌꯨꯅꯦ ꯅꯨꯡꯁꯤꯅ꯫ ꯑꯩꯒꯤ ꯇꯉꯥꯡ ꯂꯥꯆꯤꯡꯕꯅ ꯃꯣꯃꯣꯟ ꯃꯣꯃꯣꯟ ꯅꯣꯛꯆꯕ, ꯑꯩꯒꯤ ꯃꯤꯠꯁꯅ ꯑꯅꯤꯅ ꯅꯪꯕꯨ ꯌꯦꯡꯖꯕ ꯉꯝꯖꯗ, ꯎꯏꯁꯤꯟꯗꯨꯅ ꯇꯨꯃꯤꯟ ꯈꯥꯡꯖꯕ꯫ ꯑꯩꯒꯤ ꯃꯩꯁꯅꯥ ꯑꯅꯤꯅ ꯅꯪꯕꯨ ꯌꯦꯡꯖꯕ ꯉꯝꯖꯗ, ꯎꯏꯁꯤꯟꯗꯨꯅ ꯇꯨꯃꯤꯟ ꯈꯥꯡꯖꯕ꯫ ꯅꯪꯒꯤ ꯋꯥꯍꯩ ꯑꯃꯅ, ꯅꯪꯒꯤ ꯋꯥꯍꯩ ꯑꯃꯅ ꯍꯧꯗꯣꯛꯄꯤꯌꯨ ꯑꯩꯕꯨ ꯅꯨꯡꯁꯤꯅ, ꯑꯩꯒꯤ ꯇꯉꯥꯡꯂ ꯆꯤꯟꯕꯥꯟꯅ꯫ ꯃꯣꯃꯣꯟ ꯃꯣꯃꯣꯟ ꯅꯣꯛꯆꯕ ꯑꯩꯒꯤ ꯃꯩꯁꯅꯥ ꯑꯅꯤꯅ, ꯇꯊꯛ ꯇꯊꯛ ꯌꯦꯡꯖꯕ ꯅꯪꯒꯤ ꯊꯃꯣꯏ ꯍꯨꯅꯕꯅꯤ꯫ ꯑꯩꯒꯤ ꯅꯥꯛꯇ ꯂꯦꯡꯗꯅ ꯂꯩꯅꯕꯅꯤ꯫ ꯑꯩꯒꯤ ꯇꯉꯥꯡꯂ ꯆꯤꯟꯕꯥꯟꯅ ꯃꯣꯃꯣꯟ ꯃꯣꯃꯣꯟ ꯅꯣꯛꯆꯕ꯫ ꯂꯣꯏꯖꯔꯦ꯫ ꯌꯥꯝ ꯐꯖꯩ ꯏꯁꯩꯁꯦ꯫ ꯑꯗꯣ ꯅꯍꯥꯟꯋꯥꯏ ꯂꯩꯁꯥꯔꯤꯉꯩꯗ ꯁ꯭ꯀꯨꯜ ꯃꯇꯝꯗ ꯏꯁꯩꯒ ꯇꯝꯕꯤꯔꯛꯄ꯭ꯔꯣ? ꯑꯩꯈꯣꯏꯒꯤ ꯏꯁꯩ ꯑꯣꯏꯅ ꯇꯝꯕꯗꯤ ꯅꯠꯀꯨꯝꯕ ꯍꯥꯏꯇꯥꯔꯦꯀꯣ, ꯅꯠ ꯁꯪꯀꯤꯔꯇꯟꯒꯨꯝꯕꯒꯤꯗꯤ ꯑꯣꯏꯅ ꯇꯝꯕꯅꯦꯕ꯫ ꯑꯗꯨꯒ ꯁꯨꯝꯕꯒꯤ ꯏꯁꯩꯁꯤꯅ ꯍꯥꯏꯇꯥꯔꯦꯀꯣ, ꯏꯁꯥꯅ ꯄꯥꯝꯖꯕꯩ ꯇꯧꯕꯅꯦ꯫ ꯑꯗꯨꯒ ꯑꯩꯈꯣꯏꯒꯤ ꯑꯉꯥꯡ ꯑꯣꯏꯀꯥꯟꯗꯒꯤ ꯍꯥꯏꯇꯥꯔꯦ, ꯏꯁꯩ ꯅꯣꯡꯃꯥꯏꯗ ꯌꯥꯝꯅ, ꯍꯥꯏꯗꯤ, ꯌꯥꯝ ꯄꯥꯝꯖꯩꯌꯦꯕ꯫ ꯑꯗꯨꯕꯨ ꯉꯁꯥꯏꯒꯤ ꯃꯐꯝ ꯖꯒꯥ ꯍꯥꯏꯇꯥꯔꯦꯀꯣ, ꯑꯩꯈꯣꯏꯅ ꯈꯤꯇꯪꯁꯨ ꯍꯥꯏꯗꯅ ꯂꯩꯕꯅꯤꯅꯅꯦ, ꯑꯩꯈꯣꯏꯒꯤ ꯇꯝꯐꯝ ꯈꯣꯠꯐꯝ ꯍꯥꯏꯇꯥꯔꯦ, ꯏꯟꯀ꯭ꯔꯤꯃꯦꯟ, ꯍꯥꯏꯗꯤ ꯑꯩꯈꯣꯏꯁꯦ ꯄ꯭ꯔꯣꯐꯦꯁꯟ ꯅꯥꯏꯅ ꯇꯧꯒꯗꯕꯗꯣ, ꯑꯗꯨꯝꯕꯒꯤ ꯈꯨꯗꯣꯡꯆꯥꯕꯗꯣ, ꯍꯥꯏꯗꯤ ꯂꯥꯏꯔꯤꯛ ꯇꯝꯃꯤꯉꯩ ꯈꯣꯠꯂꯤꯉꯩ ꯑꯃ ꯑꯃ ꯇꯥꯏꯃꯤꯡ ꯆꯥꯔꯛꯇꯕꯗꯒꯤꯅꯦ, ꯑꯗꯨꯝ ꯀꯩꯅꯣ ꯇꯧꯈ꯭ꯔꯦ꯫ ꯑꯗꯨꯒ ꯁ꯭ꯀꯨꯜ, ꯑꯦꯅꯤ ꯁ꯭ꯀꯨꯜꯒꯤ ꯑꯣꯏꯒꯦꯔꯥ, ꯀꯣꯂꯦꯖꯀꯤ ꯑꯣꯏꯒꯦꯔꯥ, ꯍꯥꯌꯔ ꯁꯦꯀꯦꯟꯗꯔꯤ ꯑꯣꯏꯒꯦꯔꯥ, ꯑꯗꯨꯒꯤꯗꯤ ꯂꯣꯏꯅ ꯄꯥꯔꯇꯤꯁꯤꯄꯦꯠ ꯂꯣꯏ ꯇꯧꯔꯦ꯫ ꯊꯥꯒꯠꯆꯔꯤ꯫ ꯅꯨꯡꯉꯥꯏꯔꯦ꯫ ꯉꯥꯛꯇꯪ ꯆꯣꯡꯊꯣꯛꯁꯤꯔꯥ? ꯑꯗ ꯏꯃꯥꯗꯤ ꯀꯨꯏꯔꯕꯅꯤ꯫ ꯃꯊꯪꯗ ꯏꯃꯥ ꯑꯃꯒ ꯑꯃꯨꯛ ꯎꯅꯖꯒꯦ꯫ ꯏꯃꯥ ꯃꯤꯡꯗꯣ ꯑꯝꯇ ꯍꯥꯏꯕꯤꯔꯛꯑꯣ꯫ ꯏꯃꯥ ꯏꯆꯝ ꯈꯨꯅꯧ ꯑꯋꯥꯡ ꯂꯩꯀꯥꯏ ꯂꯩꯁꯥꯡꯊꯦꯝ ꯀꯩꯅꯥꯇꯣꯝꯕꯤ ꯀꯧꯖꯩ ꯏꯃꯥꯁꯦ ꯀꯣ꯫ ꯑꯩꯕꯨꯗꯤ ꯊꯥꯏꯅꯗꯩ ꯈꯪꯉꯦ, ꯑꯗꯣ ꯃꯌꯥꯝꯁꯨ ꯈꯪꯍꯟꯁꯦꯅ ꯇꯧꯕꯅꯤ꯫ ꯑꯗꯣ ꯏꯃꯥ, ꯑꯩꯈꯣꯏꯅ ꯍꯧꯖꯤꯛ ꯂꯩꯔꯤꯁꯦ ꯂꯥꯏꯒꯤ ꯃꯃꯥꯡ ꯑꯣꯏꯀꯣ꯫ ꯑꯗꯣ ꯀꯔꯤ ꯂꯥꯏꯅꯣ ꯂꯩꯔꯤꯁꯦ? ꯑꯩꯈꯣꯏꯒꯤ ꯀꯔꯤ, ꯅꯣꯡꯄꯣꯛ ꯅꯤꯡꯊꯧ ꯍꯥꯏꯒꯗ꯭ꯔꯥ? ꯁꯤ ꯀꯨꯏꯗ꯭ꯔꯤ꯫ ꯏꯃꯥ ꯍꯣꯏꯁꯦ ꯆꯍꯤ 2-3 ꯍꯥꯏꯔꯛꯀꯗ꯭ꯔꯥ, ꯁꯤ ꯈꯛꯇ ꯉꯥꯏꯖꯔꯤꯕꯀꯣ꯫ ꯁꯤꯁꯨ ꯏꯟꯊꯣꯛ ꯋꯥꯅ ꯁꯥꯖꯈ꯭ꯔꯖꯥꯠꯅꯤ꯫ ꯑꯗꯒꯤ ꯃꯤꯇꯣꯟꯁꯤꯁꯨ ꯃꯦꯘꯆꯟꯗ꯭ꯔꯅ ꯁꯥꯕꯤꯕꯅꯦꯕꯀꯣ꯫ ꯁꯨꯃꯥꯏꯅ ꯇꯧꯔꯒ ꯏꯃꯥ ꯅꯪ ꯄꯥꯕꯨꯡ ꯂꯩꯔꯤꯉꯩꯗ ꯁꯥꯔꯝꯕꯅꯦꯕꯀꯣ꯫ ꯅꯪ ꯄꯥꯕꯨꯡꯗꯣ ꯆꯍꯤ 13 ꯁꯨꯔꯦꯕ ꯂꯩꯈꯤꯗꯕ꯫ ꯑꯗꯨ ꯂꯥꯡꯉꯝꯃꯒ ꯁꯥꯕꯅꯦꯕ꯫ ꯑꯗꯨ ꯏꯃꯥꯁꯦ ꯏꯆꯥꯅ ꯀꯣꯏꯂꯥꯁꯨ ꯊꯥꯕꯤꯔꯦ꯫ ꯑꯗꯒꯤ ꯌꯥꯝ ꯅꯨꯡꯉꯥꯏꯔꯦ, ꯂꯝꯕꯤ ꯊꯣꯡ ꯏꯁꯤ ꯅꯨꯡꯉꯥꯏꯔꯦ꯫ ꯑꯗꯨꯅ ꯏꯃꯥ ꯋꯥꯀꯤꯡꯁꯦ ꯄꯨꯡ 3ꯗ ꯍꯧꯒꯠꯂꯒ ꯆꯠꯂꯦꯕꯀꯣ꯫ ꯑꯩꯅ ꯍꯥꯏꯈ꯭ꯔꯦ, ꯃꯦꯘꯆꯟꯗ꯭ꯔ ꯐꯣꯟ ꯇꯧꯅꯩꯌꯦꯕꯀꯣ꯫ "ꯏꯕꯨꯡꯉꯣ, ꯏꯃꯥꯗꯤ ꯅꯪ ꯀꯣꯏꯂꯥ ꯃꯊꯛꯁꯤꯗ ꯆꯠꯂꯤꯅꯦꯅ" ꯍꯥꯏꯌꯦꯕꯀꯣ꯫ ꯑꯗ "ꯏꯃꯥ, ꯀꯔꯤ ꯆꯥꯅꯤ, ꯀꯔꯤ ꯂꯩꯔꯛꯎꯒꯦ?" ꯍꯥꯏꯔꯤꯕꯀꯣ꯫ ꯑꯗꯣ ꯂꯥꯏꯒꯤ ꯏꯔꯥꯠ ꯊꯧꯅꯤ ꯊꯧꯔꯝꯁꯤꯗꯤ ꯀꯔꯝꯕ ꯊꯥꯗ ꯇꯧꯒꯦ, ꯏꯃꯥ? ꯃꯁꯤ ꯊꯥꯁꯦ ꯀꯩꯅꯣꯗ, ꯀꯥꯂꯦꯟꯗꯤ ꯇꯧꯗ꯭ꯔꯦꯀꯣ꯫ ꯑꯗꯨ ꯀꯔꯤ ꯊꯥꯗ ꯇꯧꯁꯤꯒꯦ ꯃꯣꯏ ꯈꯟꯅꯔꯤ, ꯈꯟꯅꯕꯗꯤꯀꯣ꯫ ꯑꯗ ꯍꯔꯥꯎꯕꯁꯦ ꯂꯥꯟꯒꯤ ꯃꯇꯝ, ꯀꯩꯅꯣꯒꯤ ꯃꯇꯝ ꯑꯣꯏꯈꯤꯕꯅ ꯑꯩꯈꯣꯏꯒꯤ ꯀꯔꯤ ꯍꯥꯏꯔꯦ, ꯀꯣꯔꯣꯅꯥ ꯂꯩꯈꯤꯕꯀꯣ, ꯑꯗꯒꯤ ꯑꯃ ꯑꯃ ꯂꯩꯈꯤꯕꯅꯤꯅ ꯃꯁꯤꯒꯤꯁꯨ ꯄꯥꯡꯊꯣꯛꯇ꯭ꯔꯤꯕ ꯏꯃꯥ ꯍꯣꯏꯁꯦ꯫ ꯃꯥꯒꯤ ꯃꯊꯧ ꯃꯉꯝꯗꯤ ꯀꯥꯏꯗꯅ ꯇꯧꯈ꯭ꯔꯦ꯫ ꯏꯉꯥꯒꯤ ꯀꯌꯥꯅꯤ ꯄꯥꯟꯕ ꯀꯥꯎꯔꯦ, ꯑꯗꯨ ꯇꯧꯈ꯭ꯔꯦꯕꯀꯣ꯫ ꯑꯗꯨꯒꯤ ꯊꯧꯔꯝ ꯄꯥꯡꯊꯣꯛꯈ꯭ꯔꯦꯕꯀꯣ꯫ ꯌꯥꯝ ꯆꯥꯎꯅꯗꯤ ꯇꯧꯖꯗꯦ꯫ ꯌꯥꯝ ꯅꯨꯡꯉꯥꯏ꯫ ꯏꯃꯥ ꯀꯩꯅꯥꯇꯣꯝꯕꯤ, ꯋꯥꯍꯣꯡ ꯔꯦꯗꯤꯑꯣꯒꯤ ꯊꯧꯔꯝꯁꯤꯡ ꯌꯥꯝꯅ ꯊꯋꯥꯏ ꯌꯥꯎꯕꯤꯕ, ꯑꯗꯒꯤ ꯗꯣꯅꯔ ꯌꯥꯎꯗꯅ ꯌꯥꯝ ꯀꯨꯏꯅ ꯆꯦꯟ ꯆꯣꯡ ꯇꯧꯔꯛꯑꯕ ꯏꯃꯥꯅꯤ꯫ ꯑꯗꯣ ꯉꯁꯤꯗꯤ ꯏꯃꯥꯁꯤꯗꯒꯤ ꯏꯁꯩ ꯐꯖꯕ ꯑꯝꯇꯪ ꯁꯛꯍꯜꯂꯛꯀꯦ꯫ ꯀꯔꯤ ꯏꯁꯩ ꯁꯛꯀꯦꯗꯣ ꯃꯌꯥꯝ ꯌꯦꯡꯃꯤꯟꯅꯁꯤ꯫ ꯏꯃꯥꯒꯤꯁꯦ ꯕꯤꯗꯥꯏ ꯂꯧꯔꯦ, ꯏꯃꯥ, ꯕꯤꯗꯥꯏ ꯑꯗꯨ ꯁꯛꯆꯔꯒꯦꯀꯣ꯫ ꯕꯤꯗꯥꯏ ꯂꯧꯔꯦ꯫ ꯕꯤꯗꯥꯏ ꯅꯠꯇꯦ, ꯕꯤꯗꯥꯏ, ꯕꯤꯗꯥꯏꯅꯤ꯫ ꯕꯤꯗꯥꯏ, ꯕꯤꯗꯥꯏ ꯍꯥꯏꯔꯅꯨ, ꯕꯤꯗꯥꯏ, ꯕꯤꯗꯥꯏ ꯍꯥꯏꯔꯅꯨ, ꯅꯪ ꯑꯩꯒꯤ ꯑꯔꯣꯏꯕ ꯄꯨꯟꯁꯤꯒꯤ ꯃꯄꯨꯗ ꯕꯤꯗꯥꯏ, ꯕꯤꯗꯥꯏ ꯍꯥꯏꯔꯅꯨ꯫ ꯅꯨꯡꯁꯤ ꯆꯩꯅꯥ ꯈꯥꯡꯉꯝꯗ꯭ꯔꯕ ꯀꯔꯤꯒꯤ ꯊꯃꯣꯏ ꯄꯤꯊꯣꯛꯂꯨꯕ, ꯀꯔꯤꯒꯤ ꯊꯃꯣꯏ ꯀꯠꯊꯣꯛꯂꯨꯕ, ꯅꯨꯡꯁꯤ ꯈꯪꯗ꯭ꯔꯕ ꯃꯉꯣꯟꯗ ꯕꯤꯗꯥꯏ ꯕꯤꯗꯥꯏ ꯍꯥꯏꯔꯅꯨ, ꯕꯤꯗꯥꯏ ꯕꯤꯗꯥꯏ ꯍꯥꯏꯔꯅꯨ, ꯕꯤꯗꯥꯏ ꯕꯤꯗꯥꯏ ꯍꯥꯏꯔꯅꯨ꯫ ꯌꯥꯝ ꯅꯨꯡꯁꯤꯈ꯭ꯔꯦ ꯏꯃꯥ, ꯏꯁꯩꯁꯤꯕꯨ ꯄꯥꯕꯨꯡꯒ ꯅꯤꯡꯁꯤꯡꯂꯛꯏꯔꯣ? ꯅꯤꯡꯁꯤꯡꯉꯛꯇꯅ ꯇꯧꯔꯛꯏꯕ꯫ ꯏꯆꯥꯍꯣꯏ ꯀꯨꯝꯍꯩꯁꯦ ꯂꯥꯛꯄꯁꯤꯗꯀꯣ ꯅꯨꯡꯉꯥꯏꯕꯗ ꯑꯁ, ꯏꯆꯥꯁꯤꯡꯁꯤ, ꯏꯁꯨꯁꯤꯡꯁꯤꯀꯣ, ꯏꯃꯧꯁꯤꯡꯁꯤꯅꯅꯦ ꯍꯔꯥꯎꯕꯗ ꯑꯩꯈꯣꯏꯅ ꯇꯧꯁꯦ ꯍꯥꯏꯗꯨꯗꯅꯦ ꯂꯣꯏꯅꯃꯛ ꯌꯥꯕꯤꯔꯛꯄ ꯋꯥꯅꯤꯀꯣ꯫ ꯇꯧꯁꯤ, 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 ꯏꯃꯥꯅ, ꯏꯅꯦꯅ ꯍꯥꯏꯔꯤꯁꯦ, ꯑꯗꯒꯤ ꯏꯕꯣꯛꯅ ꯍꯥꯏꯔꯤꯁꯦ, ꯑꯗꯒꯤ ꯏꯃꯥꯕꯣꯛꯅ ꯍꯥꯏꯔꯤꯁꯦ, ꯑꯗꯨꯅꯅꯦ ꯍꯧ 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 ꯂꯥꯎꯗꯅ ꯌꯥꯝꯃꯛꯏꯁꯦ ꯏꯕꯦꯝ꯫ ꯑꯗꯣ ꯏꯃꯥ, ꯆꯍꯤꯗꯤ ꯀꯌꯥ ꯁꯨꯔꯦ ꯏꯃꯥ? ꯆꯍꯤ 70ꯒꯅꯦ ꯏꯃꯥꯁꯦ 6, 7 ꯆꯪꯉꯛꯄꯗ ꯃꯥꯜꯂꯦ꯫ ꯑꯗꯨꯗꯤ ꯆꯍꯤ 37ꯃꯨꯛ ꯈꯛꯇ ꯉꯥꯏꯔꯛꯏꯀꯣ꯫ ꯌꯥꯝ ꯋꯥꯠꯂꯤ ꯄꯨꯟꯁꯤ ꯅꯨꯡꯁꯥꯡꯅ ꯍꯤꯡꯈꯤꯗꯧꯕ, ꯃꯌꯥꯝꯒꯤ ꯀꯨꯝꯍꯩ ꯌꯦꯡꯈꯤꯗꯧꯕ, ꯑꯗꯨꯒ ꯋꯥꯍꯣꯡ ꯔꯦꯗꯤꯑꯣꯒꯤ ꯄ꯭ꯔꯣꯒ꯭ꯔꯥꯝꯒꯤꯁꯨ ꯃꯥꯡꯖꯤꯟ ꯊꯥꯔ ꯁꯔꯨꯛ ꯌꯥꯈꯤꯗꯧꯕ꯫ ꯌꯥꯝ ꯅꯨꯡꯉꯥꯏꯔꯦ ꯏꯃꯥ, ꯑꯅꯥ ꯑꯌꯦꯛ ꯌꯥꯎꯕ ꯌꯥꯗꯦꯀꯣ? ꯌꯥꯗꯦ, ꯌꯥꯗꯦ, ꯏꯃꯥ ꯅꯥꯍꯩꯔꯣꯏ ꯂꯥꯛꯈꯤꯗꯣꯏꯅꯤ꯫ ꯍꯧꯖꯤꯛ ꯇꯥꯡ 24ꯁꯤꯁꯨ ꯏꯃꯥ ꯌꯥꯡ ꯌꯥꯡ ꯂꯥꯎꯅ ꯏꯁꯩ ꯇꯝꯕ ꯍꯣꯠꯅꯔꯤꯀꯣ꯫ ꯐꯖꯅ ꯑꯗꯨꯗꯁꯨ ꯁꯛꯀꯗꯣꯔꯤꯅꯤꯀꯣ꯫ ꯑꯗꯨ ꯌꯥꯝ ꯅꯨꯡꯉꯥꯏꯖꯔꯦ, ꯊꯥꯒꯠꯆꯔꯤ ꯏꯃꯥꯕꯨ꯫ ꯑꯃ ꯍꯦꯛꯇ ꯁꯛꯂꯛꯑꯣ, ꯑꯍꯟ꯫ ꯍꯧꯕ ꯌꯥꯔꯕ? ꯑꯇꯩ ꯑꯝꯇ ꯐꯥꯕ ꯂꯩꯇ꯭ꯔꯦ꯫ ꯀꯟꯅ ꯁꯛꯑꯣꯌꯦ, ꯀꯟꯅ ꯁꯛꯁꯤꯁꯦ꯫ ꯍꯧꯔꯒꯦꯀꯣ꯫ ꯃꯊꯪꯗ ꯑꯃꯨꯛ ꯏꯃꯥꯁꯦ ꯎꯅꯖꯒꯦ꯫ ꯏꯃꯥꯒꯤ ꯃꯤꯡꯅ ꯀꯔꯤ? ꯂꯂꯤꯇꯥ꯫ ꯂꯂꯤꯇꯥ꯫ ꯂꯩꯀꯥꯏ ꯁ꯭ꯋꯥꯏꯗꯒꯤ꯫ ꯑꯗꯣ ꯏꯃꯥ, ꯁꯨꯃꯥꯏꯅ ꯋꯥꯍꯣꯡ ꯔꯦꯗꯤꯑꯣꯒꯤ ꯇꯤꯝꯅ ꯁꯨꯃꯥꯏꯅ ꯃꯌꯥꯝꯁꯦ ꯎꯅ ꯂꯥꯛꯄꯁꯤꯕꯨ ꯏꯃꯥ ꯀꯩ ꯐꯥꯎꯒꯦ? ꯌꯥꯝ ꯅꯨꯡꯉꯥꯏ꯫ ꯁꯣꯝꯗ ꯑꯍꯟ ꯏꯅꯦ ꯍꯣꯏ, ꯑꯗꯒꯤ ꯏꯅꯝꯃ ꯍꯣꯏ ꯇꯧꯔꯤꯁꯦ, ꯑꯩꯈꯣꯏꯁꯨ ꯃꯌꯥꯝ ꯊꯣꯛꯏꯁꯦ, ꯃꯣꯏ ꯃꯇꯨꯡ ꯏꯟꯖꯔꯒ ꯃꯄꯥꯟ ꯊꯣꯛꯄ ꯆꯤꯡꯊꯣꯛꯂꯤꯁꯦ ꯌꯥꯝ ꯐꯩ꯫ ꯅꯨꯡꯉꯥꯏꯖꯩ, ꯍꯔꯥꯎꯏ꯫ ꯑꯩꯈꯣꯏ ꯇꯥꯕꯗꯤ ꯑꯗꯨꯝ ꯇꯥꯏꯌꯦꯕꯀꯣ꯫ ꯑꯩꯒꯤ ꯏꯁꯩꯗꯤ ꯑꯃꯨꯛ ꯁꯛꯈ꯭ꯔꯦꯕ꯫ ꯑꯗ ꯁꯨꯝ ꯇꯣꯏꯅ ꯁꯛꯄꯗꯨꯗꯤ ꯑꯃꯨꯛ ꯁꯛꯇꯕ꯫ ꯏꯁꯩ ꯑꯅꯤꯕꯨꯗꯤ ꯁꯛꯈ꯭ꯔꯦ꯫ ꯂꯨꯝꯃꯒ ꯇꯥꯕꯈꯩ ꯌꯥꯏꯔꯣꯡ ꯊꯨꯡꯉꯣꯅꯒ ꯂꯥꯎꯊꯣꯔꯛꯄꯗꯣ ꯀꯔꯤ ꯐꯥꯎꯒꯦ? ꯌꯥꯏꯔꯣꯡ ꯊꯨꯡꯉꯣ ꯍꯥꯏꯗꯣ ꯊꯨꯡꯒꯗ꯭ꯔꯅ ꯄꯥꯈꯠꯂꯦ꯫ ꯊꯨꯡꯒꯗ꯭ꯔꯅ ꯄꯥꯈꯠꯄ ꯐꯥꯎꯈ꯭ꯔꯦꯕ꯫ ꯑꯗꯨ ꯊꯨꯡꯗꯤ ꯊꯨꯡꯉꯔꯣꯏ, ꯏꯁꯩ ꯁꯛꯄ ꯌꯥꯎꯈ꯭ꯔꯦ ꯈꯣꯠꯈ꯭ꯔꯕꯅꯤꯅ꯫ ꯑꯗꯣ ꯉꯁꯤꯁꯨ ꯄ꯭ꯔꯣꯒꯥꯝꯁꯤꯗ ꯌꯥꯎꯔꯕꯅꯤꯅꯀꯣ, ꯂꯣꯏꯅ ꯀꯩꯅꯣ ꯌꯥꯏꯐꯕꯗꯨ ꯂꯣꯏ ꯑꯣꯏꯔꯅꯤ꯫ ꯑꯗꯣ ꯉꯁꯤꯁꯦ ꯏꯃꯥ ꯀꯔꯤ ꯏꯁꯩꯅꯣ ꯁꯛꯇꯣꯏꯁꯦ? ꯇꯨꯝꯕ ꯆꯥꯕ ꯈꯪꯗꯅ ꯁꯛꯇꯣꯏꯅꯦ꯫ ꯍꯥ? ꯇꯨꯝꯕ ꯆꯥꯕ ꯈꯪꯗꯅ ꯁꯛꯇꯣꯏꯕ? ꯑꯁ, ꯀꯩꯅꯣ ꯍꯥꯏꯁꯤꯕꯣ? ꯆꯍꯤ ꯀꯌꯥ ꯁꯨꯔꯒꯦ ꯏꯃꯥ? ꯆꯍꯤ 60 ꯈꯛꯇꯅꯤ ꯀꯩꯅꯣ꯫ ꯆꯍꯤ 60꯫ ꯑꯦ, ꯌꯥꯝꯗ꯭ꯔꯤ꯫ ꯆꯍꯤ 40ꯒꯤ ꯂꯩꯁꯥꯕꯤꯅꯦ ꯑꯗꯨꯗꯤ꯫ ꯍꯣꯏ꯫ ꯑꯗꯨꯗꯤ ꯑꯩꯗꯤ ꯀꯣꯟ ꯑꯃ ꯌꯥꯎꯋꯦꯕꯀꯣ, ꯑꯗꯩ ꯏꯁꯩꯁꯤ ꯁꯛꯅꯤꯡꯉꯥꯏ ꯂꯩꯇ꯭ꯔꯦꯕ ꯑꯝꯇ꯫ ꯑꯗꯨꯗ ꯁꯤ ꯑꯣꯏꯅ ꯁꯛꯑꯒꯦꯗ ꯑꯇꯩꯗꯤ ꯄꯥꯍꯧꯗ꯭ꯔꯦ, ꯐꯥꯍꯧꯗ꯭ꯔꯦ꯫ ꯉꯁꯤꯒꯤ ꯋꯥꯍꯣꯡ ꯔꯦꯗꯤꯑꯣ ꯇꯥꯕꯤꯔꯤꯕ, ꯑꯗꯨꯒ ꯌꯦꯡꯕꯤꯔꯤꯕ ꯃꯌꯥꯝ, ꯇꯤꯚꯤ ꯌꯦꯡꯕꯤꯔꯤꯕ ꯃꯌꯥꯝ, ꯏꯃꯥꯁꯤꯅ ꯁꯛꯂꯛꯀꯗꯣꯏꯕ ꯏꯁꯩꯁꯦ ꯇꯨꯝꯕ ꯆꯥꯕ ꯈꯪꯗꯅꯅꯤ꯫ ꯑꯗꯨꯅ ꯎꯏꯔꯝꯕ ꯌꯥꯎꯔꯁꯨ, ꯇꯨꯝꯅꯤꯡꯉꯝꯕ ꯌꯥꯎꯔꯁꯨ, ꯁꯣꯏꯗꯅ ꯀꯩꯅꯣ, ꯇꯨꯝꯅꯤꯡꯕ ꯐꯅꯤ꯫ ꯑꯗꯒꯤ ꯑꯗꯨꯅ ꯏꯁꯩꯁꯦ ꯂꯣꯏꯕ ꯐꯥꯎꯕ ꯏꯃꯥꯗꯩ ꯇꯥꯃꯤꯟꯅꯔꯁꯤꯀꯣ, ꯌꯥꯔꯦꯀꯣ? ꯍꯧꯔꯁꯤ꯫ ꯇꯨꯝꯕ ꯆꯥꯕ ꯈꯪꯗꯅ ꯎꯗꯨꯅꯇ ꯂꯩꯔꯦ, ꯅꯨꯡꯁꯤꯕ ꯅꯪꯒꯤ ꯁꯛꯇꯝꯗꯣ ꯃꯤꯀꯨꯞ ꯈꯨꯗꯤꯡ ꯂꯥꯞꯊꯣꯛꯍꯟꯗꯦ꯫ ꯁꯥꯟꯅꯅꯤꯡꯉꯤ ꯋꯥꯔꯤ ꯅꯪꯇꯒ, ꯃꯁꯤꯕꯨ ꯅꯨꯡꯁꯤꯕ ꯀꯧꯕꯔꯥ? ꯇꯨꯝꯕ ꯆꯥꯕ ꯈꯪꯗꯅ ꯎꯗꯨꯅꯇ ꯂꯩꯔꯦ, ꯅꯨꯡꯁꯤꯕ ꯅꯪꯒꯤ ꯁꯛꯇꯝꯗꯣ ꯎꯅꯍꯧꯗ꯭ꯔꯕꯗ ꯅꯣꯡꯃꯇꯪ ꯅꯪꯒ ꯈꯜꯂꯤ ꯃꯥꯑꯣꯟ ꯃꯥꯑꯣꯟ ꯑꯩꯒꯤ ꯋꯥꯈꯜ ꯎꯅꯍꯧꯗ꯭ꯔꯕ ꯃꯤꯀꯨꯞ ꯑꯃꯇꯪ ꯅꯪꯒ ꯂꯥꯡꯇꯛꯅꯩ ꯅꯨꯡꯉꯣꯜꯂꯤ ꯄꯨꯛꯅꯤꯡ ꯑꯁꯦ꯫ ꯃꯁꯤꯕꯨ ꯅꯨꯡꯁꯤꯕ ꯀꯧꯕꯔꯥ? ꯇꯨꯝꯕ ꯆꯥꯕ ꯈꯪꯗꯅ ꯎꯗꯨꯅꯇ ꯂꯩꯔꯦ, ꯅꯨꯡꯁꯤꯕ ꯅꯪꯒꯤ ꯁꯛꯇꯝꯗꯣ, ꯅꯨꯡꯁꯤꯕ ꯅꯪꯒꯤ ꯁꯛꯇꯝꯗꯣ꯫ ꯂꯦꯞꯂꯔꯕꯗ ꯅꯪꯅ ꯏꯃꯥꯡꯗ ꯆꯤꯡꯖꯥꯎꯒꯨꯝ ꯈꯜꯂꯤꯕꯅꯤ ꯑꯩꯒꯤ ꯋꯥꯈꯜꯅ, ꯅꯨꯡꯁꯤꯔꯤꯕꯅꯤ ꯑꯩꯒꯤ ꯊꯃꯣꯏꯅ꯫ ꯂꯥꯡꯇꯛꯅꯩ ꯅꯨꯡꯉꯣꯜꯂꯤ ꯄꯨꯛꯅꯤꯡꯁꯦ, ꯃꯁꯤꯕꯨ ꯅꯨꯡꯁꯤꯕ ꯀꯧꯕꯔꯥ? ꯇꯨꯝꯕ ꯆꯥꯕ ꯈꯪꯗꯅ ꯎꯗꯨꯅꯇ ꯂꯩꯔꯦ, ꯅꯨꯡꯁꯤꯕ ꯅꯪꯒꯤ ꯁꯛꯇꯝꯗꯣ, ꯅꯨꯡꯁꯤꯕ ꯅꯪꯒꯤ ꯁꯛꯇꯝꯗꯣ꯫ ꯀꯝꯗꯧꯏ? ꯉꯥꯏꯈꯣ, ꯏꯃꯥ, ꯏꯁꯩꯁꯦ ꯍꯧꯗ꯭ꯔꯤꯉꯩꯗ ꯋꯥꯍꯪ ꯑꯃ ꯍꯪꯍꯧꯗ꯭ꯔꯦ꯫ ꯄꯥꯕꯨꯡꯗꯤ ꯂꯩꯔꯤꯕ꯭ꯔꯣ, ꯏꯃꯥ? ꯂꯩ꯫ ꯑꯥꯗ ꯀꯥꯡꯖꯩꯕꯨꯡꯗ ꯐꯝꯃꯤꯁꯦ ꯎꯕ꯭ꯔꯥ? ꯀꯥꯡꯖꯩꯕꯨꯡꯗ꯫ ꯐꯝꯃꯤꯁꯦ꯫ ꯑꯗꯣ ꯍꯌꯦꯡ ꯏꯁꯩꯁꯦ ꯄꯥꯕꯨꯡꯅ ꯇꯥꯔꯗꯤ ꯀꯔꯤ ꯍꯥꯏꯔꯛꯀꯗꯧ ꯃꯥꯟꯒꯦ? ꯌꯥꯝ ꯍꯔꯥꯎꯅꯤꯌꯦ꯫ ꯑꯩꯅ ꯁꯤ ꯁꯛꯑꯒ ꯆꯪꯉꯤ, ꯃꯥ ꯉꯪꯉ ꯑꯗꯨꯝ ꯂꯩꯔꯝꯗꯣꯏꯅꯤ꯫ ꯃꯥꯅ ꯉꯪꯉ ꯂꯩꯔꯝꯗꯣꯏꯕ? ꯑꯗꯨꯗꯤ ꯍꯌꯦꯡ ꯊꯧꯔꯝꯁꯦ ꯇꯥꯃꯤꯟꯅꯔꯒ ꯄꯥꯕꯨꯡꯒ ꯏꯃꯥꯒꯁꯦ ꯅꯣꯛꯃꯤꯟꯅ ꯇꯥꯔꯦꯅꯦ꯫ ꯌꯥꯝ ꯅꯨꯡꯉꯥꯏꯔꯦ ꯏꯃꯥ, ꯌꯥꯝ ꯅꯨꯡꯁꯤꯅꯅ ꯂꯩꯃꯤꯟꯅꯕꯒꯤ ꯀꯩꯅꯣꯅꯤ ꯍꯥꯏꯇꯥꯔꯦꯀꯣ꯫ ꯌꯥꯝ ꯄꯥꯝꯖꯩ꯫ ꯏꯃꯧ ꯅꯨꯄꯤ ꯑꯃ ꯁꯛꯇꯣꯔꯦ ꯍꯧꯖꯤꯛ꯫ ꯏꯃꯧ ꯅꯨꯄꯤꯁꯦ ꯏꯁꯩ ꯁꯛꯇꯣꯔꯦꯕꯀꯣ꯫ ꯁꯛꯇꯣꯔꯦ꯫ ꯏꯁꯩ ꯑꯗꯨꯝ ꯍꯥꯟꯅꯒꯤ ꯊꯪꯅ ꯂꯩꯔꯝꯃꯤ꯫ ꯑꯩꯒ ꯃꯧꯒ ꯊꯪꯅꯍꯜꯂꯤꯕꯅ ꯍꯥꯏ, ꯊꯪꯅ ꯂꯩꯔꯝꯃꯤ꯫ ꯌꯥꯝ ꯅꯨꯡꯉꯥꯏꯔꯦ꯫ ꯊꯥꯒꯠꯆꯔꯤ ꯏꯃꯥ꯫ ꯑꯗꯨꯗꯤ ꯍꯌꯦꯡ ꯄ꯭ꯔꯣꯒ꯭ꯔꯥꯝꯁꯤ ꯄꯥꯕꯨꯡ ꯍꯣꯏ ꯑꯗꯩ ꯏꯆꯥ ꯏꯃꯧ ꯃꯌꯥꯝꯒ ꯅꯨꯡꯉꯥꯏꯅ ꯇꯥꯃꯤꯟꯅꯔꯁꯤꯀꯣ, ꯌꯦꯡꯃꯤꯟꯅꯔꯁꯤꯀꯣ꯫ ꯔꯦꯗꯤꯑꯣ ꯑꯍꯨꯝꯅꯤ ꯑꯩꯈꯣꯏ ꯏꯃꯨꯡꯗ ꯂꯩꯔꯤꯁꯦ꯫ ꯅꯪ ꯄꯥꯕꯨꯡꯒꯤ ꯑꯃ, ꯅꯪ ꯇꯥꯃꯣꯒꯤ ꯑꯃ, ꯑꯩꯒꯤ ꯑꯃ꯫ ꯐꯃꯨꯡꯗ ꯑꯗꯨꯝ ꯂꯩ꯫ ꯌꯥꯝ ꯅꯨꯡꯉꯥꯏꯔꯦ꯫ ꯇꯌꯥꯏ ꯑꯗꯨꯝ ꯇꯥꯗꯣꯏꯅꯦ꯫ ꯌꯥꯝ ꯅꯨꯡꯉꯥꯏꯔꯦ꯫ ꯑꯩꯈꯣꯏꯒꯤ ꯌꯥꯝꯅ ꯋꯥꯍꯣꯡ ꯔꯦꯗꯤꯑꯣꯕꯨ ꯁꯞꯄꯣꯔꯠ ꯇꯧꯕꯤꯕ ꯐꯦꯃꯤꯂꯤ ꯑꯃꯒꯁꯨ ꯑꯃꯨꯛ ꯊꯦꯡꯅꯔꯦ꯫ ꯊꯥꯒꯠꯆꯔꯤ ꯏꯃꯥ, ꯄꯨꯟꯁꯤ ꯅꯨꯡꯁꯥꯡꯅ꯫ ꯎꯕꯗꯗꯤꯅꯦ, ꯑꯣꯂꯦꯟꯒ ꯀꯩꯅꯣꯒ ꯎꯕꯗꯗꯤ ꯏꯁꯩ ꯁꯛꯄ ꯉꯝꯗꯧ ꯃꯥꯟꯗꯦ꯫ ꯅꯣꯛꯅꯤꯡꯕꯗꯣ ꯃꯣꯏ ꯉꯔꯥꯡ ꯖꯣꯀꯔ ꯇꯧ ꯃꯌꯥꯝꯗꯣ꯫ ꯌꯥꯝ ꯅꯨꯡꯉꯥꯏꯔꯦꯀꯣ ꯏꯃꯥ, ꯊꯥꯒꯠꯆꯔꯤ꯫ ꯃꯈꯥ ꯇꯥꯔꯛꯄꯁꯤꯗꯤ ꯃꯦꯗꯥꯝ ꯑꯃꯨꯛ ꯊꯦꯡꯅꯔꯦ꯫ ꯃꯦꯗꯥꯝꯁꯦ ꯃꯤꯡ ꯀꯔꯤ, ꯑꯗꯨꯒ ꯑꯩ ꯀꯣꯟꯊꯧꯖꯝ꯫ ꯉꯥꯏꯈꯣ, ꯉꯥꯏꯈꯣ, ꯁꯣꯏꯔꯦ꯫ ꯑꯗꯨꯝ, ꯃꯦꯗꯥꯝꯁꯦ ꯃꯤꯡ ꯀꯩ ꯀꯧꯕꯤꯒꯦ? ꯇꯝꯐꯥ ꯀꯧꯋꯦ꯫ ꯏꯁꯩ ꯑꯃ ꯅꯤꯡꯁꯤꯡꯉꯛꯀꯗꯧꯔꯦ ꯑꯩ ꯁꯗꯥꯅꯟꯗꯒꯤꯗꯣ꯫ ꯑꯧ, ꯅꯤꯡꯁꯤꯡꯉꯛꯀꯅꯤ ꯑꯩꯁꯨ ꯑꯗꯨ ꯏꯁꯩ꯫ ꯇꯝꯐꯥ, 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 ꯇꯝꯐꯥ ꯏꯕꯦꯝꯃ꯫ ꯊꯃꯣꯏ ꯑꯩꯒꯤ ꯔꯥꯅꯤꯌꯣ꯫ ꯀꯣꯂꯣꯏꯅ ꯇꯝꯐꯥ ꯁꯛꯍꯦꯟꯕꯤ꯫ ꯁꯛꯑꯔꯣꯏꯒꯦꯁꯦ꯫ ꯍꯣꯔꯦꯟ ꯂꯣꯏꯔꯛꯄꯗ ꯁꯛꯂꯛꯀꯦ꯫ ꯑꯗꯨꯒ ꯀꯔꯤ ꯎꯠꯄꯤꯒꯅꯤ ꯉꯁꯤꯒꯤ ꯂꯥꯛꯆꯔꯤꯕ ꯊꯧꯔꯝ ꯑꯁꯤꯗ? ꯑꯩ ꯀꯠꯂꯒꯦ ꯇꯔꯄꯟ ꯂꯥꯡꯕꯟ ꯊꯥꯅ ꯂꯥꯛꯄꯗꯨ ꯁꯛꯀꯦ ꯇꯧꯕ꯫ ꯀꯠꯂꯒꯦ ꯇꯔꯄꯟ꯫ ꯑꯣꯀꯦ, ꯍꯧꯕꯤꯔꯁꯤ꯫ ꯑꯁꯣꯝꯗ ꯇꯥꯗꯦ, ꯈꯔ ꯀꯟꯅ ꯁꯛꯀꯦ꯫ ꯁꯛꯎ, ꯁꯛꯎ꯫ ꯀꯠꯂꯒꯦ ꯇꯔꯄꯟ ꯃꯤꯠꯂꯨ ꯄꯤꯔꯥꯡꯅ ꯂꯥꯡꯕꯟ ꯊꯥꯅ ꯂꯥꯛꯄꯗ, ꯀꯠꯂꯒꯦ ꯇꯔꯄꯟ ꯃꯤꯠꯂꯨ ꯄꯤꯔꯥꯡꯅ ꯂꯥꯡꯕꯟ ꯊꯥꯅ ꯂꯥꯛꯄꯗ, ꯂꯩꯆꯤꯟ ꯄꯣꯡꯃꯥꯏ ꯍꯥꯡꯗꯨꯅ ꯌꯦꯡꯊꯔꯛꯂꯣ ꯃꯥꯂꯦꯝꯗ, ꯂꯩꯆꯤꯟ ꯄꯣꯡꯃꯥꯏ ꯍꯥꯡꯗꯨꯅ ꯌꯦꯡꯊꯔꯛꯂꯣ ꯃꯥꯂꯦꯝꯗ, ꯅꯥꯏꯇꯣꯝ ꯇꯥꯔꯕꯤ ꯄꯨꯟꯁꯤꯁꯦ, ꯃꯩꯆꯥꯛ ꯈꯥꯡꯂꯤ ꯃꯄꯣꯛꯁꯦ, ꯀꯔꯝꯅ ꯍꯤꯡꯍꯧ ꯍꯥꯏꯕꯒꯦ? ꯃꯤꯅꯣꯛ ꯃꯩꯁꯥꯂꯛꯁꯤꯗ ꯀꯠꯂꯒꯦ ꯇꯔꯄꯟ ꯃꯤꯠꯂꯨ ꯄꯤꯔꯥꯡꯅ ꯂꯥꯡꯕꯟ ꯊꯥꯅ ꯂꯥꯛꯄꯗ꯫ ꯇꯝꯂꯨꯅꯤ ꯀꯅꯥꯗ ꯑꯋꯥꯕ ꯋꯥꯔꯤꯁꯦ, ꯃꯨꯗꯨꯅꯇ ꯂꯩꯔꯦꯅꯦ ꯅꯪꯒꯤ ꯆꯤꯟꯇꯥꯒꯤ ꯃꯩꯔꯤ꯫ ꯇꯝꯂꯨꯅꯤ ꯀꯅꯥꯗ ꯑꯋꯥꯕ ꯋꯥꯔꯤꯁꯦ, ꯎꯗꯨꯅꯇ ꯂꯩꯔꯦꯅꯦ ꯅꯪꯒꯤ ꯆꯤꯟꯇꯥꯒꯤ ꯃꯩꯔꯤ꯫ ꯀꯔꯝ ꯂꯦꯜꯂꯨ ꯍꯥꯏꯕꯒꯦ, ꯀꯔꯝꯅ ꯍꯤꯡꯍꯧ ꯍꯥꯏꯕꯒꯦ? ꯃꯤꯅꯣꯛ ꯅꯣꯡꯃꯩ ꯁꯥꯂꯛꯁꯤꯗ ꯀꯠꯂꯒꯦ ꯇꯔꯥꯐꯜ ꯃꯤꯂꯨꯞ ꯏꯔꯥꯡꯅ ꯂꯥꯡꯕꯟ ꯊꯥꯅ ꯂꯥꯛꯄꯗ ꯃꯦꯔꯥ ꯊꯥꯗꯤ ꯂꯥꯛꯂꯅꯤ ꯊꯃꯣꯏꯗ ꯑꯋꯥ ꯃꯩꯁꯥ ꯂꯥꯡꯂꯅꯤ꯫ ꯑꯁꯨꯝ ꯑꯁꯨꯝ ꯃꯦꯔꯥ ꯊꯥꯗꯤ ꯂꯥꯛꯂꯅꯤ ꯊꯃꯣꯏꯗ ꯃꯩꯁꯥ ꯍꯦꯜꯂꯅꯤ꯫ ꯑꯁꯨꯝ ꯑꯁꯨꯝ ꯅꯪꯅ ꯏꯅꯥꯛꯇ ꯂꯩꯔꯤꯉꯩ, ꯅꯪꯅ ꯏꯅꯥꯛꯇ ꯂꯩꯔꯤꯉꯩ ꯑꯁꯨꯝꯅ ꯋꯥꯒꯅꯤ ꯈꯜꯂꯨꯗꯦ꯫ ꯇꯥꯏꯑꯣꯟꯅꯔꯦ ꯄꯨꯟꯁꯤꯁꯦ ꯉꯁꯤꯗꯤ ꯄꯤꯔꯥꯡ ꯀꯪꯗ ꯂꯦꯜꯍꯧꯔꯦ꯫ ꯀꯠꯂꯒꯦ ꯇꯔꯥꯐꯜ ꯃꯤꯂꯨꯞ ꯏꯔꯥꯡꯅ ꯂꯥꯡꯕꯟ ꯊꯥꯅ ꯂꯥꯛꯄꯗ ꯂꯩꯆꯤꯟ ꯄꯣꯡꯃꯥꯏ ꯍꯥꯡꯗꯨꯅ ꯌꯦꯡꯊꯔꯛꯂꯣ ꯃꯥꯂꯦꯝꯗ꯫ ꯂꯩꯆꯤꯟ ꯄꯣꯡꯃꯥꯏ ꯍꯥꯡꯗꯨꯅ ꯌꯦꯡꯊꯔꯛꯂꯣ ꯃꯥꯂꯦꯝꯗ꯫ ꯅꯥꯏꯇꯣꯝ ꯇꯥꯔꯕꯤ ꯄꯨꯟꯁꯤꯁꯦ ꯃꯩꯆꯥꯛ ꯈꯥꯡꯂꯤ ꯃꯄꯣꯛꯁꯦ ꯀꯔꯝꯅ ꯍꯤꯡꯍꯧ ꯍꯥꯏꯕꯒꯦ? ꯃꯤ ꯅꯣꯡꯃꯩ ꯁꯥꯂꯛꯁꯤꯗ ꯀꯠꯂꯒꯦ ꯇꯔꯥꯐꯜ ꯃꯤꯂꯨꯞ ꯏꯔꯥꯡꯅ ꯂꯥꯡꯕꯟ ꯊꯥꯅ ꯂꯥꯛꯄꯗ, ꯂꯥꯡꯕꯟ ꯊꯥꯅ ꯂꯥꯛꯄꯗ꯫ ꯌꯥꯝꯅ ꯅꯨꯡꯁꯤꯕ ꯏꯁꯩ ꯑꯃ ꯃꯦꯗꯥꯝꯒꯤ ꯈꯣꯟꯖꯦꯜ, ꯐꯖꯕ ꯈꯣꯟꯖꯦꯜꯗꯒꯤ ꯃꯤꯌꯥꯝꯗ ꯉꯥꯏꯍꯥꯛꯇꯪ ꯇꯥꯍꯟꯕꯤꯔꯦ꯫ ꯑꯗꯣ ꯌꯥꯝ ꯅꯨꯡꯉꯥꯏꯖꯩ ꯃꯦꯗꯥꯝ, ꯉꯁꯤꯒꯤ ꯀꯩꯅꯣꯁꯦ, ꯏꯁꯩ ꯃꯁꯛꯄꯤꯔꯛ꯫ Thank you. ꯍꯣꯏ, thank you. ꯃꯈꯥ ꯇꯥꯔꯛꯄꯁꯤꯗꯤ ꯏꯃꯥ ꯑꯃ, ꯆꯍꯤ ꯌꯥꯝꯂꯕ ꯏꯃꯥ ꯑꯃ ꯊꯦꯡꯅꯔꯦ꯫ ꯌꯥꯝꯅ ꯅꯨꯡꯉꯥꯏꯖꯕ ꯐꯥꯎꯖꯩ꯫ ꯑꯗꯨꯒ ꯃꯁꯨꯅꯦ ꯑꯩꯅ ꯄꯝꯃꯤꯁꯤꯅ꯫ ꯑꯗ ꯏꯃꯥ, ꯃꯤꯡ ꯍꯥꯏꯕꯤꯌꯨ꯫ ꯂꯥꯏꯁ꯭ꯔꯝ ꯃꯅꯤꯇꯣꯝꯕꯤ꯫ ꯏꯃꯥꯁꯦ ꯑꯗꯨꯃꯛ ꯋꯥꯍꯣꯡ ꯔꯦꯗꯤꯑꯣꯒꯤ ꯊꯧꯔꯝꯗ ꯏꯁꯩ ꯑꯗꯨꯃꯛ ꯁꯛꯂꯛꯈ꯭ꯔꯕ ꯏꯃꯥ ꯑꯃꯅꯤ꯫ ꯏꯃꯥ, ꯆꯍꯤ ꯀꯌꯥ ꯁꯨꯕꯤꯔꯦ? ꯆꯍꯤ 73 ꯁꯨꯔꯦ꯫ ꯆꯍꯤ 73꯫ ꯑꯣꯀꯦ, ꯑꯗꯨꯗꯤ ꯏꯃꯥ ꯆꯍꯤ ꯌꯥꯝꯃꯛꯇ꯭ꯔꯤꯀꯣ? ꯌꯥꯝꯃꯦꯅ ꯈꯜꯂꯤꯔꯣ ꯏꯃꯥ? ꯌꯥꯝꯃꯦ ꯈꯜꯂꯤꯃꯤ, ꯃꯇꯝ ꯂꯣꯏꯗꯣꯔ ꯃꯥꯜꯂꯦꯅ꯫ ꯑꯗꯨꯃꯥꯏꯅ ꯈꯟꯕ ꯌꯥꯗꯦ, ꯁꯨꯝ ꯅꯧꯊꯣꯔꯛꯀꯗꯧꯅꯤ꯫ ꯑꯩꯈꯣꯏꯒꯤ ꯂꯤꯔ ꯂꯤꯔ ꯐꯖꯕꯁꯦ ꯉꯥꯅꯤꯗꯅ, ꯂꯤꯔ ꯂꯤꯔ ꯐꯖꯕꯁꯤꯁꯨ, ꯋꯥꯈꯜ ꯁꯨꯝ ꯅꯨꯡꯉꯥꯏꯍꯟꯕꯁꯤꯁꯨ ꯃꯤꯑꯣꯏꯕ ꯑꯩꯈꯣꯏꯁꯨ ꯑꯣꯏꯕ ꯌꯥꯏꯗ, ꯌꯥꯗ꯭ꯔꯅꯤ ꯏꯃꯥ? ꯍꯣꯏ, ꯍꯣꯏ꯫ ꯑꯗꯨꯗꯅꯤ ꯅꯣꯏ ꯃꯔꯛꯇ ꯆꯪꯉꯒ ꯐꯒꯗ꯭ꯔꯥ, ꯈꯔ ꯅꯍꯥ ꯑꯣꯟꯊꯣꯛꯀꯗ꯭ꯔꯥꯅ ꯆꯪꯉꯛꯏꯅꯦ꯫ ꯅꯨꯡꯉꯥꯏ ꯅꯨꯡꯉꯥꯏ ꯂꯩꯁꯤꯀꯣ ꯏꯃꯥ꯫ ꯑꯗꯣ ꯀꯔꯤ ꯎꯠꯄꯤꯗꯣꯏꯅꯣ? ꯀꯩꯅꯣ, ꯂꯥꯏ ꯍꯔꯥꯎꯕꯒꯤ ꯏꯁꯩ ꯃꯇꯦꯛ ꯑꯝꯇꯪ꯫ ꯑꯩ ꯖꯒꯣꯏ ꯁꯥꯗꯣꯏꯅꯦ꯫ ꯁꯥꯎꯑꯣ꯫ ꯍꯧꯔꯣ꯫ ꯍꯧꯔꯣ꯫ ꯍꯩꯔꯥꯡ ꯀꯣꯏꯅꯤꯗ ꯆꯥꯟꯅꯕ ꯍꯩꯅꯤꯗ, ꯁꯤꯕꯨꯗ ꯊꯣꯏꯅ ꯍꯥꯎꯕ ꯍꯩꯗꯤ ꯆꯤꯟꯗꯝꯕ ꯍꯩꯅꯤꯗ꯫ ꯂꯝꯁꯣꯟꯕꯤꯒꯤ ꯂꯝꯌꯥꯏꯗ ꯉꯣꯅꯨꯅ ꯋꯥꯔꯦ ꯄꯣꯊꯥꯕ, ꯏꯄꯥꯝꯒꯤ ꯂꯝꯗꯝ ꯎꯔꯨꯕꯗꯤ ꯅꯨꯡꯁꯤꯕ ꯃꯥꯏꯀꯩ ꯇꯥꯍꯧꯔꯦ꯫ ꯁꯥꯕꯤ ꯏꯉꯦꯟ ꯃꯆꯥ ꯄꯥꯝꯃꯨꯕꯤ, ꯆꯤꯡꯅꯨꯡꯒꯤ ꯁꯅꯥ ꯂꯣꯛꯇꯨꯗꯒꯤ ꯄꯥꯏꯕꯤꯔꯛꯂꯣ ꯏꯅꯦ ꯃꯆꯥ꯫ ꯍꯩꯔꯥꯡ ꯀꯣꯏꯅꯤꯗ ꯆꯥꯅꯕ ꯍꯩꯅꯤꯗ, ꯁꯤꯕꯨꯗ ꯊꯣꯏꯅ ꯍꯥꯎꯕ ꯍꯩꯗꯤ ꯆꯥꯅꯕ ꯍꯩꯅꯤꯗ꯫ ꯍꯩꯔꯥꯡ ꯀꯣꯏꯅꯤꯗ ꯆꯤꯟꯗꯝꯕ ꯍꯩꯅꯤꯗ꯫ ꯁꯨꯃꯥꯏꯅ ꯂꯣꯏꯁꯤꯟꯖꯔꯒꯦ꯫ ꯏꯃꯥꯁꯦ ꯑꯩꯈꯣꯏ ꯖꯒꯣꯏ ꯀꯟꯅ ꯅꯨꯡꯉꯥꯏꯈꯠꯂꯛꯑꯀꯥꯟꯗ ꯂꯣꯏꯁꯟꯈ꯭ꯔꯦ꯫ ꯑꯗꯣ ꯌꯥꯝ ꯅꯨꯡꯉꯥꯏꯖꯩ ꯏꯃꯥ, ꯆꯍꯤ ꯌꯥꯝꯂꯕ ꯏꯃꯥꯅ ꯉꯁꯤꯒꯤ 90.0 ꯋꯥꯍꯣꯡ ꯔꯦꯗꯤꯑꯣꯒꯤ ꯂꯥꯛꯆꯔꯤꯕ ꯊꯧꯔꯝ ꯑꯁꯤꯗ ꯏꯃꯥꯒꯤ ꯍꯩꯖꯕ ꯏꯁꯩ ꯑꯃ ꯈꯨꯗꯣꯜ ꯇꯝꯕꯤꯔꯛꯄ ꯊꯥꯒꯠꯆꯔꯤ ꯏꯃꯥ꯫ ꯑꯩꯅꯁꯨ ꯊꯥꯒꯠꯆꯔꯤ꯫ ꯀꯩꯅꯣꯒꯤ ꯋꯥꯍꯣꯡ ꯔꯦꯗꯤꯑꯣꯒꯤ ꯃꯅꯨꯡꯗ ꯂꯨꯝꯃꯒ ꯇꯥꯕ ꯑꯗꯨꯒꯤ ꯃꯅꯨꯡ ꯆꯜꯂꯦ ꯑꯩꯍꯥꯛꯁꯨ꯫ ꯑꯩꯗꯤ ꯉꯁꯥꯏꯗꯒꯤ ꯏꯁꯩꯒ ꯁꯛꯈ꯭ꯔꯕꯣꯏꯗꯤ ꯏꯃꯥꯁꯤ ꯂꯨꯝꯐꯨ ꯇꯣꯝꯕꯤ ꯑꯣꯏ ꯂꯩꯔꯝꯃꯦꯅꯦ꯫ ꯃꯤꯡ ꯃꯥꯟꯅꯕ ꯑꯃ ꯍꯦꯛ ꯍꯦꯛ ꯌꯨꯝꯅꯥꯝ ꯍꯥꯏꯕ꯭ꯔꯥ ꯀꯩꯅꯣꯝꯗꯤ ꯌꯥꯎꯏ, ꯑꯗꯣ ꯃꯤꯡ ꯃꯥꯟꯅꯕꯩ ꯋꯥꯅꯤ, ꯑꯩꯃꯛꯇꯤ ꯅꯠꯇꯦ, ꯑꯩꯗꯤ ꯂꯨꯝꯃ ꯇꯥꯏ꯫ ꯑꯣꯀꯦ, ꯌꯥꯝ ꯅꯨꯡꯉꯥꯏꯖꯩ꯫ ꯍꯌꯦꯡꯗꯩꯗꯤ ꯑꯗꯨꯝ, ꯍꯣꯔꯦꯟ ꯅꯨꯡꯗꯥꯡꯗꯩꯗꯤ ꯑꯗꯨꯝ ꯁꯛꯄ ꯍꯧꯔꯛꯑꯣꯀꯣ꯫ Thank you, thank you, ꯏꯃꯥ꯫ ꯆꯪꯉꯣꯀꯣ, ꯕꯨꯕꯣꯛꯀ ꯆꯪꯉꯣꯀꯣ꯫ ꯃꯊꯪ ꯑꯁꯤꯗꯤ ꯏꯃꯥ ꯑꯃꯒ ꯑꯃꯨꯛ ꯊꯦꯡꯅꯖꯔꯒꯦ꯫ ꯏꯃꯥ, ꯃꯤꯡ ꯍꯥꯏꯕꯤꯌꯨ꯫ ꯂꯥꯏꯁ꯭ꯔꯝ ꯔꯇꯅꯥ꯫ ꯂꯥꯏꯁ꯭ꯔꯝ ꯔꯇꯅꯥ꯫ ꯏꯃꯥ, 90.0 ꯋꯥꯍꯣꯡ ꯔꯦꯗꯤꯑꯣꯅ ꯀꯣꯏꯅ ꯆꯠꯄꯒꯤ ꯊꯧꯔꯝ ꯑꯃ ꯁꯨꯃꯥꯏꯅ ꯍꯥꯞꯆꯤꯜꯂꯛꯄꯁꯦ, ꯏꯃꯥ, ꯀꯔꯤ ꯐꯥꯎꯕꯤꯒꯦ, ꯏꯃꯥ? ꯌꯥꯝ ꯅꯨꯡꯉꯥꯏ꯫ ꯑꯃꯨꯛ ꯍꯟꯅ ꯇꯧꯕ ꯉꯝꯗꯧ ꯃꯥꯟꯗꯦ, ꯑꯗꯣ ꯏꯃꯥ ꯍꯣꯏꯅ ꯁꯤꯟꯕꯤꯗꯅ ꯌꯥꯝ ꯍꯔꯥꯎꯖꯩ꯫ ꯑꯗꯩ ꯏꯅꯥꯎ ꯍꯣꯏ ꯂꯥꯛꯄ, ꯁꯥꯔ ꯍꯣꯏ ꯂꯥꯛꯄꯁꯨ ꯌꯥꯝ ꯅꯨꯡꯉꯥꯏꯖꯩ꯫ ꯍꯟꯅ ꯊꯥꯒꯠꯆꯔꯤ꯫ ꯊꯧꯔꯝꯁꯤꯗ ꯊꯋꯥꯏ ꯍꯛꯆꯥꯡ ꯌꯥꯎꯅ ꯁꯔꯨꯛ ꯌꯥꯕꯤꯒꯅꯤ ꯍꯥꯏꯅ ꯉꯥꯏꯕꯤꯔꯝꯕ ꯃꯦꯗꯥꯝ ꯍꯣꯏꯕꯨꯁꯨ ꯊꯥꯒꯠꯆꯔꯤ꯫ ꯂꯣꯏꯅꯅ ꯉꯁꯤꯒꯤ ꯂꯥꯛꯆꯔꯤꯕ ꯀꯣꯏꯅ ꯆꯠꯄꯒꯤ ꯊꯧꯔꯝ ꯑꯁꯤꯗ ꯀꯔꯤ ꯈꯨꯗꯣꯜ ꯇꯝꯕꯤꯒꯅꯤ ꯃꯦꯗꯥꯝꯒꯤ ꯑꯣꯏꯅ? ꯏꯁꯩ ꯑꯩꯁꯦ ꯑꯃ ꯁꯛꯆꯒꯦꯅ ꯇꯧꯖꯕꯗꯣ ꯀꯣꯄꯤꯔꯥꯏꯠ ꯊꯤꯡꯖꯤꯟꯈ꯭ꯔꯦꯅ ꯍꯥꯏꯔꯦ꯫ ꯑꯗꯨꯅ ꯑꯩ ꯏꯁꯩꯁꯦ ꯃꯀꯣꯛ ꯃꯀꯣꯛ ꯃꯇꯦꯛ ꯃꯇꯦꯛ ꯑꯣꯏꯅ ꯁꯛꯆꯔꯒꯦ꯫ ꯃꯀꯣꯛ ꯃꯀꯣꯛꯁꯦ ꯃꯇꯦꯛ ꯃꯇꯦꯛ ꯁꯛꯇꯣꯏꯕ꯫ ꯑꯗꯨ ꯑꯣꯏꯕ ꯇꯥꯔꯒꯗꯤ ꯁꯤꯡꯖꯨ ꯃꯌꯥꯟꯒꯤ ꯇꯥꯏꯞꯅꯤꯅꯦ꯫ ꯁꯤꯡꯖꯨ ꯏꯁꯩ ꯇꯥꯔꯦ꯫ ꯀꯔꯝꯕ ꯁꯤꯡꯖꯨ ꯑꯣꯏꯗꯣꯏꯖꯥꯠꯅꯣ? ꯂꯐꯨꯒ ꯆꯒ꯭ꯋꯥꯏꯒ ꯁꯤꯡꯖꯨ ꯑꯣꯏꯗꯣꯏꯔꯥ, ꯅꯠꯇ꯭ꯔꯒ ꯑꯍꯥꯎꯕ ꯁꯤꯡꯖꯨ? ꯌꯦꯡꯉꯁꯤ꯫ ꯈꯨꯗꯣꯜ ꯇꯝꯕꯤꯁꯤ, ꯃꯦꯗꯥꯝ꯫ ꯑꯩ ꯄꯥꯏꯖꯒꯦ꯫ ꯃꯇꯝ ꯑꯃꯒꯤ ꯅꯨꯡꯁꯤꯕ ꯅꯤꯡꯁꯤꯡꯂꯒ ꯑꯩꯒꯤ ꯊꯃꯣꯏꯅ ꯃꯑꯣꯟ ꯃꯑꯣꯟ ꯈꯜꯂꯛꯏ, ꯊꯥꯏꯅꯒꯤ ꯋꯥꯔꯤ ꯅꯤꯡꯁꯤꯡꯂꯛꯏ꯫ ꯃꯇꯝ ꯑꯃꯒꯤ ꯅꯨꯡꯁꯤꯕ ꯅꯤꯡꯁꯤꯡꯂꯒ ꯑꯩꯒꯤ ꯊꯃꯣꯏꯅ ꯑꯍꯥꯟꯕ ꯅꯨꯡꯁꯤꯒꯤ ꯁꯩꯍꯧꯗ ꯅꯨꯡꯁꯤꯕ, ꯑꯍꯥꯟꯕ ꯅꯨꯡꯁꯤꯒꯤ ꯁꯩꯍꯧꯗ ꯅꯨꯡꯁꯤꯕ, ꯅꯨꯡꯁꯤ ꯃꯁꯛ ꯈꯪꯗ꯭ꯔꯤꯉꯩ ꯑꯩꯅ, ꯅꯨꯡꯁꯤ ꯃꯁꯛ ꯈꯪꯗ꯭ꯔꯤꯉꯩ ꯑꯩꯅ ꯑꯗꯒꯤ ꯀꯥꯎꯊꯣꯛꯈ꯭ꯔꯦ꯫ ꯂꯝꯗꯝ ꯇꯥꯝꯅ ꯂꯩꯈ꯭ꯔꯕ ꯃꯥꯒꯤ ꯅꯨꯡꯁꯤ ꯃꯄꯥꯎ ꯇꯥꯈꯤꯗꯕ ꯀꯨꯏꯔꯦ, ꯅꯨꯡꯁꯤ ꯁꯛꯇꯝꯁꯨ ꯎꯈꯤꯗꯕ ꯀꯨꯏꯔꯦ, ꯂꯝꯗꯝ ꯇꯥꯝꯅ ꯂꯩꯈ꯭ꯔꯕ ꯅꯪꯒꯤ ꯅꯨꯡꯁꯤ ꯃꯄꯥꯎ ꯇꯥꯈꯤꯗꯕ ꯀꯨꯏꯔꯦ, ꯅꯨꯡꯁꯤ ꯁꯛꯇꯝꯁꯨ ꯎꯈꯤꯗꯕ ꯀꯨꯏꯔꯦ꯫ ꯂꯣꯏꯖꯔꯒꯦ꯫ ꯏꯁꯩꯁꯦ ꯑꯩ ꯑꯍꯥꯟꯕ ꯇꯝꯕ ꯑꯣꯏꯅ ꯇꯧꯔꯦ ꯑꯗꯨꯅ꯫ ꯊꯥꯒꯠꯆꯔꯤ ꯃꯦꯗꯥꯝ, ꯌꯥꯝ ꯐꯖꯅ ꯏꯁꯩ ꯃꯇꯦꯛ ꯃꯇꯦꯛ ꯈꯨꯗꯣꯜ ꯇꯝꯕꯤꯔꯝꯕ ꯍꯟꯅ ꯍꯟꯅ ꯊꯥꯒꯠꯆꯔꯤ꯫ ꯃꯈꯥ ꯇꯥꯔꯛꯄꯗꯁꯨ ꯑꯁꯤꯒꯨꯝꯕ ꯊꯧꯔꯝ, ꯀꯣꯏꯅ ꯆꯠꯄꯒꯤ ꯊꯧꯔꯝ, ꯃꯊꯪꯒꯤ ꯔꯥꯎꯟ ꯑꯃꯨꯛꯇ ꯐꯖꯅ ꯈꯨꯗꯣꯜ ꯇꯝꯕꯤꯕ ꯑꯣꯏꯕꯤꯌꯨ꯫ ꯃꯩꯅ ꯆꯤꯡꯉꯦ ꯑꯗꯨꯅꯅꯦ꯫ ꯃꯪꯗ ꯃꯩꯅ ꯆꯤꯡꯉꯝꯃꯤꯔꯣ? ꯑꯣ, ꯑꯗꯣ ꯆꯤꯡꯉꯕ ꯁꯤꯗ ꯗꯥꯏꯔꯦꯛ꯫ ꯃꯪꯗ ꯃꯩꯅ ꯆꯤꯡꯕꯗꯩ ꯃꯥꯏꯀ꯭ꯔꯣꯐꯣꯟꯗ ꯃꯩꯅ ꯆꯤꯡꯈ꯭ꯔꯦ ꯃꯦꯗꯥꯝꯁꯦ꯫ ꯊꯥꯒꯠꯆꯔꯤ ꯃꯦꯗꯥꯝ, ꯍꯟꯅ ꯍꯟꯅ ꯊꯥꯒꯠꯆꯔꯤ꯫ ꯃꯊꯪꯗ ꯃꯦꯗꯥꯝ ꯑꯃꯃꯨꯛ ꯎꯅꯖꯒꯦ꯫ ꯃꯦꯗꯥꯝ, ꯃꯤꯡꯒ ꯂꯩꯐꯝꯒꯗꯣ ꯑꯃꯨꯛꯇꯪ ꯍꯥꯏꯕꯤꯌꯨ꯫ ꯑꯩꯒꯤ ꯃꯤꯡ ꯇꯣꯝꯕ, ꯑꯩ ꯏꯆꯝ ꯈꯨꯅꯧꯗꯒꯤ꯫ ꯉꯁꯥꯏꯗꯒꯤ ꯂꯩꯊꯔ, ꯚꯣꯂꯨꯝꯁꯦ ꯂꯩꯊꯔ ꯂꯩꯊꯔ ꯂꯥꯛꯄꯅꯦꯕ꯫ ꯍꯟꯗꯛꯇꯤ ꯃꯦꯗꯥꯝ ꯇꯣꯝꯕꯗꯒꯤ ꯃꯤꯡꯁꯨ ꯇꯣꯝꯕꯁꯨ ꯀꯧꯔꯕꯅꯤꯅ ꯚꯣꯂꯨꯝꯁꯦ ꯈꯔ ꯂꯩꯈꯠꯄꯤꯔꯛ ꯇꯥꯔꯤꯀꯣ ꯃꯦꯗꯥꯝꯅ꯫ ꯍꯣꯏ꯫ ꯌꯦꯡꯉꯁꯤ꯫ ꯂꯥꯛꯆꯔꯤꯕ 90.0 ꯋꯥꯍꯣꯡ ꯔꯦꯗꯤꯑꯣꯒꯤ ꯂꯥꯛꯆꯔꯤꯕ ꯀꯣꯏꯅ ꯆꯠꯄꯒꯤ ꯊꯧꯔꯝ ꯑꯁꯤꯗ ꯃꯦꯗꯥꯝꯒꯤ ꯑꯣꯏꯕ ꯀꯔꯤ ꯎꯠꯄꯤꯒꯅꯤ ꯃꯦꯗꯥꯝ? ꯑꯩ ꯏꯁꯩ ꯁꯛꯆꯒꯦ꯫ ꯑꯗꯨ ꯀꯔꯤ ꯏꯁꯩ ꯑꯣꯏꯗꯣꯏꯖꯥꯠꯅꯣ? ꯑꯩ ꯁꯦꯠ ꯁꯣꯡ ꯑꯃ ꯁꯛꯑꯒꯦ꯫ ꯁꯦꯠ ꯁꯣꯡ? ꯁꯦꯠ ꯇꯧꯔꯕ ꯑꯃꯨꯛꯁꯨ? ꯇꯥꯃꯤꯟꯅꯁꯤ, ꯀꯔꯝꯕ ꯏꯁꯩꯅꯣ? ꯍꯧꯔꯒꯦꯀꯣ꯫ ꯅꯨꯡꯁꯤ ꯈꯪꯃꯟꯗꯦ ꯅꯪꯁꯦ, ꯀꯟꯃꯜꯂꯦ ꯅꯪꯒꯤ ꯊꯃꯣꯏ꯫ ꯅꯨꯡꯁꯤ ꯈꯪꯃꯟꯗꯦ ꯅꯪꯁꯦ, ꯀꯟꯃꯜꯂꯦ ꯅꯪꯒꯤ ꯊꯃꯣꯏ꯫ ꯑꯩꯕꯨ ꯌꯥꯝꯅ ꯋꯥꯍꯜꯂꯦ, ꯍꯣꯏꯕꯨ ꯌꯥꯝꯅ ꯇꯠꯇꯅ ꯋꯥꯍꯜꯂꯦ꯫ ꯍꯧꯈ꯭ꯔꯕ ꯊꯧꯗꯣꯛꯁꯤꯡ ꯅꯤꯡꯁꯤꯡꯂꯒ ꯃꯝꯁꯤꯜꯂꯛꯂꯦ ꯑꯩꯒꯤ ꯂꯝꯕꯤ, ꯃꯝꯁꯤꯜꯂꯛꯂꯦ ꯑꯩꯒꯤ ꯂꯝꯕꯤ꯫ ꯆꯨꯝꯅ ꯊꯥꯡꯂꯤꯕ ꯈꯣꯡꯊꯥꯡꯁꯦ ꯑꯣꯏꯔꯔꯦ ꯉꯁꯤꯗꯤ ꯇꯤꯡꯈꯪꯒꯤ ꯂꯝꯕꯤ꯫ ꯆꯨꯝꯅ ꯊꯥꯡꯂꯤꯕ ꯈꯣꯡꯊꯥꯡꯁꯦ ꯑꯣꯏꯔꯔꯦ ꯉꯁꯤꯗꯤ ꯇꯤꯡꯈꯪꯒꯤ ꯂꯝꯕꯤ꯫ ꯊꯥꯖꯕ ꯊꯝꯂꯨꯕ ꯅꯐꯝꯗ ꯃꯈꯣꯟ ꯊꯣꯛꯅ ꯀꯞꯂꯛꯂꯦ꯫ ꯊꯥꯖꯕ ꯊꯝꯂꯨꯕ ꯅꯐꯝꯗ ꯃꯈꯣꯟ ꯊꯣꯛꯅ ꯀꯞꯂꯛꯂꯦ꯫ ꯊꯦꯝꯖꯤꯟꯕ ꯌꯥꯗꯅ ꯉꯁꯤꯗꯤ, ꯊꯦꯝꯖꯤꯟꯕ ꯌꯥꯗꯅ ꯉꯁꯤꯗꯤ ꯑꯩꯕꯨ ꯌꯥꯝꯅ ꯋꯥꯍꯜꯂꯤ꯫ ꯍꯣ, ꯑꯩꯕꯨ ꯌꯥꯝꯅ ꯇꯞꯇꯅ ꯋꯥꯍꯜꯂꯤ꯫ ꯍꯧꯈ꯭ꯔꯕ ꯊꯧꯗꯣꯛꯁꯤꯡ ꯅꯤꯡꯁꯤꯡꯂꯒ ꯃꯝꯁꯤꯜꯂꯛꯂꯦ ꯑꯩꯒꯤ ꯂꯝꯕꯤ, ꯃꯝꯁꯤꯜꯂꯛꯂꯦ ꯑꯩꯒꯤ ꯂꯝꯕꯤ꯫ Thank you. ꯈꯨꯠꯅ ꯄꯥꯏꯔꯒꯗꯤ ꯅꯤꯛꯂꯛꯑꯅꯤꯌꯦ꯫ ꯁꯤꯗꯕꯨ ꯀꯔꯤꯅꯣꯕ ꯍꯥꯏꯔꯨꯗꯣꯏꯁꯦ ꯑꯩꯈꯣꯏꯅ? ꯊꯥꯒꯠꯆꯔꯤ ꯃꯦꯗꯥꯝ, ꯌꯥꯝ ꯐꯖꯅ ꯏꯁꯩꯁꯨ ꯈꯨꯗꯣꯜ ꯇꯝꯕꯤꯔꯦ꯫ Thank you. Thank you, madam. ꯌꯥꯔꯕ? ꯑꯁ, ꯌꯥꯝ ꯂꯥꯡꯉꯦ꯫ 90.0 ꯋꯥꯍꯣꯡ ꯔꯦꯗꯤꯑꯣꯒꯤ ꯂꯥꯛꯆꯔꯤꯕ ꯊꯧꯔꯝ ꯑꯁꯤꯒꯤ ꯑꯔꯣꯏꯕ ꯍꯥꯏꯇꯥꯔꯦ, ꯑꯔꯣꯏꯕ ꯃꯤꯅꯤ ꯊꯦꯡꯅꯗꯣꯏꯁꯦ꯫ ꯃꯤꯡ ꯑꯝꯇ ꯍꯥꯏꯕꯤꯌꯨ꯫ ꯊꯣꯏꯕꯤ ꯊꯣꯛꯆꯣꯝ꯫ ꯊꯣꯏꯕꯤ, ꯆꯍꯤ ꯀꯌꯥ ꯁꯨꯕꯤꯔꯒꯦ? 30꯫ ꯊꯣꯏꯕꯤ, ꯀꯩꯅꯣꯒꯤ ꯑꯩꯈꯣꯏ ꯏꯆꯝ ꯈꯨꯅꯧ ꯑꯁꯤꯗ ꯀꯔꯤ ꯀꯔꯤ ꯑꯋꯥꯠ ꯑꯄꯥꯗꯤ ꯂꯩ? ꯑꯋꯥꯠ ꯑꯄꯥ ꯍꯥꯏꯁꯦ, ꯑꯩꯈꯣꯏꯒꯤ ꯀꯣꯏꯂꯥ ꯆꯔꯥꯡꯄꯥꯠ ꯂꯝꯕꯤꯗꯤ ꯊꯥꯔꯦꯕꯀꯣ꯫ ꯑꯗꯨꯒ ꯏꯆꯝ ꯈꯨꯅꯧꯒꯤ ꯃꯈꯥ ꯂꯩꯀꯥꯏ, ꯃꯌꯥꯏ ꯂꯩꯀꯥꯏ ꯁꯤꯒꯤ ꯄꯔꯦꯡꯁꯦ, ꯁꯤꯁꯤꯃꯗꯤ ꯊꯥꯕꯗꯣ ꯌꯥꯎꯗ꯭ꯔꯦꯕ꯫ ꯑꯩꯈꯣꯏ ꯋꯥꯡꯈꯦꯝ ꯀꯦꯟꯗ꯭ꯔ ꯆꯤꯡꯗ꯭ꯔꯦꯅ꯫ ꯑꯗꯣ ꯁꯤꯁꯦ ꯑꯩꯈꯣꯏꯗꯤ ꯋꯥꯡꯈꯦꯝ ꯀꯦꯟꯗ꯭ꯔꯗꯗꯤ ꯚꯣꯠꯇꯤ ꯄꯤꯌꯦꯕ꯫ ꯑꯗꯨꯗꯣ ꯁꯤꯒꯤ ꯃꯇꯦꯛꯁꯦ ꯊꯥꯗꯕꯗ ꯌꯥꯝ ꯅꯨꯡꯉꯥꯏꯖꯗꯦ꯫ ꯑꯁꯤꯒꯤ ꯎꯐꯨꯟ ꯀꯩꯀꯩꯁꯦ ꯈꯨꯗꯣꯡ ꯆꯥꯗꯕ ꯍꯥꯏꯇꯥꯔꯦ꯫ ꯎꯐꯨꯟꯁꯨ ꯊꯦꯡꯅꯔꯦ, ꯑꯗꯒꯤ ꯅꯣꯡ ꯇꯥꯔꯀꯥꯟꯗꯗꯤ ꯂꯩꯈꯣꯝꯁꯤꯅ ꯑꯝꯇ ꯆꯠꯄ, ꯁ꯭ꯀꯨꯜ ꯆꯠꯄ ꯑꯉꯥꯡꯒꯤ ꯀꯩ ꯀꯩ ꯑꯝꯇ ꯌꯥꯗ꯭ꯔꯦꯕ꯫ ꯍꯥꯏꯗꯤ ꯂꯩꯈꯣꯝ ꯉꯥꯛꯇ ꯇꯧꯔꯒ ꯀꯩꯝꯇ ꯆꯠꯊꯣꯛꯅꯤꯡꯗꯕꯗꯣ ꯑꯣꯏꯔꯦꯕ꯫ ꯄ꯭ꯔꯥꯏꯚꯦꯠ ꯁ꯭ꯀꯨꯜꯗꯤ ꯀꯌꯥ ꯂꯩ, ꯑꯗꯨꯒ ꯒꯚꯔꯟꯃꯦꯟꯠꯀꯤ ꯁ꯭ꯀꯨꯜꯗꯤ ꯀꯌꯥ ꯂꯩ? ꯄ꯭ꯔꯥꯏꯚꯦꯠ ꯁ꯭ꯀꯨꯜꯒꯤꯗꯤ ꯑꯩꯈꯣꯏ ꯏꯆꯝ ꯈꯨꯅꯧꯒꯤ ꯑꯣꯏꯅꯗꯤ ꯑꯃꯈꯛꯇꯪꯅꯤ꯫ ꯒꯚꯔꯟꯃꯦꯟꯠ ꯁ꯭ꯀꯨꯜꯗꯤ ꯂꯩꯕ꯭ꯔꯥ ꯑꯗꯨꯝ? ꯗꯤ ꯁ꯭ꯋꯥꯏꯒꯤ ꯑꯣꯏꯅꯗꯤ ꯂꯩꯇꯕ ꯃꯥꯜꯂꯦ ꯑꯩ꯫ ꯁ꯭ꯋꯥꯏꯒꯤ ꯑꯣꯏꯅꯗꯤ ꯂꯩꯇ꯭ꯔꯦ꯫ ꯑꯗꯨꯒ ꯍꯣꯁꯄꯤꯇꯥꯜ, ꯍꯥꯏꯗꯤ PHCꯒꯨꯝꯕ? PHCꯒꯤꯗꯤ ꯆꯔꯥꯡꯄꯥꯠꯇ꯫ ꯆꯔꯥꯡꯄꯥꯠꯇ꯫ ꯁ꯭ꯋꯥꯏ ꯏꯆꯝ ꯈꯨꯅꯧꯒꯤꯗꯤ ꯑꯣꯏꯅ ꯂꯩꯇꯦꯕꯀꯣ꯫ ꯑꯣꯀꯦ, ꯉꯁꯤꯒꯤ ꯑꯔꯣꯏꯕꯅꯤ꯫ ꯑꯗꯣ ꯀꯩ ꯎꯠꯄꯤꯗꯣꯏꯅꯣ? ꯏꯁꯩ ꯁꯛꯇꯣꯏꯅꯤ꯫ ꯄꯥꯏꯔꯁꯦ, ꯑꯩ ꯅꯠꯇ꯭ꯔꯥ ꯑꯩ ꯄꯥꯏꯌꯨꯔꯥ? ꯌꯥꯔꯦ꯫ ꯌꯥꯔꯦ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ, ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ, ꯀꯥꯏꯅꯕ ꯅꯨꯃꯤꯠꯇ ꯄꯤꯔꯥꯡ ꯄꯤꯔꯣꯏꯅꯅ ꯌꯦꯡꯍꯧꯕꯗꯣ꯫ ꯀꯌꯥꯔꯛ ꯈꯜꯂꯤ ꯀꯥꯎꯊꯣꯛꯂꯒꯦ, ꯀꯥꯎꯕ ꯉꯝꯗꯦ, ꯊꯋꯥꯏꯗꯤ ꯂꯩꯍꯧꯔꯤ ꯅꯨꯡꯁꯤ ꯅꯪꯒꯤ ꯅꯅꯥꯛꯇ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯃꯩꯆꯥꯛ ꯍꯦꯜꯂꯛꯂꯦ ꯊꯥꯞꯂ ꯊꯥꯞꯂꯒ, ꯂꯥꯏꯅ ꯈꯜꯂꯨꯔꯦ ꯅꯛꯅ ꯂꯩꯔꯤꯉꯩ꯫ ꯃꯩꯆꯥꯛ ꯍꯦꯜꯂꯛꯂꯦ ꯊꯥꯞꯂ ꯊꯥꯞꯂꯒ, ꯂꯥꯏꯅ ꯈꯜꯂꯨꯔꯦ ꯅꯛꯅ ꯂꯩꯔꯤꯉꯩ꯫ ꯋꯥꯔꯧꯔꯝꯒꯅꯤ ꯅꯪꯒꯤ ꯊꯃꯣꯏꯅ, ꯅꯨꯡꯒꯣꯡ ꯀꯜꯂꯕ ꯑꯩꯒꯤ ꯊꯃꯣꯏꯕꯨ ꯂꯣꯟꯅ ꯀꯞꯈꯤꯕ ꯄꯤꯔꯥꯡꯒꯤ ꯂꯃꯟ, ꯃꯤꯠꯂꯨꯒꯤ ꯄꯤꯔꯥꯡꯅ ꯁꯤꯡꯂꯒꯦ ꯉꯁꯤꯗꯤ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯀꯥꯏꯅꯕ ꯅꯨꯃꯤꯠꯇ ꯄꯤꯔꯥꯡ ꯄꯤꯔꯣꯏꯅꯅ ꯂꯩꯍꯧꯕꯗꯣ꯫ ꯏꯄꯥꯎ ꯆꯦꯟꯖꯈꯤ ꯅꯣꯡꯗꯣꯟ ꯂꯩꯆꯤꯜꯗ, ꯋꯥꯔꯤ ꯂꯤꯖꯈꯤ ꯂꯝꯒꯤ ꯆꯦꯛꯂꯥꯗ꯫ ꯏꯄꯥꯎ ꯆꯦꯟꯖꯈꯤ ꯅꯣꯡꯗꯣꯟ ꯂꯩꯆꯤꯜꯗ, ꯋꯥꯔꯤ ꯂꯤꯖꯈꯤ ꯂꯝꯒꯤ ꯆꯦꯛꯂꯥꯗ꯫ ꯅꯥꯏꯇꯣꯝ ꯇꯥꯍꯧꯔꯦ, ꯋꯥꯅ ꯂꯦꯜꯍꯧꯔꯦ, ꯅꯪꯗꯤ ꯈꯪꯂꯤꯔꯣꯏ ꯑꯩꯒꯤ ꯋꯥꯕꯁꯦ꯫ ꯊꯦꯡꯅꯔꯝꯗ꯭ꯔꯕ ꯄꯨꯟꯁꯤꯒꯤ ꯈꯣꯡꯆꯠꯇ ꯑꯁꯨꯛ ꯋꯥꯕ ꯃꯩꯆꯥ ꯈꯪꯂꯝꯂꯣꯏ ꯉꯁꯤꯗꯤ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯀꯥꯏꯅꯕ ꯅꯨꯃꯤꯠꯇ ꯄꯤꯔꯥꯡ ꯄꯤꯔꯣꯏꯅꯅ ꯂꯩꯍꯧꯕꯗꯣ꯫ ꯀꯌꯥꯔꯛ ꯈꯜꯂꯤ ꯀꯥꯎꯊꯣꯛꯂꯒꯦ, ꯀꯥꯎꯕ ꯉꯝꯗꯦ, ꯊꯋꯥꯏꯗꯤ ꯂꯩꯍꯧꯔꯦ ꯅꯨꯡꯁꯤ ꯅꯪꯒꯤ ꯅꯅꯥꯛꯇ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ, ꯂꯩꯍꯧꯕꯗꯣ, ꯂꯩꯍꯧꯕꯗꯣ꯫ Thank you. ꯏꯁꯩꯁꯦ ꯌꯥꯝ ꯍꯧꯕꯗꯒꯤꯅ ꯂꯣꯏꯕ ꯐꯥꯎꯕ ꯑꯗꯨꯝ ꯐꯖꯅ ꯁꯛꯄꯤꯔꯦ ꯍꯥꯏꯇꯥꯔꯦ꯫ ꯑꯗꯣ ꯁꯨꯝ ꯑꯉꯥꯡꯒ ꯑꯣꯏꯔꯤꯉꯩꯗ ꯏꯁꯩꯒꯗꯤ ꯇꯝꯕ ꯌꯥꯎꯕꯤꯔꯛꯄ꯭ꯔꯣ? ꯇꯝꯃꯛꯇꯦ꯫ ꯁꯨꯝ ꯄꯥꯝꯖꯕꯩ ꯁꯛꯄꯅꯦꯕ꯫ ꯏꯁꯩꯁꯦ ꯐꯥꯅꯕ ꯍꯣꯠꯅꯕꯗ ꯅꯨꯃꯤꯠ ꯀꯌꯥꯅꯤ ꯆꯪꯈꯤ? ꯏꯁꯩꯁꯦ ꯑꯩꯁꯦ ꯅꯥꯗꯅ ꯂꯣꯛ ꯊꯨꯡꯗꯅꯁꯨ ꯍꯥꯟꯅꯗꯩ ꯇꯝꯕ ꯅꯪꯍꯧꯗ꯭ꯔꯦꯕ꯫ ꯑꯗꯣ ꯑꯩꯅ ꯃꯇꯦꯛ ꯑꯃꯗꯤ ꯑꯍꯧꯕꯒꯤ ꯐꯥꯔꯒ ꯍꯥꯟꯅꯗꯩ ꯑꯗꯨꯝ ꯉꯪꯖꯕ ꯏꯁꯩꯅꯦꯕ꯫ ꯑꯗ ꯁꯨꯃꯥꯏꯅ ꯇꯧꯅꯤ ꯍꯥꯏ ꯅꯨꯃꯤꯠ ꯅꯤꯅꯤꯒꯤ ꯃꯃꯥꯡꯗ ꯈꯪꯉꯦ꯫ ꯑꯗꯨꯗꯨꯒ ꯑꯃꯨꯛ ꯐꯣꯟꯗ ꯊꯥꯔꯒ ꯇꯝꯖꯕꯅꯦ꯫ Thank you. ꯌꯥꯝ ꯅꯨꯡꯉꯥꯏꯖꯩ ꯉꯁꯤꯒꯤ ꯑꯩꯈꯣꯏꯅ ꯂꯥꯛꯆꯕ ꯑꯁꯤꯗ ꯊꯣꯛꯄꯤꯔꯛꯇꯅ ꯄ꯭ꯔꯣꯒ꯭ꯔꯥꯝ ꯑꯁꯤꯕꯨ ꯍꯦꯟꯅ ꯃꯄꯨꯡ ꯐꯥꯍꯟꯕꯒꯤꯗꯃꯛꯇ ꯊꯥꯒꯠꯆꯔꯤ꯫ ꯊꯥꯒꯠꯆꯔꯤ꯫ ꯑꯗꯨꯝ ꯅꯝꯃꯨ, ꯑꯗꯨꯝ ꯅꯝꯃꯨ, ꯑꯗꯨꯝ ꯅꯝꯃꯨ꯫ ꯊꯥꯒꯠꯆꯔꯤ꯫ ꯉꯁꯤꯒꯤ 90.0 ꯋꯥꯍꯣꯡ ꯔꯦꯗꯤꯑꯣꯅ ꯃꯤꯡ ꯍꯥꯏꯕꯤꯌꯨ꯫ ꯅꯣꯡꯗꯝꯕꯝ ꯁꯨꯅꯤꯕꯂꯥ꯫ ꯑꯣꯀꯦ, ꯑꯗꯣ ꯆꯍꯤ ꯀꯌꯥ ꯁꯨꯕꯤꯔꯒꯦ? ꯆꯍꯤ 42 ꯁꯨꯔꯦ꯫ ꯉꯁꯤꯒꯤ 90.0 ꯋꯥꯍꯣꯡ ꯔꯦꯗꯤꯑꯣꯅ ꯂꯥꯛꯆꯔꯤꯕ ꯊꯧꯔꯝ ꯑꯁꯤꯒꯤ ꯑꯔꯣꯏꯕ ꯑꯣꯏꯗꯣꯏꯅꯤ꯫ ꯃꯦꯗꯥꯝꯅ ꯑꯗ ꯀꯩ ꯎꯠꯄꯤꯗꯣꯏꯅꯣ? ꯏꯁꯩ ꯁꯛꯆꯒꯦ, ꯁꯥꯔ꯫ ꯏꯁꯩ? ꯀꯩ ꯏꯁꯩꯅꯣ? ꯅꯟꯗꯦꯁꯣꯔꯤꯒꯤ ꯏꯁꯩ ꯑꯝꯇ ꯁꯛꯀꯦ꯫ ꯑꯁ, ꯉꯥꯏꯖꯒꯦ ꯅꯪꯇꯕꯨ ꯇꯧꯔꯛꯇꯣꯏꯔꯣ? ꯉꯥꯏꯖꯒꯦ ꯅꯪꯇꯕꯨ꯫ ꯏꯁꯩ ꯑꯔꯤꯕꯅꯤ꯫ ꯃꯤꯍꯨꯟ ꯆꯣꯡꯕꯗ ꯂꯣꯏꯅ ꯏꯁꯩꯒ ꯀꯥꯎꯈꯤꯗꯧꯔ ꯑꯣꯏꯔꯝ ꯇꯧꯔꯦ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯇꯨꯝꯗꯅ ꯃꯪ ꯃꯪꯕꯅꯤ, ꯅꯨꯡꯁꯤ ꯋꯥꯈꯜꯗ ꯉꯥꯎꯕꯅꯤ꯫ ꯇꯨꯝꯗꯅ ꯃꯪ ꯃꯪꯕꯅꯤ, ꯅꯨꯡꯁꯤ ꯋꯥꯈꯜꯗ ꯉꯥꯎꯕꯅꯤ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯅꯨꯡꯁꯤ ꯃꯥꯒꯤ ꯋꯥꯈꯜꯗ ꯇꯨꯝꯕ ꯆꯥꯕ ꯈꯪꯗꯕꯅꯤ꯫ ꯅꯨꯡꯁꯤ ꯃꯥꯒꯤ ꯋꯥꯈꯜꯗ ꯄꯥꯈꯠꯂꯦ꯫ ꯇꯨꯝꯕ ꯆꯥꯕ ꯈꯪꯗꯕꯅꯤ꯫ ꯅꯨꯡꯁꯤꯕ ꯀꯥꯏꯅꯔ ꯃꯇꯨꯡꯗ ꯊꯥꯕꯜ ꯐꯔ ꯑꯍꯤꯡꯗ ꯑꯆꯤꯛꯄ ꯊꯤꯕꯅꯤ ꯀꯥꯎꯒꯅꯨ꯫ ꯊꯥꯕꯜ ꯐꯔ ꯑꯍꯤꯡꯗ ꯑꯆꯤꯛꯄ ꯊꯤꯕꯅꯤ ꯀꯥꯎꯒꯅꯨ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯅꯨꯡꯁꯤꯅꯔꯤꯉꯩ ꯃꯇꯝꯗꯗꯤ ꯃꯣꯃꯣꯟꯇ ꯅꯣꯛꯄꯅꯤ ꯊꯃꯣꯏꯗꯣ꯫ ꯅꯨꯡꯁꯤꯅꯔꯤꯉꯩ ꯃꯇꯝꯗꯗꯤ ꯃꯣꯃꯣꯟ ꯇꯅꯣꯛꯄꯅꯤ ꯊꯃꯣꯏꯗꯣ, ꯀꯥꯏꯅꯔꯕ ꯃꯇꯨꯡꯗꯗꯤ ꯃꯍꯥꯛꯀ, ꯀꯥꯏꯅꯔꯕ ꯃꯇꯨꯡꯗꯤ ꯃꯍꯥꯛꯀ, ꯅꯨꯡꯁꯤ ꯀꯥꯏꯅ ꯃꯩꯆꯥꯛꯅ ꯑꯍꯤꯡ ꯀꯌꯥ ꯇꯨꯝꯗꯕꯅꯤ, ꯑꯍꯤꯡ ꯀꯌꯥ ꯇꯨꯝꯗꯕꯅꯤ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯅꯨꯡꯁꯤꯅꯕ ꯍꯩꯔꯨꯅꯨ ꯏꯇꯥ, ꯀꯥꯏꯅꯔꯒ ꯋꯥꯕꯅꯤ꯫ ꯁꯣꯔꯁꯦ ꯄꯠ ꯄꯠ ꯇꯠꯂꯦ, ꯂꯣꯏꯁꯤꯟꯖꯔꯒꯦ꯫ ꯉꯥꯏꯈꯣ꯫ ꯋꯥꯍꯣꯡ ꯔꯦꯗꯤꯑꯣꯗ ꯏꯁꯩ ꯁꯛꯄ꯭ꯔꯕ ꯍꯣꯁꯄꯤꯇꯥꯜ ꯌꯧꯅ ꯇꯥꯔꯦ꯫ ꯁꯣꯔꯗꯣ ꯏꯁꯩ ꯁꯨꯝ ꯅꯨꯡꯁꯤꯅꯕ ꯍꯩꯔꯨꯅꯨ ꯏꯇꯥꯅ ꯁꯨꯝ ꯁꯛꯑꯝꯕꯗꯒꯤ ꯁꯣꯔ ꯂꯦꯞꯊꯣꯛꯈ꯭ꯔꯗꯤ ꯕꯦꯔꯥ ꯀꯥꯅꯤꯅꯦ꯫ ꯄꯥꯈꯠꯄ ꯉꯁꯤꯅ ꯑꯍꯥꯟꯕꯒꯤ꯫ Thank you, thank you, madam. Thank you. ꯉꯁꯤꯒꯤ 90.0 ꯋꯥꯍꯣꯡ ꯔꯦꯗꯤꯑꯣꯒꯤ ꯀꯣꯏꯅ ꯆꯠꯄ ꯄ꯭ꯔꯣꯒ꯭ꯔꯥꯝ, ꯏꯆꯝ ꯈꯨꯅꯧ ꯑꯁꯤꯒ ꯃꯉꯥꯁꯨꯕ ꯑꯩꯈꯣꯏꯅ ꯂꯥꯛꯆꯔꯤꯕ ꯑꯁꯤꯗ ꯚꯤꯗꯤꯑꯣ ꯑꯁꯤꯕꯨ ꯍꯧꯕꯗꯒꯤꯅ ꯂꯣꯏꯕ ꯐꯥꯎꯕ ꯃꯤꯠꯌꯦꯡ ꯇꯥꯕꯤꯔꯤꯕ ꯑꯃꯗꯤ ꯈꯣꯟꯖꯦꯜ ꯑꯣꯏꯅ ꯇꯥꯕꯤꯔꯤꯕ ꯃꯌꯥꯝ ꯄꯨꯝꯅꯃꯛꯄꯨ ꯑꯃꯨꯛ ꯍꯟꯅ ꯊꯥꯒꯠꯆꯔꯤ꯫ ꯚꯤꯗꯤꯑꯣ ꯑꯁꯤ ꯍꯧꯕꯗꯒꯤꯅ ꯇꯥꯟꯖꯥꯁꯦ ꯐꯨꯒꯥꯏꯔꯒꯦ꯫ 90.0 ꯋꯥꯍꯣꯡ ꯔꯦꯗꯤꯑꯣꯒꯤ ꯀꯣꯏꯅ ꯆꯠꯄ ꯄ꯭ꯔꯣꯒ꯭ꯔꯥꯝ ꯑꯩꯈꯣꯏꯅ ꯏꯆꯝ ꯈꯨꯅꯧ ꯑꯁꯤꯗ ꯂꯥꯛꯏꯁꯤꯒ ꯃꯉꯥꯁꯨꯕ꯫ ꯑꯗꯨꯒ ꯃꯐꯝ ꯑꯁꯤꯗ ꯂꯩꯕꯤꯔꯤꯕ ꯏꯃꯥ ꯏꯕꯦꯜꯁꯤꯡ ꯌꯥꯝ ꯋꯥꯅ ꯍꯣꯠꯅꯕꯤꯔꯝꯃꯤ꯫ ꯏꯃꯥ ꯀꯨꯟꯖꯦꯁꯣꯔꯤ, ꯑꯗꯣ ꯍꯤꯗꯥꯃꯌꯨꯝ ꯏꯃꯥ ꯀꯨꯟꯖꯦꯁꯣꯔꯤ ꯌꯥꯝ ꯋꯥꯅ ꯑꯗꯨꯃꯛ ꯃꯌꯥꯝꯁꯤ ꯄꯨꯟꯅꯕꯒꯤ ꯏꯃꯥꯁꯤꯡ ꯃꯤꯡ ꯂꯣꯏꯅ ꯄꯟꯖꯗ꯭ꯔꯒꯁꯨ ꯌꯥꯝ ꯋꯥꯅ ꯍꯣꯠꯅꯕꯤꯔꯝꯃꯤ꯫ ꯃꯁꯤ ꯑꯩꯈꯣꯏꯅ ꯂꯩꯀꯥꯏ ꯑꯁꯤꯗ ꯂꯩꯕꯤꯔꯤꯕ ꯏꯇꯩꯃ, ꯏꯆꯦ, ꯏꯆꯜ, ꯏꯃꯥ ꯏꯕꯦꯜꯁꯤꯡ, ꯑꯗꯨꯒ ꯃꯔꯨꯞ ꯃꯄꯥꯡ, ꯑꯍꯜ ꯂꯃꯟꯁꯤꯡ ꯃꯐꯝꯁꯤꯗ ꯇꯤꯟꯗꯅ ꯑꯗꯨꯛꯀꯤ ꯃꯇꯤꯛ ꯌꯥꯝ ꯐꯖꯅ ꯁꯤꯟꯕꯤꯔꯝꯃꯤ꯫ ꯃꯁꯤꯒꯤꯗꯃꯛꯇꯁꯨ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ 90.0 ꯋꯥꯍꯣꯡ ꯔꯦꯗꯤꯑꯣꯒꯤ ꯀꯣꯏꯅ ꯆꯠꯄ ꯄ꯭ꯔꯣꯒ꯭ꯔꯥꯝ ꯊꯧꯔꯝ ꯑꯁꯤꯕꯨ ꯌꯦꯡꯕꯤꯔꯤꯕ ꯃꯤꯌꯥꯝ ꯄꯨꯝꯅꯃꯛꯅ ꯑꯗꯣꯝ ꯑꯗꯣꯝꯒꯤ ꯂꯩꯀꯥꯏꯗ ꯂꯥꯛꯍꯟꯅꯤꯡꯕ ꯂꯩꯔꯒꯗꯤ ꯑꯩꯈꯣꯏꯗ ꯄꯥꯎ ꯐꯥꯎꯕꯤꯌꯨ꯫ ꯑꯩꯈꯣꯏ ꯂꯥꯛꯅꯕꯒꯤꯗꯃꯛꯇ ꯋꯥꯍꯣꯡ ꯔꯦꯗꯤꯑꯣꯒꯤ ꯁ꯭ꯇꯥꯐꯁꯤꯡ ꯁꯦꯝ ꯁꯥꯗꯨꯅ ꯂꯩꯖꯔꯤ꯫ ꯑꯗꯨꯒ ꯃꯐꯝ ꯑꯁꯤꯒꯤ ꯂꯣꯏꯁꯤꯜꯂꯛꯄꯗ ꯍꯥꯏꯅꯤꯡꯉꯥꯏ ꯂꯩꯇꯅ ꯊꯥꯒꯠꯆꯔꯤ꯫ ꯃꯐꯝ ꯑꯁꯤꯒꯤ ꯏꯆꯝ ꯈꯨꯅꯧꯒꯤ ꯏꯃꯥ ꯏꯕꯦꯜꯁꯤꯡ ꯌꯥꯏꯐꯔꯦ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ ꯌꯦꯡꯂꯨꯔꯒ ꯊꯃꯣꯏ ꯑꯁꯦ ꯂꯥꯡꯇꯛꯅꯍꯜꯂꯤ, ꯅꯤꯡꯁꯤꯡꯍꯜꯂꯤ ꯇꯝꯍꯧꯔꯕꯤ ꯃꯍꯥꯛꯄꯨ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ꯫ ꯏꯪꯂꯕ ꯃꯥꯂꯪꯅ ꯃꯥꯏꯊꯣꯡꯗ ꯌꯩꯔꯛꯄꯗ, ꯏꯪꯂꯕ ꯃꯥꯂꯪꯅ ꯃꯥꯏꯊꯣꯡꯗ ꯌꯩꯔꯛꯄꯗ, ꯅꯨꯡꯁꯤꯕꯤ ꯅꯪꯒꯤ ꯆꯣꯏꯖꯥꯏꯅꯔꯕ, ꯐꯥꯖꯤꯟꯕ ꯉꯝꯗ꯭ꯔꯕ ꯂꯝꯍꯦꯜ ꯑꯁꯝꯂꯥꯡꯅ ꯈꯨꯝꯖꯤꯟꯈꯤꯕ ꯅꯨꯡꯁꯤ ꯃꯥꯏꯊꯣꯡꯗꯣ ꯊꯃꯣꯏ ꯍꯨꯅ ꯅꯤꯡꯊꯤꯖꯩ꯫ ꯅꯤꯡꯁꯤꯡꯍꯜꯂꯤ ꯇꯝꯍꯧꯔꯕꯤ ꯃꯍꯥꯛꯄꯨ, ꯅꯤꯡꯁꯤꯡꯍꯜꯂꯤ ꯇꯝꯍꯧꯔꯕꯤ꯫ ꯇꯝꯍꯧꯔꯕꯤ ꯃꯍꯥꯛꯄꯨ꯫ ꯀꯣꯔꯧ ꯃꯁꯤꯡ ꯌꯥꯝꯂꯛꯂꯦ ꯅꯨꯡꯁꯤꯕꯤ, ꯂꯝꯍꯦꯜꯂꯕ ꯑꯩꯒꯤ ꯊꯃꯣꯏ ꯂꯀꯥꯅꯨꯡꯗ꯫ ꯀꯣꯔꯧ ꯃꯁꯤꯡ ꯌꯥꯝꯂꯛꯂꯦ ꯅꯨꯡꯁꯤꯕꯤ, ꯂꯝꯍꯦꯜꯂꯕ ꯑꯩꯒꯤ ꯊꯃꯣꯏ ꯂꯀꯥꯅꯨꯡꯗ꯫ ꯌꯦꯡꯂꯤ ꯅꯨꯡꯁꯤꯕꯤ ꯅꯪꯒꯤ ꯃꯥꯏꯀꯩꯇꯕꯨ, ꯀꯧꯔꯤꯕꯣꯏ ꯅꯤꯡꯉꯤ ꯆꯥꯟꯅꯕꯤꯅ꯫ ꯌꯦꯡꯂꯤ ꯅꯨꯡꯁꯤꯕꯤ ꯅꯪꯒꯤ ꯃꯥꯏꯀꯩꯇꯕꯨ, ꯀꯧꯔꯤꯕꯣꯏ ꯅꯤꯡꯉꯤ ꯆꯥꯟꯅꯕꯤꯅ꯫ ꯌꯦꯡꯂꯨꯔꯒ ꯊꯃꯣꯏ ꯑꯁꯦ ꯂꯥꯡꯇꯛꯅꯍꯜꯂꯤ, ꯅꯤꯡꯁꯤꯡꯍꯜꯂꯤ ꯇꯝꯍꯧꯔꯕꯤ ꯃꯍꯥꯛꯄꯨ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ ꯌꯦꯡꯂꯨꯔꯒ ꯊꯃꯣꯏ ꯑꯁꯦ ꯂꯥꯡꯇꯛꯅꯍꯜꯂꯤ, ꯅꯤꯡꯁꯤꯡꯍꯜꯂꯤ ꯇꯝꯍꯧꯔꯕꯤ ꯃꯍꯥꯛꯄꯨ꯫ ꯍꯧꯖꯤꯛ ꯇꯥꯕꯤꯈ꯭ꯔꯦ ꯀꯣꯏꯅ ꯆꯠꯄ ꯏꯆꯝ ꯈꯨꯅꯧꯒꯤ꯫ ꯃꯈꯥ ꯇꯥꯔꯛꯄ ꯑꯁꯤꯗꯤ ꯊꯧꯔꯝ ꯑꯁꯤꯕꯨ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯅ ꯑꯗꯣꯝꯒꯤ ꯂꯩꯀꯥꯏ ꯂꯝꯗꯝꯗ ꯂꯥꯛꯄꯤꯅꯅꯕ ꯍꯥꯏꯖꯕ ꯇꯥꯏ꯫ ꯂꯥꯛꯍꯟꯅꯤꯡꯕ ꯑꯃꯗꯤ ꯊꯧꯔꯝ ꯑꯁꯤꯕꯨ ꯄꯥꯡꯊꯣꯛꯅꯤꯡꯕ ꯂꯩꯕꯤꯔꯒꯗꯤ ꯑꯩꯈꯣꯏꯗ ꯄꯥꯎ ꯐꯥꯎꯕꯤꯔꯛꯎ, ꯃꯐꯝ ꯑꯗꯨꯗ ꯁꯣꯏꯗꯅ ꯂꯥꯛꯆꯒꯦ꯫ ꯏꯆꯝ ꯈꯨꯅꯧꯒꯤ ꯏꯃꯥ ꯏꯕꯦꯜꯁꯤꯡ ꯍꯟꯅ ꯊꯥꯒꯠꯆꯔꯤ꯫ ꯂꯥꯟꯊꯣꯛꯆꯔꯤꯕ ꯊꯧꯔꯝ ꯑꯁꯤꯒꯤ ꯃꯈꯥ ꯇꯥꯔꯛꯄꯗ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ ꯂꯥꯛꯄꯤꯌꯨ꯫ ꯁꯨꯃꯥꯡ ꯀꯨꯝꯍꯩ, ꯁꯨꯃꯥꯡ ꯂꯤꯂꯥ꯫ ꯉꯔꯥꯡ ꯇꯥꯕꯤꯈꯤꯕ ꯃꯥꯏꯕꯗꯣ ꯃꯥꯏꯕꯤꯗꯣ ꯃꯄꯨꯔꯣꯏꯕꯗꯣ ꯑꯍꯥꯟꯕ ꯁꯔꯨꯛꯀꯤ ꯃꯈꯥ ꯇꯥꯔꯛꯄ ꯇꯥꯡꯀꯛꯁꯤꯡ ꯃꯌꯥꯝ ꯈꯨꯗꯣꯜ ꯇꯝꯖꯔꯛꯀꯦ, ꯇꯥꯃꯤꯟꯅꯁꯤ꯫ ꯏꯟꯁꯄꯦꯛꯇꯔ ꯇꯌꯥꯏ ꯄꯨꯡ 12:30ꯗ ꯍꯧꯖꯅꯕ ꯀꯟꯅ ꯁꯦꯝ ꯁꯥꯖꯔꯤ꯫ ꯃꯌꯥꯝ ꯄꯨꯟꯅ ꯉꯥꯏꯃꯤꯟꯅꯁꯤ꯫